ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 290ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ꯫ ꯃꯇꯝꯗꯤ ꯑꯗꯨꯃꯛ ꯍꯧꯖꯤꯟꯈꯤꯕꯅꯤꯅ ꯅꯨꯃꯤꯠꯅ ꯋꯥꯇꯣꯜ ꯂꯣꯝꯂꯛꯄ ꯃꯇꯝ ꯑꯗꯨ ꯌꯧꯁꯤꯜꯂꯛꯂꯝꯃꯤ꯫ ꯅꯥꯀꯜ ꯑꯃꯔꯣꯝꯗꯅ ꯑꯃꯥꯏꯕ ꯇꯣꯂꯦꯟ ꯑꯃꯗꯤ ꯃꯅꯤ ꯑꯗꯣ ꯃꯈꯣꯏꯅ ꯂꯩꯔꯤꯕ ꯈꯨꯜ ꯑꯗꯨꯗꯒꯤ ꯆꯠꯅꯕ ꯌꯥꯏꯁꯥ ꯑꯗꯨꯕꯨ ꯁꯥꯃꯨ ꯃꯌꯨꯡ ꯌꯥꯔꯨꯅꯕꯒꯤꯗꯃꯛꯇ ꯁꯦꯝ ꯁꯥꯕ ꯄꯨꯡꯂꯣꯏ ꯂꯣꯏꯔꯤ꯫ ꯌꯨꯝ ꯑꯗꯨꯗ ꯂꯩꯔꯤꯕ ꯅꯤꯄꯥ ꯑꯗꯨꯅ ꯑꯃꯥꯏꯕ ꯇꯣꯂꯦꯟꯗ ꯁꯨꯝꯅ ꯍꯥꯏꯔꯝꯃꯤ, "ꯑꯃꯥꯏꯕ, ꯑꯃꯥꯏꯕ ꯇꯣꯂꯦꯟ, ꯄꯨꯝꯅꯃꯛ ꯑꯁꯤ ꯅꯍꯥꯛ ꯈꯛꯇꯅ ꯃꯥꯌꯣꯛꯅꯕ ꯉꯝꯒꯗꯕꯅꯤ, ꯃꯥꯏꯊꯤꯕ ꯄꯤꯕꯁꯨ ꯉꯝꯒꯗꯕꯅꯤ꯫ ꯌꯥꯏꯁꯥ ꯑꯗꯨꯕꯨ ꯍꯩꯅ ꯁꯤꯡꯅ ꯆꯠꯄꯤꯌꯨ꯫ ꯀꯔꯤꯒꯨꯝꯕꯗ ꯈꯨꯖꯤꯜ ꯈꯨꯅꯥꯟ ꯊꯣꯛ ꯌꯥꯏꯁꯥ ꯑꯗꯨꯅ ꯈꯨꯗꯨꯝ ꯆꯟꯈ꯭ꯔꯕꯗꯤ ꯄꯨꯡꯂꯣꯏ ꯂꯣꯏꯔꯦ, ꯄꯨꯡꯃꯥꯡ ꯃꯥꯡꯕ ꯇꯥꯔꯦ꯫ ꯇꯥꯏꯕꯪꯄꯥꯜ ꯑꯁꯤ ꯌꯥꯏꯁꯥꯅ ꯈꯨꯗꯨꯝ ꯆꯟꯈ꯭ꯔꯒꯅꯤ꯫ ꯈꯨꯌꯨꯝ ꯂꯥꯏꯒꯤ ꯁꯥ ꯌꯥꯏꯁꯥ ꯍꯥꯏꯗꯨꯅ ꯈꯪꯅꯔꯤꯕꯅꯤ ꯑꯣꯖꯥ ꯑꯃꯥꯏꯕ ꯇꯣꯂꯦꯟ꯫" ꯑꯃꯥꯏꯕ ꯇꯣꯂꯦꯟꯅ, "ꯇꯞꯊꯕꯤꯈꯣ, ꯇꯞꯊꯕꯤꯈꯣ꯫ ꯑꯩꯅ ꯄꯨꯝꯅꯃꯛ ꯉꯝꯒꯅꯤ꯫ ꯅꯪꯒꯤ ꯅꯃꯥꯡꯗꯁꯨ ꯑꯩꯅ ꯑꯃꯨꯛ ꯍꯟꯅ ꯍꯥꯏꯔꯤꯕꯁꯤꯅꯤ꯫ ꯃꯥꯂꯦꯝ ꯑꯁꯤ ꯈꯣꯡꯅꯦꯠꯅꯔꯒ ꯑꯩꯅ ꯍꯥꯏꯔꯤꯕꯁꯤꯅꯤ꯫ ꯌꯥꯏꯁꯥꯗꯨꯕꯨ ꯍꯦꯛ ꯑꯩꯅ ꯇꯔꯥꯏꯅ ꯃꯥꯡꯍꯟꯕ ꯉꯝꯗꯕ ꯇꯥꯔꯕꯗꯤ, ꯑꯩꯁꯦ ꯃꯍꯥꯛꯀꯤ ꯃꯈꯨꯠꯇ ꯄꯨꯟꯁꯤ ꯂꯣꯝꯕ ꯑꯣꯏꯖꯈ꯭ꯔꯒꯦ꯫ ꯑꯗꯨꯒ ꯀꯔꯤꯒꯨꯝꯕ ꯌꯥꯏꯁꯥꯗꯨꯕꯨ ꯑꯩꯅ ꯃꯥꯌꯣꯛꯅꯕ ꯉꯝꯗꯨꯅ ꯈꯨꯗꯨꯝ ꯆꯟꯕ ꯉꯝꯕ ꯇꯥꯔꯕꯗꯤ, ꯃꯥꯂꯦꯝ ꯑꯁꯤ ꯌꯥꯏꯁꯥꯒꯤ ꯑꯋꯥ ꯆꯩꯅꯥꯗꯒꯤ ꯄꯨꯡꯀꯣꯛ ꯀꯣꯛꯄ ꯑꯣꯏꯈ꯭ꯔꯁꯅꯨ꯫ ꯑꯗꯨꯗꯤ ꯑꯩ ꯆꯠꯆꯔꯒꯦ꯫ ꯏꯕꯨꯡꯉꯣ ꯃꯅꯤ, ꯂꯥꯛꯂꯣ, ꯅꯪ ꯅꯁꯥꯗꯨꯕꯨ ꯈꯔ ꯆꯣꯛꯊꯔꯤꯕ꯭ꯔꯅꯤ?" "ꯑꯣꯖꯥ ꯑꯃꯥꯏꯕ, ꯑꯩ ꯀꯔꯤꯁꯨ ꯇꯧꯖꯗ꯭ꯔꯦ꯫ ꯆꯠꯂꯁꯤ ꯂꯥꯛꯂꯣ꯫ ꯌꯥꯏꯁꯥꯗꯨꯒꯤ ꯈꯣꯡꯒꯨꯜ ꯂꯤꯔꯨꯔꯁꯤ, ꯃꯍꯥꯛꯄꯨ ꯃꯥꯏꯊꯤꯕ ꯄꯤꯔꯨꯔꯁꯤ꯫" ꯑꯁꯨꯝꯅ ꯑꯃꯥꯏꯕ ꯇꯣꯂꯦꯟ ꯑꯃꯗꯤ ꯃꯅꯤ ꯑꯗꯣ ꯈꯨꯜ ꯑꯁꯤꯕꯨ ꯂꯥꯟꯊꯣꯛꯂꯒ ꯆꯨꯝꯗ꯭ꯔꯤꯡꯅ ꯑꯗꯨꯃꯛ ꯈꯣꯡ ꯂꯝꯕꯤ ꯑꯃ ꯂꯩꯔꯤꯕꯗꯨꯗ ꯆꯠꯈꯤꯔꯝꯃꯤ꯫ ꯅꯤꯄꯥ ꯑꯃꯗꯤ ꯃꯈꯣꯏ ꯈꯨꯜ ꯑꯁꯤꯗ ꯃꯤ 10ꯃꯨꯛ ꯇꯥꯔꯤꯕꯗꯣ ꯌꯦꯡꯉꯒ ꯂꯩꯍꯧꯏ꯫ ꯌꯨꯝꯗꯤ ꯃꯔꯤ ꯃꯉꯥ ꯈꯛ ꯇꯥꯕꯅꯤ, ꯂꯩꯔꯤꯕ ꯃꯤꯅ 10ꯃꯨꯛ ꯈꯛꯇꯅꯤ꯫ ꯅꯥꯀꯜ ꯑꯁꯣꯝꯗꯅ ꯀꯝꯗꯧꯔꯤ? ꯅꯨꯡꯊꯤꯜꯒꯤ ꯃꯇꯝ ꯑꯣꯏꯁꯤꯜꯂꯛꯀꯗꯧꯔꯤ꯫ ꯑꯃꯥꯏꯕ ꯇꯣꯂꯦꯟ ꯈꯣꯏꯁꯤ ꯌꯧꯒꯗꯕ ꯐꯅꯌꯥꯝꯗꯤ ꯋꯥꯠꯂꯤ꯫ ꯅꯨꯡꯁꯥ ꯍꯥꯏꯊꯔꯛꯄ ꯃꯇꯝ ꯑꯗꯨꯗ ꯃꯐꯝ ꯑꯗꯨ ꯌꯧꯒꯗꯕꯅꯤ꯫ ꯅꯥꯀꯜ ꯑꯃꯔꯣꯝꯗꯅ ꯆꯤꯡꯅꯨꯡ ꯈꯨꯜꯗꯅꯤ꯫ ꯄꯥꯎꯃꯩ ꯑꯃꯗꯤ ꯃꯍꯥꯛꯅ ꯂꯩꯔꯤꯕ ꯌꯨꯝ ꯑꯗꯨꯒꯤ ꯅꯤꯄꯥ ꯅꯨꯄꯤ ꯑꯣꯏꯕꯗꯨꯒ ꯋꯥꯔꯤ ꯋꯥꯇꯥꯏ ꯁꯥꯟꯅꯔꯝꯃꯤ꯫ ꯄꯥꯎꯃꯩꯅ, "ꯏꯃꯥ, ꯑꯩꯁꯦ ꯁꯣꯏꯗꯅꯃꯛꯀꯤ ꯃꯤꯉꯝꯕꯒꯤ ꯃꯃꯥ ꯃꯆꯥ ꯑꯗꯨꯅ ꯌꯦꯡꯊꯤꯔꯛꯂꯒꯅꯤ꯫ ꯉꯔꯥꯡ ꯑꯍꯤꯡꯒꯤ ꯃꯇꯝꯗꯁꯨ ꯅꯆꯥꯅ ꯍꯥꯏꯖꯔꯤꯕꯗꯨꯅꯤ, ꯅꯈꯣꯏꯒꯤ ꯀꯣꯟꯊꯣꯡꯁꯦ ꯑꯁꯤ ꯀꯥꯟꯊꯣꯛꯂꯒ, ꯐꯠꯇ꯭ꯔꯕ ꯑꯃꯥꯏꯕ ꯃꯤꯉꯝꯕꯗꯣ ꯃꯁꯥꯗꯨ ꯑꯃꯨ ꯐꯤꯖꯣꯜꯅ ꯂꯩꯇꯦꯡꯂꯒ ꯃꯅꯝ ꯁꯨꯠ ꯁꯨꯠ ꯅꯝꯃꯤ ꯅꯈꯣꯏ ꯌꯨꯝ ꯑꯗꯣꯝꯗ ꯑꯣꯟꯁꯤꯜꯂꯒ ꯀꯔꯤ ꯇꯧꯒꯗꯕꯅꯣ ꯍꯥꯏꯕ ꯈꯪꯗ꯭ꯔꯤ꯫ ꯑꯩꯗꯤ ꯏꯁꯥꯁꯤ ꯃꯤꯄꯥꯏ ꯊꯄꯥꯏꯕꯅ ꯂꯣꯏꯔꯦ, ꯅꯨꯃꯤꯗꯥꯡ ꯑꯣꯏꯔꯛꯀꯅꯤ ꯑꯃꯨꯛ ꯈꯟꯕꯗ꯫" ꯅꯨꯄꯤ ꯑꯗꯨꯅ ꯍꯥꯏꯔꯛꯂꯝꯃꯤ, "ꯏꯕꯨꯡꯉꯣ, ꯀꯔꯤꯁꯨ ꯈꯟꯒꯅꯨꯁꯤ, ꯅꯄꯥꯒ ꯑꯩꯒꯁꯨ ꯂꯩꯔꯤ꯫ ꯑꯗꯨꯒꯤꯁꯨ ꯃꯊꯛꯇ ꯅꯅꯥꯎ ꯑꯃꯁꯨ ꯏꯆꯥꯎ ꯆꯥꯎꯅ ꯂꯩꯔꯤꯕꯁꯤꯗꯤ ꯃꯈꯣꯏꯅ ꯀꯩꯗꯧꯖꯕ ꯉꯝꯒꯅꯤꯒꯦ? ꯈꯖꯤꯛꯇꯪ ꯆꯤꯡꯅꯕꯒꯤ ꯃꯃꯤ ꯎꯔꯕꯗꯤ ꯈꯨꯜ ꯂꯩꯀꯥꯏ ꯑꯁꯤ ꯇꯥꯅꯕꯒꯤꯗꯃꯛꯇ ꯈꯣꯜꯂꯥꯎ ꯊꯥꯗꯨꯅ ꯂꯥꯎꯔꯒ ꯃꯃꯥ ꯃꯆꯥꯒꯤ ꯑꯔꯣꯠꯄ ꯑꯃꯣꯠꯄ ꯐꯠꯇꯕꯗꯨ ꯇꯛꯊꯣꯛꯀꯗꯕꯅꯤ꯫ ꯍꯧꯖꯤꯛꯇꯤ ꯑꯩꯈꯣꯏꯅ ꯍꯦꯛ ꯍꯥꯏꯔꯨꯕ ꯃꯇꯝꯗ ꯈꯨꯟꯖꯥ ꯃꯤꯌꯥꯝ ꯑꯁꯤꯅ ꯑꯣꯝꯁꯤꯜꯂꯒ ꯑꯩꯈꯣꯏꯗ ꯑꯣꯟꯁꯤꯜꯂꯛꯀꯅꯤ꯫ ꯃꯗꯨꯒꯤ ꯀꯦꯀꯨ ꯐꯣꯡꯕꯒꯤ ꯃꯇꯝ ꯂꯥꯛꯈꯤꯒꯅꯤ꯫ ꯅꯍꯥꯛ ꯀꯔꯤꯁꯨ ꯋꯥꯔꯨꯒꯅꯨ ꯏꯕꯨꯡꯉꯣ꯫ ꯑꯗꯨꯕꯨ ꯏꯃꯥꯅ ꯍꯥꯏꯒꯗꯕꯗꯤꯅꯦ, ꯅꯪ ꯌꯨꯝ ꯑꯁꯤꯗꯒꯤ ꯃꯄꯥꯜ ꯊꯣꯛꯄ ꯌꯥꯗꯦꯀꯣ꯫ ꯅꯨꯃꯤꯠ ꯅꯤꯅꯤ ꯍꯨꯝꯅꯤ ꯑꯁꯤꯃꯗꯤ ꯌꯨꯝꯗꯒꯤ ꯃꯄꯥꯜ ꯊꯣꯛꯇꯅ ꯑꯗꯨꯃꯛ ꯂꯩꯔꯣ꯫ ꯑꯗꯨꯒꯤ ꯃꯇꯨꯡ ꯇꯥꯕꯗꯗꯤ ꯅꯍꯥꯛꯅ ꯇꯧꯅꯤꯡꯕ ꯅꯅꯤꯡ ꯇꯧ꯫ ꯅꯣꯡ ꯅꯤꯅꯤ ꯑꯁꯤꯗ ꯃꯃꯥ ꯃꯆꯥꯗꯨꯅ ꯁꯣꯏꯗꯅꯃꯛꯀꯤ ꯂꯥꯛꯁꯤꯜꯂꯛꯀꯅꯤ꯫ ꯅꯍꯥꯛꯄꯨ ꯃꯈꯣꯏꯒꯤ ꯃꯌꯨꯝꯗ ꯄꯨꯅꯕꯒꯤꯗꯃꯛꯇ ꯍꯣꯠꯅꯔꯛꯀꯅꯤ꯫ ꯆꯀ꯭ꯔꯤ ꯑꯣꯟꯊꯣꯛꯅ ꯀꯟꯈ꯭ꯔꯕꯅꯤ꯫ ꯃꯍꯥꯛꯀꯤ ꯃꯃꯥ ꯍꯅꯨꯕꯤ ꯑꯃ ꯂꯩꯔꯤꯕꯗꯣ ꯉꯥꯡꯅ ꯁꯛꯅꯕ ꯉꯝꯕ ꯅꯠꯇꯦ꯫ ꯑꯍꯜꯅꯤ ꯍꯥꯏꯔꯗꯅ ꯑꯉꯥꯡ ꯑꯩꯈꯣꯏꯅꯒ ꯆꯦꯜ ꯈꯨꯝꯂꯨꯕꯁꯤ ꯍꯦꯛꯇꯃꯛ ꯆꯥꯗꯣꯏꯈꯩ ꯆꯣꯡꯁꯤꯜꯂꯛꯀꯗꯧꯔꯤꯕꯅꯤ꯫" ꯑꯁꯨꯝꯅ ꯍꯥꯏꯔꯒ ꯄꯥꯎꯃꯥꯏ ꯑꯗꯨꯕꯨ ꯅꯨꯄꯤ ꯅꯤꯄꯥ ꯑꯗꯨꯅ ꯐꯥꯊꯕꯤꯔꯝꯃꯤ꯫ ꯃꯇꯝꯗꯤ ꯍꯧꯖꯤꯟꯈꯤ꯫ ꯅꯨꯃꯤꯠ ꯆꯞ ꯌꯨꯡꯈꯠꯂꯛꯄ ꯃꯇꯝ ꯑꯁꯤꯗ ꯃꯤꯉꯝꯕꯒꯤ ꯃꯌꯨꯝꯗꯅꯤ꯫ ꯃꯤꯉꯝꯕ ꯑꯗꯨ ꯁꯨꯃꯥꯡ ꯃꯇꯣꯜ ꯑꯗꯨꯗ ꯃꯃꯥꯏꯗꯨ ꯄꯥꯎꯃꯥꯏꯅ ꯂꯩꯔꯤꯕ ꯌꯨꯝ ꯑꯗꯣꯝꯗ ꯑꯣꯜꯂꯒ ꯃꯈꯨꯠ ꯑꯗꯨ ꯄꯨꯜꯂꯒ ꯂꯦꯞꯄꯒ ꯂꯩꯔꯤ꯫ ꯃꯍꯥꯛꯀꯤ ꯃꯃꯥ ꯍꯅꯨꯕꯤ ꯑꯗꯨ ꯃꯤꯑꯣꯏ ꯀꯅꯥꯁꯨ ꯂꯩꯇꯕ ꯃꯇꯝ, ꯃꯆꯥꯅꯤꯄꯥꯒ ꯃꯍꯥꯛꯀ ꯂꯩꯕ ꯈꯛꯇꯗꯤ ꯂꯩꯁꯥꯕꯤ ꯑꯃꯒꯨꯝꯅ ꯃꯁꯥ ꯃꯌꯥꯡ ꯂꯦꯟ ꯑꯗꯨ ꯏꯇꯦꯛ ꯇꯦꯛꯈꯠꯂꯒ ꯃꯈ꯭ꯋꯥꯡ ꯏꯇꯤꯡ ꯇꯤꯡꯅ ꯑꯗꯨꯃꯛ ꯆꯠꯂꯤ꯫ ꯊꯕꯛ ꯊꯧꯔꯝꯁꯤꯡ ꯑꯗꯨ ꯀꯌꯥꯗ ꯃꯄꯥꯡꯒꯜ ꯐꯅ ꯇꯧꯔꯤꯕ ꯃꯤꯉꯝꯕꯅ ꯌꯦꯡꯂꯤꯕꯗꯨꯗ ꯃꯃꯥ ꯑꯗꯨꯅ ꯑꯁꯨꯝꯅ ꯍꯥꯏꯔꯝꯃꯤ, "ꯏꯃꯥꯒꯤ ꯏꯕꯨꯡꯉꯣ, ꯀꯔꯤꯅꯣ ꯅꯍꯥꯛꯅ ꯃꯥꯏꯀꯩ ꯑꯗꯣꯝꯗ ꯑꯣꯜꯂꯒ ꯑꯗꯨꯝ ꯌꯦꯡꯂꯤꯕꯗꯨꯕꯣ? ꯑꯗꯨꯒꯤ ꯁꯔꯨꯛꯅꯦ, ꯅꯍꯥꯛꯅ ꯄꯥꯡꯊꯣꯛꯀꯦ ꯈꯜꯂꯤꯕ ꯊꯕꯛ ꯑꯗꯨ ꯄꯟꯊꯕ ꯇꯧꯗꯨꯅ ꯄꯥꯡꯊꯣꯛꯎ꯫ ꯍꯦꯔꯥ, ꯃꯥꯒꯨꯝꯕ ꯂꯝꯗꯟꯕ ꯈꯨꯜ ꯑꯁꯤꯗ ꯆꯪꯖꯐꯝ ꯂꯧꯗꯨꯅ ꯂꯩꯕ ꯑꯃꯅ ꯏꯆꯥꯒꯤ ꯋꯥꯈꯜ ꯅꯨꯡꯉꯥꯏꯍꯟꯗꯕ ꯌꯥꯄꯣꯠꯇꯦ꯫ ꯏꯃꯥꯅ ꯑꯌꯥꯕ ꯄꯤꯔꯤꯕꯁꯤꯅꯤ꯫ ꯅꯤꯄꯥ ꯑꯗꯨ ꯍꯦꯛ ꯐꯪꯕ ꯃꯇꯝꯗ ꯃꯐꯝ ꯑꯗꯨꯃꯛꯇꯗ ꯅꯍꯥꯛꯅ ꯍꯥꯠꯇꯣꯛꯂꯝꯒꯗꯕꯅꯤ꯫ ꯃꯈꯧꯔꯤ ꯆꯔꯝ ꯑꯗꯨ ꯐꯣꯏꯗꯠꯂꯒ ꯃꯉꯛ ꯑꯗꯨ ꯊꯥꯗꯠꯂꯨ꯫ ꯑꯗꯨꯒ ꯃꯉꯛꯇꯒꯤ ꯀꯥꯞꯊꯣꯔꯛꯄ ꯏꯈꯦꯡꯁꯤꯡ ꯑꯗꯨ ꯅꯕꯨꯛ ꯄꯦꯟꯅ ꯍꯦꯛ ꯊꯛꯊꯣꯛꯎ꯫ ꯃꯗꯨꯗꯅꯅꯤ ꯏꯆꯥꯒꯤ ꯅꯤꯡꯕꯗꯨ ꯊꯨꯡꯂꯒꯗꯕꯅꯤ꯫" ꯑꯃꯥꯏꯕ ꯃꯤꯉꯝꯕꯅ ꯃꯃꯥꯗ ꯑꯣꯟꯁꯤꯜꯂꯛꯏ꯫ ꯃꯍꯥꯛꯀꯤ ꯃꯃꯤꯠꯇꯗꯤ ꯃꯍꯥꯛꯀꯤ ꯃꯃꯥ ꯑꯣꯏꯅ ꯍꯧꯖꯤꯛ ꯂꯩꯔꯤꯕꯁꯤ ꯆꯨꯝꯅꯒꯤ ꯇꯥꯏꯕꯪ ꯃꯤꯑꯣꯏꯕ ꯑꯣꯏꯅ ꯎꯔꯤ꯫ ꯑꯁꯤꯕ, ꯃꯁꯥ ꯃꯎ ꯄꯨꯝꯅꯃꯛ ꯍꯟꯅ ꯃꯔꯦꯡ ꯃꯔꯦꯡ ꯆꯠꯄ ꯑꯗꯨꯒꯨꯝꯂꯕ ꯃꯤꯑꯣꯏ ꯑꯃ ꯑꯣꯏꯅ ꯎꯔꯤꯕꯅꯤ꯫ ꯃꯤꯌꯥꯝ ꯑꯁꯤꯒꯤ ꯃꯃꯤꯠꯇ ꯑꯍꯤꯡꯕ ꯃꯤ ꯑꯃꯒꯨꯝ, ꯀꯔꯤꯁꯨ ꯇꯧꯗꯕ ꯑꯃꯒꯨꯝ ꯎꯍꯜꯂꯕꯁꯨ, ꯃꯍꯥꯛꯀꯤ ꯃꯃꯤꯠꯇꯗꯤ ꯃꯃꯥ ꯑꯁꯤꯒꯤ ꯑꯁꯦꯡꯕ ꯁꯛꯇꯝ ꯑꯗꯨ ꯑꯗꯨꯃꯛ ꯎꯔꯤ꯫ ꯃꯃꯥꯒꯤ ꯃꯕꯨꯛꯇꯒꯤ ꯍꯧꯔꯒ ꯀꯣꯛꯇꯣꯜ ꯐꯥꯎꯕ ꯍꯟꯅ ꯃꯔꯦꯡ ꯃꯔꯦꯡ ꯆꯠꯂꯤ꯫ ꯃꯃꯥꯏ ꯇꯪꯈꯥꯏ ꯑꯃꯁꯨ ꯏꯐꯣꯠ ꯐꯣꯠꯅ ꯃꯆꯨꯝ ꯏꯔꯣ ꯏꯔꯣ ꯇꯥꯔꯤ꯫ ꯃꯗꯨꯕꯨ ꯎꯕꯗ ꯃꯤꯉꯝꯕꯗꯣ ꯅꯤꯡꯕ ꯑꯃꯗꯤ ꯀꯥꯏꯖꯔꯤ꯫ ꯑꯗꯨꯒ ꯑꯁꯨꯝꯅ ꯍꯥꯏ, "ꯄꯂꯦꯝ ꯏꯃꯥ ꯑꯄꯣꯛꯄꯤ, ꯅꯆꯥꯗꯤ ꯃꯁꯤꯒꯤꯗꯃꯛ ꯀꯌꯥ ꯊꯣꯏꯗꯣꯛꯅ ꯈꯟꯖꯤꯜꯂꯨꯗꯦꯗꯣ꯫ ꯃꯥꯒꯨꯝꯕꯗꯤ ꯑꯩꯅ ꯃꯤꯀꯨꯞꯇ ꯃꯥꯏꯊꯤꯕ ꯄꯤꯕꯁꯨ ꯉꯝꯃꯤ, ꯑꯩꯒꯤ ꯏꯆꯤꯟꯖꯥꯛ ꯏꯊꯥꯛ ꯑꯣꯏꯊꯣꯛꯄꯁꯨ ꯉꯝꯃꯤ꯫ ꯑꯗꯨꯕꯨ ꯅꯆꯥ ꯑꯩꯅ ꯅꯨꯡꯉꯥꯏꯇ꯭ꯔꯤꯕꯗꯤ ꯄꯂꯦꯝ ꯏꯃꯥ ꯅꯍꯥꯛꯀꯤ ꯇꯥꯏꯕꯪ ꯍꯛꯆꯥꯡ ꯑꯁꯤ ꯅꯣꯡꯃ ꯅꯣꯡꯃꯒꯤ ꯐꯤꯕꯝ ꯁꯣꯛꯆꯤꯜꯂꯛꯄ ꯑꯗꯨꯝ ꯍꯦꯜꯂꯛꯂꯤ꯫ ꯅꯁꯥ ꯅꯔꯨ ꯑꯄꯨꯝ ꯑꯁꯥ ꯄꯨꯝꯅꯃꯛꯇꯣ ꯍꯟꯅ ꯃꯔꯦꯡ ꯃꯔꯦꯡ ꯆꯠꯇꯨꯅ ꯆꯥꯁꯤꯜꯂꯛꯄ ꯍꯦꯜꯂꯛꯂꯤ꯫ ꯃꯁꯤꯕꯨ ꯃꯇꯝ ꯀꯔꯝꯅ ꯁꯥꯡꯗꯣꯛꯍꯟꯒꯗꯕꯅꯣ ꯍꯥꯏꯗꯨꯅ ꯅꯆꯥꯅ ꯈꯟꯕꯗ ꯄꯥꯝꯕꯩ ꯑꯃ ꯊꯣꯛꯇ꯭ꯔꯤ꯫ ꯏꯃꯥꯅ ꯈꯪꯕꯤꯕ ꯂꯩꯔꯕꯗꯤ ꯅꯆꯥꯗ ꯇꯥꯛꯄꯤꯌꯨꯗꯣ꯫ ꯏꯃꯥꯒꯤ ꯄꯨꯟꯁꯤ ꯑꯁꯤ ꯅꯨꯡꯁꯥꯡꯅ ꯂꯩꯊꯣꯛꯅꯕ, ꯏꯃꯥꯒꯤ ꯑꯁꯤꯕ ꯍꯛꯆꯥꯡꯒꯤ ꯐꯤꯕꯝ ꯑꯁꯤ ꯐꯒꯠꯅꯕ ꯀꯔꯤ ꯄꯥꯝꯕꯩ ꯇꯧꯒꯗꯕꯅꯣ ꯍꯥꯏꯕꯗꯨ ꯇꯥꯛꯄꯤꯌꯨ꯫ ꯃꯃꯥ ꯑꯣꯏꯔꯤꯕꯤ ꯍꯅꯨꯕꯤ ꯑꯗꯨꯅ, ꯏꯃꯥꯒꯤ ꯏꯕꯨꯡꯉꯣ, ꯏꯃꯥꯁꯨ ꯈꯪꯉꯤ ꯅꯪꯅ ꯅꯨꯡꯉꯥꯏꯇ꯭ꯔꯤꯕꯗꯣ꯫ ꯑꯗꯨꯕꯨ ꯏꯕꯨꯡꯉꯣ, ꯅꯃꯥ ꯑꯩꯒꯤ ꯏꯁꯥꯁꯦ ꯀꯟꯈꯠꯍꯜꯂꯒ ꯊꯝꯒꯦ ꯍꯥꯏꯔꯕꯗꯤ, ꯅꯨꯡꯇꯤ ꯆꯥꯒꯤ ꯇꯥꯏꯕꯪ ꯃꯤꯑꯣꯏꯕ ꯑꯃꯃꯝ ꯆꯥꯔꯕꯗꯤ, ꯑꯩ ꯁꯣꯏꯗꯅ ꯑꯩꯒꯤ ꯑꯁꯤꯕ ꯍꯛꯆꯥꯡ ꯑꯄꯨꯝ ꯑꯁꯥ ꯄꯠꯂꯤꯕꯁꯦ, ꯃꯁꯤ ꯍꯥꯟꯅꯒꯤ ꯐꯤꯕꯝꯗ ꯍꯟꯖꯤꯜꯂꯛꯄꯁꯨ ꯉꯝꯒꯅꯤ꯫ ꯃꯗꯨꯗꯤ ꯑꯣꯏꯊꯣꯛꯂꯔꯣꯏ ꯍꯥꯏꯗꯅ ꯅꯉꯣꯟꯗ ꯑꯩꯅ ꯅꯣꯡꯃꯇꯁꯨ ꯍꯥꯏꯗꯕꯅꯤ꯫ ꯃꯤꯉꯝꯕꯅ, ꯀꯔꯤ? ꯇꯥꯏꯕꯪ ꯃꯤꯑꯣꯏꯕ ꯑꯃ ꯅꯨꯡꯇꯤ ꯅꯨꯡꯇꯤ ꯈꯨꯗꯤꯡꯒꯤ ꯑꯗꯨꯃꯛ ꯆꯥꯔꯕꯗꯤ, ꯏꯃꯥꯒꯤ ꯍꯛꯆꯥꯡ ꯑꯁꯤ ꯍꯥꯟꯅꯒꯨꯝꯅ ꯐꯖꯅ ꯑꯗꯨꯃꯛ ꯑꯍꯤꯡꯕ ꯑꯃꯒꯨꯝ ꯍꯟꯆꯥꯡꯒꯤ ꯄꯨꯝꯅꯃꯛꯁꯦ ꯐꯈ꯭ꯔꯒ ꯏꯇꯦꯛ ꯇꯦꯛꯄ ꯍꯛꯆꯥꯡ ꯑꯃ ꯑꯣꯏꯔꯛꯀꯅꯤ ꯍꯥꯏꯔꯕ? ꯑꯗꯨ ꯑꯣꯏꯕ ꯇꯥꯔꯕꯗꯤ ꯏꯃꯥ, ꯉꯁꯤꯒꯤ ꯅꯨꯃꯤꯠꯇꯒꯤ ꯏꯃꯥꯒꯤ ꯃꯆꯤꯟꯖꯥꯛ ꯃꯊꯥ ꯑꯗꯨ ꯅꯆꯥ ꯑꯩꯅ ꯀꯣꯏꯊꯤ ꯊꯤꯔꯒ ꯇꯥꯏꯕꯪ ꯃꯤꯑꯣꯏꯕ ꯑꯃ ꯍꯥꯟꯅ ꯄꯤꯖꯒꯅꯤ꯫ ꯀꯔꯤꯃꯠꯇ ꯋꯥꯔꯒꯅꯨ ꯏꯃꯥ, ꯅꯆꯥ ꯂꯩꯔꯤꯕꯁꯤꯗꯤ꯫ ꯑꯁꯤ ꯍꯥꯏꯔꯒ ꯃꯤꯉꯝꯕꯗꯣ ꯃꯌꯥꯡ ꯂꯦꯟ ꯑꯗꯨꯗ ꯁꯤꯡꯖꯪ ꯑꯃ ꯂꯦꯡꯊꯣꯛꯅꯔꯒ ꯊꯣꯡꯒꯥꯜ ꯇꯝꯅ ꯄꯔꯞ ꯄꯔꯞ ꯊꯣꯛꯈ꯭ꯔꯦ꯫ ꯑꯦ, ꯏꯃꯥꯒꯤ ꯏꯕꯨꯡꯉꯣ, ꯅꯪꯇꯅꯤ ꯅꯃꯥ ꯑꯩꯕꯨ ꯅꯤꯡꯕꯗꯤ꯫ ꯍꯥꯎꯔꯅꯤ, ꯉꯁꯤꯗꯤ ꯇꯥꯏꯕꯪ ꯃꯤꯑꯣꯏꯕ ꯅꯨꯡꯇꯤꯒꯤ ꯆꯥꯕꯁꯨ ꯐꯪꯂꯒꯅꯤ꯫ ꯑꯁꯤ ꯍꯥꯏꯔꯒ ꯈꯤꯈꯥ ꯈꯤꯈꯥ ꯍꯥꯏꯗꯨꯅ ꯑꯌꯥꯛꯄ ꯃꯤꯅꯣꯛ ꯑꯃ ꯅꯣꯛꯂꯤ꯫ ꯃꯤꯉꯝꯕꯗꯣ ꯑꯁꯨꯃꯛ ꯃꯔꯦꯡ ꯕꯥꯜ ꯑꯗꯨꯗ ꯁꯤꯡꯖꯪ ꯑꯗꯨ ꯂꯦꯡꯊꯣꯛꯅꯔꯒ ꯊꯣꯔꯛꯏ꯫ ꯂꯝꯕꯤ ꯃꯄꯥꯜ ꯑꯗꯨꯗ ꯆꯤꯡꯆꯦꯞ ꯑꯗꯣꯝꯒꯤ ꯀꯅꯥꯁꯨ ꯊꯣꯛꯅꯔꯛꯄ ꯎꯗꯦ꯫ ꯃꯍꯥꯛꯅ ꯑꯁꯨꯃꯛ ꯌꯦꯡꯉꯛꯄꯗ ꯃꯈꯣꯏꯒꯤ ꯌꯨꯝ ꯑꯁꯤꯒꯤ ꯍꯦꯛ ꯊꯪꯅꯕ ꯌꯨꯝ ꯑꯗꯣꯝꯗ ꯂꯩꯁꯥꯕꯤ ꯃꯆꯥ ꯑꯃ ꯂꯩꯔꯤꯕꯗꯣ, ꯃꯈꯣꯏꯒꯤ ꯁꯨꯃꯥꯡ ꯃꯇꯣꯜꯗ ꯋꯥꯅ ꯐꯩꯔꯒ ꯄꯣꯂꯥꯡꯈꯣꯛ ꯁꯥꯅ ꯂꯩꯔꯤꯕꯗꯨꯗ ꯐꯤ ꯐꯧꯔꯒ ꯂꯩꯔꯤꯕꯗꯨ ꯎꯔꯦ꯫ ꯑꯇꯩ ꯀꯅꯥꯃꯠꯇꯗꯤ ꯂꯩꯕ ꯎꯗꯦ꯫ ꯃꯤꯉꯝꯕꯒꯤ ꯋꯥꯈꯜꯗ ꯑꯁꯨꯝꯅ ꯈꯜꯂꯤ, "ꯃꯁꯤꯒꯤ ꯂꯩꯁꯥꯕꯤ ꯃꯆꯥ ꯑꯁꯤ ꯃꯁꯤ ꯍꯦꯛꯇꯃꯛ ꯁꯤꯡꯁꯪ ꯑꯁꯤꯅ ꯌꯥꯟꯊꯔꯒ ꯁꯣꯔꯣ ꯁꯣꯔꯣ ꯆꯤꯡꯂꯒ ꯄꯨꯁꯤꯜꯂꯒ ꯂꯣꯏꯔꯦ꯫ ꯃꯥꯒꯤ ꯇꯥꯊꯣꯛ ꯇꯥꯊꯣꯛꯂꯕꯤ ꯃꯁꯥ ꯑꯁꯤ ꯊꯣꯡꯂꯒ ꯏꯃꯥꯗ ꯄꯤꯖꯒꯅꯤ꯫ ꯏꯃꯥꯒꯤ ꯃꯁꯥꯁꯤ ꯍꯦꯟꯅ ꯀꯟꯈꯠꯍꯟꯒꯅꯤ, ꯄꯨꯟꯁꯤ ꯅꯨꯡꯁꯥꯡꯅ ꯂꯩꯅꯕꯒꯤꯗꯃꯛꯇ꯫ ꯃꯊꯪ ꯃꯊꯪ ꯌꯨꯝꯊꯣꯡ ꯌꯨꯝꯊꯣꯡ ꯈꯨꯗꯤꯡꯒꯤ ꯅꯣꯡꯃ ꯅꯣꯡꯃꯒꯤ ꯑꯩꯅ ꯆꯔꯥ ꯅꯣꯡꯗꯝꯒꯗꯕꯅꯤ꯫ ꯏꯔꯥ!" ꯑꯁꯨꯝꯅ ꯍꯥꯏꯔꯒ ꯃꯤꯉꯝꯕꯗꯨ ꯁꯤꯡꯖꯪ ꯑꯗꯨ ꯂꯦꯡꯊꯣꯛꯅꯔꯒ ꯄꯔꯞ ꯄꯔꯞ ꯆꯪꯉꯤ꯫ ꯅꯨꯄꯤ ꯑꯗꯨ ꯍꯥꯏꯐꯦꯠꯇꯪ ꯂꯩꯊꯣꯛꯑꯒ, "ꯑꯣꯖꯥ ꯃꯥꯏꯕ ꯃꯤꯉꯝꯕ" ꯍꯥꯏꯗꯨꯅ ꯀꯧꯕꯒ, ꯊꯪꯅꯕ ꯃꯤꯀꯨꯞꯇ ꯅꯤꯡꯉꯝꯕꯒꯤ ꯂꯦꯡꯊꯣꯛꯅꯔꯤꯕ ꯁꯤꯡꯖꯥꯡꯗꯨ ꯋꯥꯡꯅ ꯊꯥꯡꯒꯠꯂꯒ ꯍꯦꯛꯇ ꯃꯌꯥꯡꯂꯦꯟꯗꯨꯗ ꯖꯣꯞ ꯂꯥꯎꯅ ꯌꯥꯟꯊꯕꯅꯤ꯫ ꯅꯨꯄꯤ ꯑꯗꯨ ꯐꯤꯗ꯭ꯔꯤꯡ ꯐꯤꯗ꯭ꯔꯤꯡ ꯆꯣꯡꯏ, ꯋꯥꯒ ꯉꯥꯡꯉ ꯂꯥꯎꯕꯒ ꯉꯝꯗꯦ꯫ ꯁꯤꯡꯖꯪ ꯃꯌꯥ ꯑꯗꯨꯅ ꯃꯍꯥꯛꯀꯤ ꯃꯌꯥꯡꯂꯦꯟꯗꯨꯗ ꯐꯅꯌꯥꯝ ꯁꯥꯡꯅ ꯆꯪꯁꯤꯟꯈ꯭ꯔꯦ꯫ ꯑꯁꯨꯝꯅ ꯐꯤꯗ꯭ꯔꯤꯡ ꯐꯤꯗ꯭ꯔꯤꯡ ꯆꯣꯡꯉꯒ ꯂꯩꯔꯤꯉꯩꯗ ꯃꯤꯠꯂꯛ ꯇꯥꯔꯛ ꯌꯦꯡꯉꯒ ꯃꯤꯉꯝꯕꯅ ꯂꯦꯡꯊꯣꯛꯅꯔꯒ ꯅꯨꯄꯤ ꯑꯗꯨ ꯌꯥꯜꯂꯒ ꯃꯌꯨꯝ ꯃꯥꯏꯀꯩ ꯇꯝꯅ ꯄꯨꯈ꯭ꯔꯦ꯫ ꯃꯔꯥꯏꯕꯛ ꯊꯤꯕꯗꯤ ꯅꯨꯄꯤ ꯃꯆꯥ ꯑꯗꯨꯒꯤ ꯃꯌꯨꯝ ꯑꯗꯨꯗ ꯂꯩꯔꯤꯕ ꯃꯤꯑꯣꯏꯁꯤꯡ ꯑꯗꯨ ꯏꯃꯨꯡ ꯑꯗꯣꯝꯗ ꯑꯗꯨꯃꯛ ꯂꯩꯔꯤ, ꯃꯄꯥꯟꯂꯣꯝꯗ ꯊꯣꯔꯛꯂꯝꯗꯦ꯫ ꯃꯤꯉꯝꯕꯅ ꯄꯨꯔꯛꯂꯤꯕ ꯅꯨꯄꯤ ꯑꯗꯣ ꯃꯌꯨꯝ ꯌꯧꯕꯗꯗꯤ ꯁꯤꯔꯦ꯫ ꯑꯁꯤꯕ ꯍꯛꯆꯥꯡ ꯑꯗꯨ ꯁꯤꯡꯖꯪ ꯑꯗꯨꯅ ꯃꯇꯨꯞ ꯃꯇꯨꯞ ꯀꯛꯂꯒ ꯃꯈꯣꯏꯒꯤ ꯈꯥꯡꯖꯥꯎꯗꯨꯗ ꯉꯧꯔꯒ ꯃꯃꯥꯒ ꯃꯈꯣꯏ ꯑꯅꯤꯃꯛꯇꯣ ꯆꯔꯥ ꯅꯣꯡꯗꯝꯂꯝꯃꯤ꯫ ꯅꯨꯡꯇꯤꯁꯥꯒꯤ ꯑꯣꯏꯅ ꯃꯃꯥꯒꯤ ꯄꯠꯊ ꯄꯨꯝꯊꯔꯕ ꯃꯁꯥ ꯑꯁꯤ ꯐꯒꯠꯂꯛꯅꯕꯒꯤꯗꯃꯛꯇ ꯑꯁꯤꯒꯨꯝꯂꯕ ꯇꯧꯍꯩꯗ꯭ꯔꯕ ꯊꯕꯛ ꯑꯁꯤ ꯑꯃꯥꯏꯕ ꯃꯤꯉꯝꯕꯅ ꯆꯠꯊꯔꯛꯄ ꯇꯥꯔꯤ꯫ ꯅꯥꯀꯜ ꯑꯃꯔꯣꯝꯗꯅ ꯀꯝꯗꯧꯔꯤ? ꯅꯨꯡꯁꯥꯅ ꯍꯥꯏꯊꯔꯛꯄ ꯃꯇꯝ ꯑꯁꯤꯗ ꯑꯃꯥꯏꯕ ꯇꯣꯂꯦꯟ ꯑꯃꯗꯤ ꯃꯅꯤ ꯑꯗꯣ ꯌꯥꯏꯁꯥꯅ ꯄꯥꯛꯇꯛꯅꯅ ꯈꯨꯗꯨꯝ ꯆꯟꯈ꯭ꯔꯕ ꯇꯥꯏꯕꯪ ꯃꯤꯑꯣꯏꯕ ꯈꯨꯟꯇꯥꯛ ꯂꯥꯟꯁꯤꯔꯕ ꯑꯗꯨꯒꯨꯝꯂꯕ ꯈꯨꯜ ꯑꯗꯨꯗ ꯌꯧꯁꯤꯜꯂꯛꯂꯤ꯫ ꯈꯨꯜꯒꯤ ꯈꯨꯟꯖꯤꯟ ꯌꯧꯕꯗꯅꯤ ꯑꯃꯥꯏꯕ ꯇꯣꯂꯦꯟꯅ ꯃꯅꯤ ꯑꯗꯨꯕꯨ ꯉꯥꯏꯈꯣ ꯍꯥꯏꯗꯨꯅ ꯈꯥꯝꯃꯤ꯫ ꯑꯗꯨꯒ ꯑꯁꯨꯝꯅ ꯍꯥꯏ, "ꯏꯕꯨꯡꯉꯣ ꯃꯅꯤ, ꯅꯍꯥꯛꯅ ꯈꯪꯒꯗꯕ ꯑꯃꯗꯤ, ꯃꯐꯝ ꯑꯁꯤꯗ ꯑꯩꯈꯣꯏꯅ ꯆꯪꯁꯤꯟꯕ ꯀꯥꯟꯗ ꯌꯥꯏꯁꯥꯗꯨꯅ ꯑꯩꯈꯣꯏꯅꯤ ꯂꯥꯛꯂꯦ ꯍꯥꯏꯕꯁꯤ ꯇꯔꯥꯏꯅ ꯈꯪꯈ꯭ꯔꯒꯗꯕꯅꯤ꯫ ꯈꯣꯌꯨꯝ ꯂꯥꯏꯒꯤ ꯁꯥꯅꯤ, ꯇꯥꯏꯕꯪ ꯁꯥ ꯅꯠꯇꯦ꯫ ꯅꯪꯅ ꯈꯪꯒꯗꯕꯗꯤ, ꯅꯇꯨꯡ ꯑꯗꯣꯝꯗ ꯅꯠꯇ꯭ꯔꯒ ꯅꯁꯥꯒꯤ ꯅꯥꯀꯜ ꯑꯗꯣꯝꯗ ꯁ꯭ꯔꯣꯠ ꯁ꯭ꯔꯣꯠ ꯇꯧꯔꯛꯂꯕ ꯀꯥꯟꯗꯗꯤ ꯅꯁꯥꯅ ꯈꯪꯅ ꯄꯥꯛꯊꯖꯒꯗꯕꯅꯤ꯫ ꯑꯩꯒꯤꯗꯤ ꯑꯩꯒꯤ ꯊꯣꯛꯄ ꯑꯃ ꯇꯧꯒꯅꯤ꯫ ꯃꯍꯥꯛ ꯑꯁꯤ ꯁꯛꯎꯗꯅ ꯍꯦꯛꯇꯃꯛ ꯑꯩꯈꯣꯏꯗ ꯂꯥꯟꯗꯥꯔꯛꯀꯗꯧꯔꯤꯕꯅꯤ꯫ ꯈꯣꯌꯨꯝ ꯁꯥ ꯍꯥꯏꯗꯅ ꯃꯍꯥꯛꯅ ꯎꯍꯟꯅꯤꯡꯕ ꯃꯇꯝꯗ ꯑꯩꯈꯣꯏꯗ ꯎꯍꯜꯂꯛꯀꯅꯤ꯫ ꯃꯍꯥꯛꯅ ꯃꯥꯡꯅꯤꯡꯕ ꯃꯇꯝꯗ ꯑꯗꯨꯃꯛ ꯃꯥꯡꯈꯤꯒꯅꯤ꯫ ꯂꯥꯛꯂꯣ, ꯆꯠꯂꯁꯤ꯫" ꯑꯁꯨꯝꯅ ꯑꯃꯥꯏꯕ ꯇꯣꯂꯦꯟꯒ ꯇꯨꯡꯗ ꯃꯥꯡꯅ ꯃꯅꯤ ꯑꯗꯨ ꯃꯈꯣꯏ ꯑꯅꯤꯃꯛ ꯆꯪꯃꯤꯟꯅꯔꯛꯂꯝꯃꯤ꯫ ꯍꯧꯖꯤꯛ ꯀꯔꯤꯃꯠꯇ ꯇꯧꯗ꯭ꯔꯤ꯫ ꯃꯃꯥꯡꯒꯤ ꯃꯇꯝꯗ ꯑꯃꯥꯏꯕ ꯁꯅꯥꯖꯥꯎꯒꯤ ꯌꯨꯝ ꯑꯣꯏꯅ ꯂꯩꯔꯝꯕ ꯃꯐꯝ ꯑꯗꯨꯗ ꯌꯧꯔꯔꯤ꯫ ꯊꯣꯡꯒꯥꯜꯗ ꯆꯪꯁꯤꯜꯂꯛꯂꯝꯃꯤ꯫ ꯁꯨꯃꯥꯡ ꯃꯇꯣꯜꯗ ꯂꯦꯞꯂꯒ ꯑꯃꯥꯏꯕ ꯇꯣꯂꯦꯟꯅ ꯂꯥꯛꯂꯛꯇꯅ ꯀꯧꯔꯤ, "ꯌꯨꯝ ꯑꯁꯤꯕꯨ ꯃꯤ ꯂꯩꯕ꯭ꯔꯥ? ꯂꯩꯔꯕꯗꯤ ꯊꯣꯛꯄꯤꯔꯛꯎ" ꯍꯥꯏꯗꯅ ꯉꯥꯏꯍꯥꯛꯇꯪꯒꯤ ꯍꯟꯖꯤꯟ ꯍꯟꯖꯤꯟ ꯀꯧꯔꯕ ꯃꯇꯨꯡ, ꯏꯃꯨꯡ ꯑꯗꯣꯝꯗꯒꯤ ꯃꯈ꯭ꯋꯥꯡ ꯀꯣꯜꯂꯕꯤ ꯍꯅꯨꯕꯤ ꯑꯗꯨ ꯊꯣꯔꯛꯂꯝꯃꯤ꯫ ꯑꯗꯨꯒ ꯃꯈꯨꯠ ꯑꯗꯨ ꯈꯜꯂꯒ "ꯀꯅꯥꯅꯣ?" ꯍꯥꯏꯗꯨꯅ ꯍꯪꯉꯤ꯫ ꯑꯃꯥꯏꯕ ꯇꯣꯂꯦꯟꯅ, "ꯑꯍꯜꯒꯤ ꯃꯇꯝ ꯑꯣꯏꯔꯕꯤ ꯏꯃꯥ, ꯅꯆꯥ ꯑꯃꯥꯏꯕ ꯇꯣꯂꯦꯟꯅꯤ꯫ ꯅꯆꯥꯅ ꯃꯐꯝ ꯑꯁꯤꯗ ꯂꯥꯛꯆꯔꯤꯕꯁꯤ ꯌꯥꯏꯁꯥꯁꯤꯕꯨ ꯈꯨꯗꯨꯝ ꯆꯟꯅꯕꯒꯤ ꯂꯥꯛꯆꯕꯅꯤ꯫ ꯑꯗꯨꯕꯨ ꯑꯩꯅ ꯃꯐꯝ ꯑꯁꯤꯗ ꯉꯁꯤ ꯂꯥꯛꯆꯕ ꯃꯇꯝꯗꯗꯤ ꯌꯥꯏꯁꯥ ꯍꯥꯏꯕ ꯁꯥꯗꯣ ꯑꯃꯠꯇ ꯎꯗ꯭ꯔꯤ꯫ ꯃꯍꯥꯛ ꯂꯩꯕꯒꯤ ꯁꯃꯤꯜ ꯐꯥꯎꯕ ꯐꯪꯗꯦ꯫ ꯀꯗꯥꯏꯋꯥꯏꯗ ꯂꯩꯔꯝꯒꯗꯕꯅꯣ ꯍꯥꯏꯕꯗꯨ ꯏꯃꯥꯅ ꯈꯪꯂꯕꯗꯤ ꯍꯥꯏꯕꯤꯌꯨ꯫" ꯑꯍꯜ ꯑꯗꯣ ꯑꯈꯥꯕ ꯃꯤꯅꯣꯛ ꯑꯃ ꯅꯣꯛꯂꯒ ꯑꯃꯥꯏꯕ ꯇꯣꯂꯦꯟꯅ ꯃꯉꯛ ꯑꯗꯨ ꯈꯔ ꯄꯥꯏꯇꯛ ꯇꯧꯔꯒ ꯌꯦꯡꯉꯤ꯫ ꯑꯗꯨꯒ ꯑꯁꯨꯝꯅ ꯍꯥꯏꯔꯛꯏ, "ꯍꯥ, ꯏꯕꯨꯡꯉꯣ ꯑꯃꯥꯏꯕ ꯇꯣꯂꯦꯟ ꯍꯥꯏꯕꯗꯨ ꯅꯪꯂꯥ? "ꯅꯍꯥꯛꯅ ꯊꯤꯔꯤꯕ ꯌꯥꯏꯁꯥ ꯍꯥꯏꯕꯗꯣ ꯑꯩꯈꯣꯏꯒꯤ ꯈꯨꯜ ꯑꯁꯤ ꯊꯥꯗꯣꯛꯂꯝꯂꯒ ꯇꯣꯉꯥꯟꯕ ꯈꯨꯜ ꯑꯃꯗ ꯂꯥꯟꯗꯥꯕ ꯆꯠꯈ꯭ꯔꯦ꯫ ꯆꯌꯣꯜ ꯑꯃꯒꯤ ꯃꯃꯥꯡꯗꯗꯤ ꯃꯐꯝ ꯑꯁꯤꯗ ꯁꯨꯔꯨ ꯁꯨꯔꯨ ꯅꯩꯅ ꯂꯩꯔꯝꯕꯅꯤ꯫ ꯍꯧꯖꯤꯛꯇꯤ ꯃꯍꯥꯛ ꯑꯗꯨ ꯀꯔꯝꯕ ꯈꯨꯟꯗ ꯂꯩꯔꯝꯒꯗꯕꯅꯣ ꯍꯥꯏꯕꯗꯨ ꯈꯪꯗ꯭ꯔꯦ꯫ ꯆꯠꯂꯣ, ꯆꯠꯂꯣ, ꯅꯍꯥꯛ ꯃꯐꯝ ꯑꯁꯤꯗ ꯀꯨꯏꯅ ꯂꯩꯔꯒꯅꯨ꯫ ꯅꯍꯥꯛ ꯀꯨꯏꯅ ꯂꯩꯕ ꯇꯥꯔꯕꯗꯤ ꯈꯨꯗꯣꯡꯊꯤꯕ ꯀꯌꯥꯁꯨ ꯇꯥꯔꯛꯀꯅꯤ꯫" ꯑꯁꯤ ꯍꯥꯏꯔꯒ ꯍꯅꯨꯕꯤꯗꯨ ꯃꯈ꯭ꯋꯥꯡ ꯀꯣꯜꯂꯤ ꯀꯣꯜꯂꯤ ꯇꯧꯔꯕꯗꯨ ꯏꯃꯨꯡ ꯑꯗꯣꯝꯗ ꯄꯔꯞ ꯄꯔꯞ ꯆꯪꯈꯤꯔꯝꯃꯤ꯫ ꯑꯃꯥꯏꯕ ꯇꯣꯂꯦꯟ ꯑꯗꯨ ꯑꯉꯛꯄ ꯑꯃ ꯐꯥꯎꯏ꯫ ꯃꯅꯤꯗ ꯑꯃꯨꯛ ꯌꯦꯡ, ꯃꯍꯥꯛ ꯑꯗꯨ ꯊꯣꯡꯒꯥꯜ ꯑꯗꯣꯝꯗ ꯑꯃꯨꯛ ꯌꯦꯡ꯫ "ꯏꯕꯨꯡꯉꯣ ꯃꯅꯤ, ꯆꯠꯂꯁꯤ ꯂꯥꯛꯂꯣ꯫ ꯃꯇꯥ ꯑꯃꯁꯤ ꯌꯨꯝ ꯑꯁꯤꯗ ꯂꯩꯔꯤꯕ ꯍꯅꯨꯕꯤ ꯑꯁꯤ ꯃꯁꯤ ꯇꯥꯏꯕꯪ ꯃꯤꯑꯣꯏꯕꯒ ꯑꯣꯏꯔꯝꯒꯗꯕ ꯃꯥꯟꯗꯦ꯫ ꯂꯥꯛꯂꯣ, ꯆꯠꯂꯁꯤ ꯂꯥꯛꯂꯣ꯫" ꯑꯁꯨꯝꯅ ꯑꯃꯥꯏꯕ ꯇꯣꯂꯦꯟ ꯑꯃꯗꯤ ꯃꯅꯤ ꯑꯗꯨ ꯈꯨꯜ ꯑꯁꯤꯒꯤ ꯋꯥꯡꯃ ꯂꯥꯟꯊꯣꯔꯛꯂꯤ꯫ ꯑꯗꯨꯒ ꯀꯔꯝꯕ ꯈꯨꯜ ꯂꯩꯔꯝꯒꯗꯕꯅꯣ ꯍꯥꯏꯕꯗꯨ ꯑꯃꯥꯏꯕ ꯇꯣꯂꯦꯟꯅ ꯈꯣꯡꯖꯤꯜ ꯑꯗꯣꯝꯗ ꯂꯩꯊꯣꯛꯂꯒ ꯃꯃꯥꯏ ꯑꯗꯨ ꯅꯣꯡꯄꯣꯛ ꯑꯣꯜꯂꯒ ꯈꯣꯌꯨꯝ ꯂꯩꯃꯤꯠ ꯊꯥꯜꯂꯒ ꯀꯔꯝꯕ ꯃꯐꯝꯗ ꯂꯩꯔꯝꯒꯗꯕꯅꯣ ꯍꯥꯏꯗꯨꯅ ꯃꯍꯥꯛ ꯌꯦꯡꯖꯔꯤ꯫ ꯉꯥꯏꯍꯥꯛꯇꯪꯒꯤ ꯃꯇꯨꯡꯗ ꯑꯃꯥꯏꯕ ꯇꯣꯂꯦꯟꯅ ꯈꯪꯂꯤ꯫ ꯁꯣꯔ ꯑꯗꯨ ꯆꯥꯎꯅ ꯆꯥꯎꯅ ꯍꯣꯜꯂꯤ꯫ ꯑꯗꯨꯒ ꯃꯆꯤꯜꯗꯅ, "ꯑꯣꯟꯊꯣꯛꯄꯅꯤꯗ, ꯏꯕꯨꯡꯉꯣ ꯃꯅꯤ꯫ ꯑꯁ, ꯀꯝꯗꯧꯒꯗꯕꯅꯣ ꯇꯧꯔꯤꯕꯁꯤꯗꯤ? ꯌꯥꯏꯁꯥ ꯍꯥꯏꯔꯤꯕ ꯁꯥꯗꯨꯗꯤ ꯇꯝꯌꯥꯊꯦꯜ ꯈꯨꯜ ꯍꯥꯏꯗꯅ ꯈꯨꯜ ꯑꯃ ꯂꯩꯈꯤꯕꯗꯣ, ꯃꯗꯨꯒꯤ ꯃꯥꯏꯀꯩ ꯇꯝꯅ ꯍꯧꯖꯤꯛ ꯆꯠꯈ꯭ꯔꯦꯗꯅ, ꯈꯨꯜ ꯑꯗꯨ ꯐꯥꯎꯕꯗꯤ ꯌꯧꯗ꯭ꯔꯤ꯫ ꯈꯣꯌꯨꯝ ꯁꯥ ꯑꯣꯏꯕꯅꯤꯅ ꯈꯣꯌꯨꯝ ꯂꯥꯏꯃꯤꯠ ꯊꯥꯔꯒ ꯌꯦꯡꯕꯗ ꯑꯩꯅ ꯇꯔꯥꯏꯅꯁꯨ ꯎꯕ ꯉꯝꯃꯤ꯫ ꯇꯝꯌꯥꯊꯦꯜ ꯈꯨꯜ ꯑꯗꯨꯗ ꯃꯍꯥꯛꯅ ꯆꯪꯂꯨꯕ ꯇꯥꯔꯕꯗꯤ ꯈꯨꯜ ꯄꯨꯝꯅꯃꯛ ꯈꯨꯟꯇꯥꯛꯅ ꯁꯤꯕ ꯇꯥꯔꯦ꯫ ꯑꯗꯨꯒ ꯑꯃꯅ, ꯑꯩꯅ ꯇꯝꯌꯥꯊꯦꯜ ꯈꯨꯜ ꯑꯗꯨꯗ ꯆꯪꯂꯨꯒꯗꯕ ꯃꯇꯝ ꯈꯔ ꯋꯥꯠꯂꯤꯅꯤ꯫ ꯊꯥꯡꯌꯥꯏ ꯍꯥꯏꯕ ꯌꯥꯏ ꯇꯔꯦꯠꯀꯤ ꯃꯅꯨꯡ ꯆꯟꯕ ꯊꯥꯡ ꯑꯃꯈꯛ ꯂꯩ꯫ ꯃꯗꯨꯒꯤ ꯊꯥꯡ ꯑꯗꯨ ꯑꯩꯅ ꯍꯥꯟꯅ ꯈꯨꯗꯨꯝ ꯆꯟꯅ ꯐꯪꯂꯒ ꯏꯈꯨꯠꯃꯛꯅ ꯄꯥꯏꯔꯕ ꯀꯥꯟꯗ, ꯇꯝꯌꯥꯊꯦꯜ ꯈꯨꯜ ꯍꯥꯏꯕ ꯈꯨꯜ ꯑꯗꯨꯗ ꯆꯪꯂꯒ ꯌꯥꯏ ꯇꯔꯦꯠꯀꯤ ꯃꯅꯨꯡ ꯆꯜꯂꯤꯕ ꯌꯥꯏ ꯇꯝꯕꯗꯨꯕꯨ ꯑꯩꯅ ꯃꯥꯏꯊꯤꯕ ꯄꯤꯒꯗꯕꯅꯤ꯫ ꯍꯧꯖꯤꯛ ꯀꯔꯝꯅ ꯇꯧꯁꯤꯒꯦ? ꯑꯣꯟꯊꯣꯛꯄꯅꯤꯗꯀꯣ꯫ ꯃꯄꯨ ꯃꯍꯥꯛꯀꯤ ꯅꯣꯡꯗꯝꯈꯣꯜ ꯑꯁꯤ ꯇꯥꯏꯑꯣꯟꯅꯕ ꯑꯣꯏꯔꯦꯀꯣ꯫ ꯑꯩꯅ ꯈꯜꯂꯝꯕꯅ ꯑꯃ, ꯇꯧꯊꯣꯔꯛꯄꯁꯤꯅ ꯑꯃ꯫ ꯃꯅꯤꯅ ꯑꯃꯨꯛ ꯑꯁꯨꯝꯅ ꯄꯥꯈꯠꯅ ꯍꯥꯏꯔꯛꯂꯝꯃꯤ, "ꯑꯣꯖꯥ ꯑꯃꯥꯏꯕ, ꯃꯗꯨꯗꯤ ꯀꯔꯝꯅ ꯇꯧꯒꯅꯤ? ꯑꯣꯖꯥꯅ ꯇꯥꯛꯄꯤꯕꯗ ꯇꯝꯌꯥꯊꯦꯜ ꯈꯨꯜꯗꯒꯤꯅꯤ ꯍꯥꯏ꯫ ꯑꯣꯖꯥꯒꯤ ꯂꯣꯏꯅꯕꯤ ꯑꯣꯏꯔꯤꯕꯤ ꯏꯗꯣꯝꯆꯥ ꯂꯨꯁꯤ ꯑꯗꯣ ꯃꯍꯥꯛꯀꯤ ꯃꯈꯨꯜ ꯑꯗꯨꯃꯛꯇꯗ ꯌꯥꯏꯁꯥꯅ ꯁꯨꯔꯨ ꯁꯨꯔꯨ ꯅꯩꯔꯝꯕ ꯇꯥꯔꯕꯗꯤ ꯃꯤꯑꯣꯏ ꯄꯨꯝꯅꯃꯛ ꯈꯨꯟꯇꯥꯛ ꯂꯥꯟꯁꯤꯕ ꯇꯥꯔꯦ꯫ ꯈꯨꯜ ꯑꯁꯤꯃꯛꯇꯗ ꯇꯧꯔꯤꯕꯁꯤꯒꯨꯝ꯫ ꯃꯗꯨꯗꯤ ꯀꯔꯝꯅ ꯇꯧꯁꯤꯒꯦ?" ꯑꯃꯥꯏꯕ ꯇꯣꯂꯦꯟ ꯋꯥꯈꯜ ꯑꯃꯈꯛ ꯈꯜꯂꯤ꯫ ꯑꯗꯨꯒ ꯃꯍꯥꯛꯅ, "ꯉꯥꯏꯈꯣ, ꯑꯩ ꯑꯃꯨꯛꯇꯪ ꯋꯥꯈꯜ ꯑꯁꯤ ꯃꯨꯟꯅ ꯈꯟꯊꯈꯤꯒꯦ꯫ ꯑꯁꯨꯝꯅ ꯑꯃꯥꯏꯕ ꯇꯣꯂꯦꯟ ꯑꯃꯨꯛꯀꯁꯨ ꯃꯃꯤꯠ ꯎꯏꯁꯤꯜꯂꯒ ꯌꯦꯡꯉꯤ꯫ ꯍꯟꯗꯛꯃꯨꯛꯇꯤ ꯃꯍꯥꯛꯅ ꯄꯥꯝꯕꯩ ꯂꯩꯇ꯭ꯔꯤ꯫ ꯃꯍꯥꯛꯀꯤ ꯑꯔꯣꯏꯕ ꯑꯣꯏꯅ ꯄꯥꯝꯕꯩ ꯌꯦꯡꯒꯗꯕ ꯍꯥꯏꯕꯕꯨ ꯅꯣꯡꯁꯥꯕ ꯆꯤꯡꯂꯥꯏ ꯑꯗꯨ ꯀꯧꯔꯒ ꯇꯝꯌꯥꯊꯦꯜ ꯈꯨꯜꯒꯤ ꯃꯥꯏꯀꯩ ꯄꯥꯡꯅ ꯂꯥꯛꯂꯤꯕ ꯌꯥꯏꯁꯥ ꯑꯗꯨ ꯂꯝꯕꯤ ꯂꯃꯈꯥꯡꯗ ꯊꯤꯡꯂꯒ ꯃꯍꯥꯛꯀ ꯁꯥꯃꯨ ꯃꯌꯨꯡ ꯌꯥꯕꯁꯤ ꯃꯁꯤꯅ ꯑꯔꯣꯏꯕ ꯄꯥꯝꯕꯩ ꯑꯣꯏꯔꯒꯅꯤ ꯍꯥꯏꯗꯨꯅ ꯃꯍꯥꯛꯅ ꯈꯜꯂꯤ꯫ ꯃꯁꯤꯗꯁꯨ ꯑꯁꯨꯝꯅ ꯁꯣꯜꯂꯤ, ꯎꯏꯁꯤꯜꯂꯤꯕ ꯃꯃꯤꯠ ꯑꯗꯨ ꯄꯥꯡꯊꯣꯛꯂꯒ, "ꯑꯣꯟꯊꯣꯛꯄꯅꯤꯗꯀꯣ, ꯌꯥꯏ ꯇꯔꯦꯠ ꯑꯁꯤꯕꯨ ꯃꯥꯡꯍꯟꯕ ꯆꯠꯄ ꯃꯇꯝꯗ ꯑꯩꯅ ꯀꯩꯗꯧꯅꯨꯡꯗ ꯅꯣꯡꯁꯥꯕ ꯆꯤꯡꯂꯥꯏ ꯑꯁꯤꯕꯨ ꯁꯤꯖꯤꯟꯅꯔꯣꯏꯒꯦ ꯍꯥꯏꯗꯨꯅ ꯈꯟꯈꯤ꯫ ꯁꯤꯖꯤꯟꯅꯔꯨꯕ ꯇꯥꯔꯕꯗꯤ ꯑꯁꯣꯏ ꯑꯉꯥꯝ ꯌꯥꯎꯈꯤꯒꯗ꯭ꯔꯥ? ꯌꯥꯏ ꯇꯔꯦꯠ ꯑꯁꯤꯕꯨ ꯃꯔꯨ ꯃꯔꯥ ꯐꯨꯛꯅ ꯃꯥꯡꯍꯟꯕ ꯉꯝꯂꯣꯏꯗ꯭ꯔꯥ ꯍꯥꯏꯗꯅ ꯈꯜꯂꯨꯕꯅꯤ꯫ ꯑꯗꯨꯕꯨ ꯃꯄꯨ ꯃꯍꯥꯛꯅ ꯑꯩꯉꯣꯟꯗ ꯄꯤꯅꯕꯤꯕ ꯑꯔꯣꯏꯕ ꯄꯥꯝꯕꯩ ꯑꯁꯤꯗꯤ ꯅꯣꯡꯁꯥꯕ ꯆꯤꯡꯂꯥꯏꯗꯨ ꯑꯩꯅ ꯀꯧꯔꯒ ꯇꯝꯌꯥꯊꯦꯜ ꯈꯨꯜ ꯌꯧꯗ꯭ꯔꯤꯉꯩꯗ ꯂꯃꯈꯥꯡꯗ ꯑꯩꯅ ꯌꯥꯏꯁꯥ ꯑꯗꯨꯕꯨ ꯊꯠꯂꯒ ꯁꯥꯃꯨ ꯃꯌꯨꯡ ꯌꯥꯕꯁꯤ ꯃꯁꯤꯅ ꯑꯔꯣꯏꯕ ꯑꯣꯏꯔꯤ꯫ ꯃꯗꯨ ꯑꯣꯏꯕ ꯇꯥꯔꯕꯗꯤ ꯂꯥꯛꯂꯣ, ꯈꯨꯜ ꯑꯁꯤꯗꯒꯤ ꯈꯔ ꯂꯥꯞꯊꯣꯛꯁꯤ꯫ ꯑꯗꯨꯒ ꯅꯣꯡꯁꯥꯕ ꯆꯤꯡꯂꯥꯏꯗꯨ ꯑꯩꯅ ꯀꯧꯔꯒꯦ꯫ ꯄꯟꯊꯔꯨꯕ ꯀꯥꯟꯅꯔꯣꯏ꯫ ꯇꯝꯌꯥꯊꯦꯜ ꯈꯨꯜ ꯉꯁꯤꯒꯤ ꯅꯨꯃꯤꯠ ꯑꯁꯤꯗ ꯃꯍꯥꯛꯅ ꯌꯧꯁꯤꯟꯒꯗꯕꯒꯤ ꯐꯤꯕꯝꯗ ꯂꯩꯔꯤ꯫" ꯑꯃꯥꯏꯕ ꯇꯣꯂꯦꯟ ꯑꯗꯣ ꯆꯤꯡꯂꯥꯏꯀꯣꯜꯒꯤ ꯃꯥꯏꯀꯩꯗ ꯑꯣꯟ, ꯑꯗꯨꯒ ꯃꯁꯤꯗ ꯂꯩꯋꯥ ꯀꯌꯥ ꯁꯣꯟꯗꯨꯅ ꯅꯣꯡꯁꯥꯕ ꯆꯤꯡꯂꯥꯏꯗꯨꯕꯨ ꯃꯤꯡꯒꯧꯔꯛꯂꯝꯃꯤ꯫ "ꯅꯣꯡꯁꯥꯕ ꯆꯤꯡꯂꯥꯏ, ꯆꯤꯡꯂꯥꯏ ꯂꯛꯇꯒꯤ ꯑꯊꯣꯏꯕ, ꯈꯣꯌꯨꯝ ꯂꯥꯏꯒ ꯄꯥꯡꯀꯛ ꯑꯣꯏꯔꯕ, ꯆꯍꯤ ꯂꯤꯁꯥꯡ ꯆꯤꯠꯅ ꯄꯨꯟꯁꯤꯔꯛꯂꯕ ꯑꯃꯥꯏꯕ ꯇꯣꯂꯦꯟ ꯑꯩꯍꯥꯛꯅ ꯀꯧꯔꯤ, ꯃꯤꯠꯅ ꯀꯨꯞꯄꯗ ꯑꯩꯒꯤ ꯏꯅꯥꯛꯇ ꯂꯥꯛꯂꯣ꯫ ꯅꯍꯥꯛꯀꯤ ꯃꯇꯦꯡ ꯃꯊꯧ ꯇꯥꯔꯛꯂꯤ ꯑꯩꯒꯤ ꯄꯨꯟꯁꯤ ꯈꯣꯡꯆꯠ ꯑꯁꯤꯗ꯫ ꯂꯥꯛꯂꯣ ꯅꯣꯡꯁꯥꯕ ꯆꯤꯡꯂꯥꯏ꯫" ꯑꯁꯨꯝꯅ ꯍꯟꯖꯤꯟ ꯍꯟꯖꯤꯟ ꯀꯧꯔꯛꯄꯗꯒꯤ ꯅꯥꯀꯜ ꯑꯃꯔꯣꯝꯗꯅ ꯆꯤꯡꯂꯥꯏꯀꯣꯜꯗ ꯂꯩꯔꯤꯕ ꯅꯣꯡꯁꯥꯕ ꯆꯤꯡꯂꯥꯏ ꯑꯗꯣ ꯃꯇꯨ ꯇꯨꯐꯪ ꯈꯞꯂꯒ ꯑꯃꯥꯏꯕ ꯇꯣꯂꯦꯟ ꯀꯧꯔꯛꯂꯤꯕꯗꯣ ꯃꯍꯥꯛꯀꯤ ꯃꯅꯥꯀꯣꯡ ꯑꯗꯨ ꯁꯤꯡꯌꯥ ꯑꯩꯅ ꯇꯥꯔꯛꯂꯝꯃꯤ꯫ ꯑꯗꯨꯒ ꯄꯟꯊꯕ ꯇꯧꯗꯨꯅ ꯅꯨꯡꯁꯤꯠꯀꯤ ꯃꯃꯥꯡ ꯊꯥꯅ ꯑꯃꯥꯏꯕ ꯇꯣꯂꯦꯟꯅ ꯂꯩꯔꯤꯕ ꯃꯥꯏꯀꯩ ꯑꯁꯣꯝꯗ ꯈꯣꯡꯒꯨꯜ ꯂꯤꯗꯨꯅ ꯂꯥꯛꯑꯝꯃꯤ꯫ ꯅꯣꯡꯁꯥꯕ ꯆꯤꯡꯂꯥꯏ ꯑꯗꯣ ꯑꯃꯥꯏꯕ ꯇꯣꯂꯦꯟ ꯍꯨꯃꯥꯡ ꯑꯅꯞꯄꯤ ꯀꯥꯡꯉꯤ꯫ ꯉꯁꯤ ꯅꯣꯡꯁꯥꯕ ꯆꯤꯡꯂꯥꯏ ꯃꯍꯥꯛꯅ ꯃꯤꯡꯒꯧꯕ ꯃꯇꯝ ꯑꯁꯤꯗ ꯃꯅꯤꯅ, "ꯑꯣꯖꯥ, ꯑꯣꯖꯥꯅ ꯀꯧꯔꯤꯕꯗꯨꯕꯨ ꯃꯗꯨꯕꯨ ꯇꯥꯔꯝꯒꯗ꯭ꯔꯅꯤ? ꯅꯣꯡꯁꯥꯕ ꯆꯤꯡꯂꯥꯏ ꯑꯗꯨꯗꯤ ꯑꯁ꯭ꯋꯥꯏꯗ ꯂꯩꯕꯁꯨ ꯅꯠꯇꯅ ꯆꯤꯡꯂꯥꯏꯀꯣꯜꯗ ꯂꯩ ꯍꯥꯏꯅꯁꯨ ꯇꯥꯛꯄꯤ꯫ ꯀꯔꯝꯅ ꯇꯥꯒꯗꯕꯅꯣ ꯑꯣꯖꯥ?" ꯑꯃꯥꯏꯕ ꯇꯣꯂꯦꯟꯅ, "ꯏꯕꯨꯡꯉꯣ ꯃꯅꯤ, ꯅꯪ ꯉꯁꯤꯗꯤ ꯃꯇꯥꯡ ꯃꯇꯝ ꯑꯣꯟꯊꯣꯛꯅ ꯆꯥꯈꯤꯗ꯭ꯔꯦ, ꯐꯔꯛ ꯑꯣꯟꯊꯣꯛꯅ ꯐꯨꯈ꯭ꯔꯦꯗꯀꯣ꯫ ꯅꯣꯡꯁꯥꯕ ꯆꯤꯡꯂꯥꯏ ꯍꯥꯏꯔꯤꯕꯗꯨ ꯏꯆꯝ ꯆꯝꯕ ꯆꯤꯡꯂꯥꯏ ꯅꯠꯇꯦꯅꯦ, ꯈꯣꯌꯨꯝ ꯂꯥꯏꯒꯨꯝ ꯄꯥꯡꯀꯛ ꯑꯣꯏꯔꯕ ꯆꯍꯤ ꯆꯥ ꯀꯌꯥ ꯄꯨꯟꯁꯤꯔꯒ ꯂꯥꯛꯂꯕ ꯑꯗꯨꯒꯨꯝꯕ ꯆꯤꯡꯂꯥꯏ ꯑꯃꯅꯤ꯫ ꯇꯥꯏꯕꯪ ꯃꯤꯑꯣꯏꯕ ꯑꯣꯏꯔꯤꯕ ꯑꯩꯅ ꯆꯤꯜ ꯑꯁꯤꯗ ꯁꯣꯟꯗꯨꯅ ꯃꯍꯥꯛꯄꯨ ꯀꯧꯕꯗ ꯇꯔꯥꯏꯅ ꯃꯍꯥꯛ ꯃꯅꯥꯀꯣꯡ ꯑꯗꯨꯗ ꯁꯤꯡꯌꯥ ꯑꯩꯅ ꯈꯣꯟꯖꯦꯜ ꯑꯍꯧꯕꯗ ꯇꯥꯕ ꯉꯝꯂꯝꯒꯅꯤ꯫ ꯑꯁꯤꯒꯨꯝꯕ ꯃꯇꯤꯛ ꯃꯌꯥꯏ ꯆꯦꯟꯕꯁꯤꯅꯤ ꯀꯣꯂꯣꯏ ꯃꯤꯡꯂꯦꯟ ꯐꯥꯎꯕ ꯅꯣꯡꯁꯥꯕ ꯆꯤꯡꯂꯥꯏ ꯍꯥꯏꯗꯨꯅ ꯍꯥꯏꯔꯤꯕꯁꯤ ꯈꯣꯌꯨꯝ ꯂꯥꯏꯒꯤ ꯈꯨꯅꯦꯠꯁꯥ ꯑꯣꯏꯕ ꯑꯗꯨꯒꯨꯝꯂꯕ ꯆꯤꯡꯂꯥꯏ ꯑꯃꯅꯤ꯫ ꯑꯁꯨꯝꯅ ꯂꯩꯔꯤꯉꯩ ꯆꯔꯛꯇ ꯉꯥꯏꯍꯥꯛꯀꯤ ꯃꯇꯨꯡꯗ ꯁꯤꯡꯂꯥꯏ ꯑꯃꯅ ꯂꯥꯛꯂꯛꯇꯅ ꯈꯣꯡꯕꯒꯤ ꯃꯈꯣꯜ ꯑꯃ ꯌꯥꯝꯅ ꯍꯧꯅ ꯇꯥꯔꯛꯂꯝꯃꯤ ꯃꯈꯣꯏꯅ ꯂꯩꯔꯤꯕ ꯃꯐꯝ ꯑꯁꯤꯗ꯫ ꯑꯃꯥꯏꯕ ꯇꯣꯂꯦꯟ ꯅꯣꯡꯃꯗꯣ ꯑꯇꯤꯌꯥ ꯊꯛꯇ ꯌꯦꯡꯈꯠꯂꯤ꯫ ꯎꯔꯦ, ꯂꯥꯞꯇꯛꯅ ꯄꯤꯛꯇ꯭ꯔꯨ ꯄꯤꯛꯅ ꯅꯣꯡꯁꯥꯕ ꯁꯤꯡꯂꯥꯏꯗꯨ ꯄꯥꯏꯔꯒ ꯂꯥꯛꯂꯤꯕꯗꯨ꯫ ꯍꯔꯥꯎꯕꯅ ꯉꯝꯈꯩ ꯂꯩꯈꯤꯗ꯭ꯔꯦ ꯑꯃꯥꯏꯕ ꯇꯣꯂꯦꯟꯗꯨ꯫ ꯂꯥꯛꯂꯤ, ꯑꯩꯒꯤ ꯅꯣꯡꯁꯥꯕ ꯁꯤꯡꯂꯥꯏ ꯑꯩꯒꯤ ꯃꯥꯏꯀꯩ ꯇꯝꯅ ꯂꯥꯛꯂꯤ꯫ ꯀꯌꯥꯗ ꯅꯨꯡꯉꯥꯏꯔꯕꯅꯣ! ꯏꯕꯨꯡꯉꯣ ꯃꯅꯤ, ꯅꯪꯁꯨ ꯑꯩꯅ ꯆꯠꯂꯤꯕ ꯈꯣꯡꯆꯠ ꯑꯁꯤꯗ ꯌꯥꯎꯒꯗꯕꯅꯤ꯫ ꯅꯍꯥꯛ ꯃꯐꯝ ꯑꯁꯤꯗ ꯂꯩꯍꯧꯕ ꯆꯨꯝꯗꯦ꯫ ꯂꯥꯛꯂꯣ, ꯅꯣꯡꯁꯥꯕ ꯁꯤꯡꯂꯥꯏ, ꯅꯣꯡꯁꯥꯕ ꯁꯤꯡꯂꯥꯏ, ꯑꯩ ꯑꯁꯣꯝꯗ ꯂꯩꯔꯦ, ꯃꯥꯏꯀꯩ ꯑꯁꯣꯝꯗ꯫ ꯑꯩꯕꯨ ꯎꯔꯕꯗꯤ ꯏꯅꯥꯛ ꯇꯝꯅ ꯄꯥꯏꯊꯔꯛꯂꯣ, ꯃꯇꯝ ꯊꯤꯟꯊꯕ ꯇꯧꯔꯒꯅꯨ꯫ ꯅꯣꯡꯁꯥꯕ ꯁꯤꯡꯂꯥꯏꯒꯤ ꯃꯇꯨ ꯃꯃꯥꯜ ꯑꯗꯨ ꯉꯥꯡꯁꯪ ꯉꯥꯡꯒ ꯂꯩꯔꯝꯃꯤ꯫ ꯃꯗꯨꯕꯨ ꯎꯕꯗ ꯑꯃꯥꯏꯕ ꯇꯣꯂꯦꯟ ꯉꯛꯄꯅ ꯈꯝ ꯊꯦꯡꯈ꯭ꯔꯦ꯫ ꯃꯍꯥꯛꯀꯤ ꯃꯇꯨ ꯑꯁꯤꯗꯤ ꯑꯍꯣꯡꯕ ꯅꯥꯏ ꯍꯥꯏꯕꯗꯨ ꯑꯃꯥꯏꯕ ꯇꯣꯂꯦꯟꯅꯁꯨ ꯃꯃꯥꯡꯒꯤ ꯃꯇꯝꯗ ꯈꯪꯈ꯭ꯔꯕꯅꯤ꯫ ꯄꯟꯊꯕ ꯇꯧꯗꯦ, ꯅꯣꯡꯁꯥꯕ ꯁꯤꯡꯂꯥꯏ ꯍꯦꯛ ꯄꯥꯏꯁꯤꯜꯂꯛꯄꯒ ꯃꯅꯝ ꯑꯗꯨꯗ ꯇꯣꯡꯈ꯭ꯔꯦ꯫ ꯃꯅꯤ ꯑꯗꯨꯅ ꯇꯣꯡ ꯊꯪꯉꯤ꯫ ꯑꯗꯨꯒ ꯈꯨꯠ ꯄꯥꯏꯁꯤꯟꯅ ꯄꯥꯏꯔꯒ ꯇꯥꯃꯤꯌꯥꯊꯦꯜ ꯈꯨꯜ ꯂꯩꯔꯤꯕ ꯃꯥꯏꯀꯩ ꯑꯁꯣꯝꯗ ꯅꯣꯡꯁꯥꯕ ꯁꯤꯡꯂꯥꯏ ꯑꯗꯨꯒ ꯂꯣꯏꯅꯗꯨꯅ ꯃꯈꯣꯏ ꯑꯗꯨ ꯅꯨꯡꯁꯤꯠꯀꯤ ꯃꯃꯥꯡ ꯊꯥꯅ ꯄꯥꯏꯔꯒ ꯂꯥꯛꯈ꯭ꯔꯦ꯫ ꯅꯥꯀꯜ ꯑꯃꯔꯣꯝꯗꯅ ꯀꯝꯗꯧꯔꯤ? ꯅꯨꯡꯁꯥꯅ ꯍꯥꯏꯊꯔꯛꯄ ꯅꯨꯡꯊꯤꯜ ꯅꯨꯃꯤꯗꯥꯡ ꯋꯥꯏꯔꯝꯒꯤ ꯄꯨꯡ 3 ꯇꯥꯁꯤꯜꯂꯛꯄ ꯃꯇꯝ ꯑꯗꯨꯗ ꯇꯥꯃꯤꯌꯥꯊꯦꯜ ꯈꯨꯜꯗꯅꯤ ꯑꯃꯥꯏꯕ ꯀꯥꯔꯣꯡꯅ ꯉꯁꯥꯏ ꯅꯨꯡꯊꯤꯜ ꯆꯞ ꯌꯨꯡꯕꯗꯒꯤ ꯃꯍꯥꯛꯅ ꯀꯧꯔꯤ ꯂꯥꯡꯉꯝ ꯑꯗꯨꯕꯨ ꯃꯍꯥꯛꯀꯤ ꯐꯃꯥꯡꯒꯤ ꯍꯦꯛ ꯈꯣꯡꯗꯥꯐꯝ ꯂꯩꯕꯥꯛ ꯂꯩꯇꯨꯝ ꯈꯔ ꯀꯣꯠꯂꯒ ꯑꯇꯩꯒꯤ ꯄꯣꯠꯂꯝ ꯆꯩꯔꯝ ꯑꯗꯨꯅ ꯃꯍꯥꯛꯅ ꯂꯥꯡꯂꯒ ꯃꯈꯣꯏꯒꯤ ꯁꯨꯃꯥꯡ ꯃꯌꯥꯏ ꯑꯗꯨꯗ ꯂꯥꯏꯊꯧ ꯃꯆꯥ ꯑꯃ ꯇꯧꯔꯒ ꯄꯨꯀꯩꯕꯨ ꯀꯣꯜꯂꯤꯕ ꯈꯣꯌꯨꯝ ꯂꯥꯏ ꯑꯗꯨꯅ ꯆꯦꯟꯗꯨꯅ ꯄꯨꯈ꯭ꯔꯕ ꯂꯥꯡꯉꯝ ꯑꯗꯨꯕꯨ ꯀꯧꯅꯕꯒꯤꯗꯃꯛꯇ ꯃꯍꯥꯛꯅ ꯄꯥꯝꯕꯩ ꯀꯌꯥ ꯑꯃꯁꯨ ꯍꯣꯠꯅꯔꯤ꯫ ꯑꯗꯨꯕꯨ ꯍꯧꯖꯤꯛ ꯐꯥꯎꯕꯗꯤ ꯃꯥꯏ ꯄꯥꯛꯄꯒꯤ ꯃꯃꯤ ꯑꯃꯠꯇ ꯎꯕ ꯐꯪꯂꯝꯗꯦ꯫ ꯃꯃꯤꯠ ꯎꯏꯁꯤꯜꯂꯝꯕꯗꯒꯤ ꯃꯃꯤꯠ ꯄꯥꯡꯊꯣꯛꯏ꯫ ꯃꯍꯥꯛꯀꯤ ꯃꯃꯥꯡꯗ ꯊꯥꯜꯂꯤꯕ ꯎꯆꯥꯟ ꯃꯩꯔꯥꯁꯤꯡ ꯑꯗꯨ ꯅꯣꯡꯄꯣꯛ ꯑꯁꯣꯝꯗꯒꯤ ꯑꯀꯟꯕ ꯎꯔꯨ ꯎꯔꯨ ꯁꯤꯠꯆꯤꯜꯂꯛꯄ ꯅꯨꯡꯁꯤꯠ ꯑꯃ ꯂꯥꯛꯂꯒ ꯍꯨ ꯂꯥꯎꯅ ꯍꯣꯝꯖꯤꯜꯂꯛꯂꯒ ꯃꯩꯆꯥꯛ ꯐꯅ ꯆꯥꯛꯂꯝꯕ ꯎꯆꯥꯟ ꯃꯩꯔꯥꯁꯤꯡ ꯑꯗꯨ ꯐꯨꯠ ꯂꯥꯎꯅ ꯃꯨꯠꯈꯤꯔꯝꯃꯤ꯫ ꯃꯍꯥꯛꯀꯤ ꯃꯅꯥꯛꯇ ꯂꯩꯔꯤꯕ ꯂꯥꯡꯉꯝꯒꯤ ꯃꯃꯥ ꯃꯄꯥꯗꯨꯁꯨ ꯉꯛꯄꯅ ꯈꯝ ꯊꯦꯡꯈ꯭ꯔꯦ꯫ ꯈꯨꯜꯒꯤ ꯑꯍꯜ ꯂꯃꯟ ꯃꯔꯤ ꯃꯉꯥ ꯑꯃꯁꯨ ꯀꯥꯔꯣꯡꯒꯤ ꯃꯥꯡꯒꯣꯜꯗ ꯐꯝꯇꯦꯡꯂꯒ ꯂꯩꯔꯤꯕꯅꯤ꯫ ꯑꯃꯥꯏꯕ ꯀꯥꯔꯣꯡꯅ ꯂꯩꯔꯨꯡꯂꯥꯗ ꯌꯦꯡꯂꯒ, "ꯏꯅꯦ, ꯑꯩꯅꯁꯨ ꯉꯝꯖꯕꯤ ꯊꯥꯗꯨꯅ ꯏꯅꯥꯎ ꯂꯥꯡꯉꯝ ꯑꯗꯨꯕꯨ ꯃꯐꯝ ꯑꯁꯤꯗ ꯃꯍꯥꯛ ꯂꯥꯛꯅꯕ ꯍꯥꯏꯗꯨꯅ ꯍꯣꯠꯅꯕꯅꯤ꯫ ꯑꯗꯨꯕꯨ ꯑꯩꯅ ꯁꯣꯜꯂꯤꯕ ꯂꯥꯏꯁꯣꯟ ꯇꯤꯁꯣꯟ ꯑꯁꯤꯕꯨ ꯃꯍꯨꯝ ꯃꯌꯥꯏ ꯈꯔ ꯆꯝꯂꯕ꯭ꯔꯥ ꯈꯪꯗꯦ꯫ ꯁꯤꯗ ꯀꯔꯤꯃꯠꯇ ꯄꯥꯟꯗꯦꯅꯤ꯫" ꯑꯁꯨꯝꯅ ꯇꯧꯔꯤꯉꯩ ꯁꯦꯔꯛꯇꯅꯤ ꯃꯈꯣꯏꯒꯤ ꯄꯨꯀꯩ ꯂꯩꯔꯤꯕ ꯑꯗꯣꯝꯗꯒꯤ ꯂꯥꯡꯉꯝꯒꯤ ꯈꯣꯟꯖꯦꯜꯗꯤ ꯌꯥꯝꯅ ꯌꯥꯡ ꯌꯥꯡꯅ ꯆꯩꯅꯥ ꯐꯪꯅ ꯂꯥꯎꯕꯒꯤ ꯈꯣꯟꯖꯦꯜ ꯑꯃꯈꯛ ꯌꯥꯝꯅ ꯍꯧꯅ ꯇꯥꯔꯛꯂꯝꯃꯤ꯫ ꯃꯗꯨꯕꯨ ꯇꯥꯕꯗ ꯀꯥꯔꯣꯡꯗꯣ ꯐꯨꯛ ꯂꯥꯎꯅ ꯍꯧꯒꯠꯂꯤ꯫ ꯃꯃꯥꯏꯗꯨ ꯄꯨꯀꯩ ꯂꯩꯔꯤꯕ ꯑꯗꯣꯝꯗ ꯑꯣꯜꯂꯤ꯫ ꯃꯂꯪꯄꯥꯠ ꯑꯁꯤꯗ ꯄꯨꯗꯨꯅ ꯂꯥꯛꯂꯤꯕ ꯈꯣꯟꯖꯦꯜ ꯑꯗꯨ ꯂꯩꯔꯤꯕ ꯑꯇꯩꯁꯤꯡ ꯑꯗꯨꯅ ꯑꯃꯠꯇ ꯇꯥꯕ ꯅꯠꯇꯦ꯫ ꯃꯍꯥꯛꯀꯤ ꯃꯅꯥꯀꯣꯡ ꯑꯁꯤꯅ ꯇꯥꯔꯤꯕꯅꯤ꯫ ꯊꯪꯅꯕ ꯃꯤꯀꯨꯞꯇ ꯂꯥꯡꯉꯝꯒꯤ ꯈꯣꯟꯖꯦꯜ ꯑꯗꯨ ꯆꯞ ꯂꯦꯞꯈ꯭ꯔꯦ꯫ ꯑꯗꯨꯒ ꯄꯨꯀꯩꯕꯨ ꯀꯣꯜꯂꯤꯕ ꯈꯣꯡꯖꯥꯎ ꯄꯥꯟꯕ, ꯃꯃꯤꯠ ꯅꯥ ꯑꯃꯈꯛ ꯄꯥꯟꯕ ꯈꯣꯌꯨꯝ ꯂꯥꯏ ꯑꯗꯨꯅ ꯁꯥꯎꯅ ꯉꯪꯕꯒꯤ ꯈꯣꯟꯖꯦꯜ ꯑꯃꯈꯛꯁꯨ ꯇꯥꯔꯝꯃꯤ꯫ ꯃꯗꯨ ꯇꯥꯕꯗ ꯑꯃꯥꯏꯕ ꯀꯥꯔꯣꯡꯅ ꯈꯪꯂꯦ, ꯏꯅꯦ ꯂꯩꯔꯨꯡꯂꯥ, ꯃꯥꯃ ꯒꯥꯡꯇꯦ, ꯍꯧꯖꯤꯛ ꯑꯃꯠꯇ ꯉꯥꯏꯔꯕ ꯄꯥꯝꯕꯩ ꯍꯥꯏꯔꯒꯗꯤ, ꯑꯩꯈꯣꯏꯅ ꯄꯨꯀꯥꯏ ꯑꯗꯣꯝꯗ ꯆꯠꯆꯔꯒ ꯅꯈꯣꯏ ꯑꯅꯤꯒꯤ ꯃꯅꯨꯡꯗ ꯀꯅꯥꯒꯨꯝꯕ ꯑꯃꯅ ꯊꯋꯥꯏ ꯊꯥꯗꯣꯛꯄ ꯇꯥꯕꯅꯤ꯫ ꯀꯔꯤꯒꯨꯝꯕ ꯊꯋꯥꯏ ꯊꯥꯗꯣꯛꯂꯕꯗꯤ ꯅꯆꯥꯅꯤꯄꯥ ꯂꯥꯡꯉꯝꯕꯗꯨ ꯁꯣꯏꯗꯅꯃꯛꯀꯤ ꯅꯈꯣꯏꯒꯤ ꯅꯐꯝꯗ ꯍꯜꯂꯛꯀꯅꯤ꯫ ꯃꯍꯥꯛꯅ ꯍꯜꯂꯛꯄ ꯃꯇꯝꯗ ꯃꯍꯥꯛꯀꯤ ꯉꯥꯎꯅ ꯐꯩꯅ ꯆꯠꯈꯤꯕ ꯂꯝꯆꯠ ꯑꯗꯨꯗꯤ ꯄꯨꯡꯀꯥꯎ ꯀꯥꯎꯈ꯭ꯔꯒꯅꯤ꯫ ꯍꯥꯟꯅꯒꯨꯝꯅ ꯋꯥꯈꯜ ꯇꯥꯕ ꯃꯤꯌꯥꯝꯒ ꯃꯥꯟꯅꯔꯕ ꯂꯥꯡꯉꯝ ꯑꯣꯏꯅ ꯍꯜꯂꯛꯀꯗꯕꯅꯤ꯫ ꯃꯁꯤ ꯃꯇꯝ ꯂꯩꯇ꯭ꯔꯦ ꯏꯅꯦ꯫ ꯍꯧꯖꯤꯛ ꯈꯨꯗꯛ ꯑꯁꯤꯗ ꯑꯩꯅ ꯈꯪꯖꯔꯛꯄꯅꯤ꯫ ꯄꯨꯀꯩꯕꯨ ꯀꯣꯜꯂꯤꯕ ꯈꯣꯌꯨꯝ ꯂꯥꯏꯁꯤꯅ ꯁꯥꯎꯅ ꯉꯥꯡꯂꯒ ꯂꯥꯎꯔꯛꯂꯤꯕꯁꯤ ꯑꯩꯅ ꯃꯍꯥꯛꯀꯤ ꯃꯆꯤꯜꯗ ꯁꯣꯜꯂꯤꯕ ꯃꯍꯥꯛꯀꯤ ꯄꯨꯛꯅꯤꯡꯒꯤ ꯋꯥꯔꯣꯜ ꯑꯗꯨ ꯈꯪꯕ ꯉꯝꯂꯤ꯫ ꯃꯗꯨꯝ ꯑꯣꯏꯕ ꯇꯥꯔꯕꯗꯤ ꯏꯅꯦ ꯃꯥꯃ, ꯅꯈꯣꯏ ꯑꯅꯤꯒꯤ ꯃꯅꯨꯡꯗ ꯀꯅꯥꯅ ꯊꯋꯥꯏ ꯊꯥꯗꯣꯛꯀꯗꯕꯅꯣ ꯍꯥꯏꯕꯗꯨ ꯍꯥꯏ꯫ ꯂꯥꯡꯉꯝꯒꯤ ꯃꯃꯥ ꯃꯄꯥꯗꯨ ꯃꯨꯟꯅ ꯌꯦꯡꯅꯩ꯫ ꯑꯗꯨꯒ ꯒꯥꯡꯇꯦꯅ, ꯏꯕꯨꯡꯉꯣ, ꯏꯆꯥꯒꯤꯗꯃꯛ ꯊꯋꯥꯏ ꯊꯥꯕꯗꯤ ꯑꯩꯁꯨ ꯉꯝꯒꯅꯤ꯫ ꯑꯩ ꯁꯤꯔꯕꯁꯨ ꯁꯤꯖꯈ꯭ꯔꯒꯦ, ꯏꯆꯥ ꯅꯤꯄꯥꯗꯨꯕꯨ ꯍꯤꯡꯒꯅꯤ ꯍꯥꯏꯔꯕꯗꯤ꯫ ꯐꯔꯦ ꯑꯗꯨꯗꯤ꯫ ꯂꯥꯛꯂꯣ, ꯄꯨꯀꯩ ꯂꯩꯔꯤꯕ ꯁꯣꯝꯗ ꯆꯠꯂꯁꯤ꯫ ꯂꯥꯏꯔꯨꯡꯂꯥ, ꯒꯥꯡꯇꯤ ꯑꯃꯗꯤ ꯑꯃꯥꯏꯕ ꯀꯥꯔꯣ, ꯃꯈꯣꯏ ꯑꯍꯨꯝ ꯑꯗꯨ ꯄꯨꯀꯩ ꯂꯩꯔꯤꯕ ꯑꯗꯣꯝꯗ ꯂꯥꯛꯑꯝꯃꯤ꯫ ꯄꯨꯀꯩꯒꯤ ꯃꯅꯥꯛ ꯑꯗꯨ ꯌꯧꯔꯦ꯫ ꯁꯣ ꯐꯖꯅ ꯆꯦꯠꯅ ꯂꯣꯟꯁꯤꯜꯂꯒ ꯂꯩꯕ ꯄꯨꯀꯩ, ꯁꯅꯥ ꯄꯨꯀꯩ ꯑꯗꯨ ꯐꯛꯇꯣꯛꯂꯒ ꯂꯩꯔꯝꯃꯤ꯫ ꯁꯣ ꯑꯗꯨ, ꯊꯣꯡꯖꯥꯎ ꯑꯗꯨꯁꯨ ꯂꯣꯏꯅꯃꯛ ꯍꯥꯡꯗꯣꯛꯂꯦ꯫ ꯑꯗꯨꯒ ꯐꯔꯥ ꯐꯔꯥ ꯍꯥꯏꯗꯨꯅ ꯍꯥꯏꯔꯦ꯫ ꯑꯃꯥꯏꯕ ꯀꯥꯔꯣꯡꯅ, "ꯃꯁꯤꯒꯤ ꯃꯃꯥꯡꯃꯛꯇꯗ ꯂꯩꯌꯨ꯫ ꯑꯩꯅ ꯂꯥꯏꯁꯣꯟ ꯇꯤꯟꯁꯣꯟ ꯁꯣꯜꯂꯒ ꯃꯥꯃ ꯒꯥꯡꯇꯦ, ꯅꯍꯥꯛꯀꯤ ꯊꯋꯥꯏ ꯃꯤꯔꯦꯜꯗꯨꯕꯨ ꯄꯨꯀꯩ ꯑꯁꯤꯕꯨ ꯀꯣꯜꯂꯤꯕ ꯂꯥꯏꯅꯤꯡꯊꯧ ꯑꯁꯤꯅ ꯂꯧꯁꯤꯜꯂꯒ ꯃꯍꯥꯛꯅ ꯑꯗꯨꯃꯛ ꯈꯨꯗꯨꯝ ꯆꯜꯂꯒ ꯂꯩꯔꯤꯕ ꯂꯥꯡꯉꯝ ꯑꯁꯤꯕꯨ ꯊꯥꯗꯣꯔꯛꯅꯕ ꯑꯩ ꯀꯟꯅ ꯍꯣꯠꯅꯖꯒꯦ꯫" ꯑꯁꯨꯝꯅ ꯃꯇꯩ ꯃꯅꯥꯎ ꯑꯅꯤꯗꯨꯁꯨ ꯃꯃꯤꯠ ꯎꯏꯁꯤꯜꯂꯒ ꯄꯨꯀꯩ ꯑꯗꯣꯝꯗ ꯃꯃꯥꯏ ꯑꯣꯟꯁꯤꯜꯂꯒ ꯂꯩꯔꯤ꯫ ꯂꯩꯔꯨꯡꯂꯥ ꯑꯗꯨꯗꯤ ꯃꯄꯤ ꯆꯗꯨꯝ ꯆꯗꯨꯝ ꯇꯥꯅ ꯃꯍꯥꯛꯀꯤ ꯃꯄꯨꯔꯣꯏꯕꯁꯤ ꯁꯤꯈ꯭ꯔꯒꯅꯤ ꯈꯟꯕꯗ ꯀꯞꯆꯔꯤ꯫ ꯀꯥꯔꯣꯡꯅ ꯃꯆꯤꯜ ꯑꯗꯨꯗ ꯂꯥꯏꯁꯣꯟ ꯁꯣꯜꯂꯒ ꯄꯨꯀꯩ ꯑꯗꯨꯒꯤ ꯃꯅꯨꯡ ꯑꯗꯨꯗ ꯁꯥꯊꯣꯛꯇꯨꯅ ꯂꯩꯔꯤꯕ ꯈꯣꯌꯨꯝ ꯂꯥꯏ ꯑꯗꯨꯕꯨ ꯃꯤꯡꯒꯧꯔꯛꯂꯝꯃꯤ꯫ "ꯁꯥꯊꯣꯛꯄꯤꯔꯛꯂꯣ, ꯁꯥꯊꯣꯛꯄꯤꯔꯛꯂꯣ꯫ ꯅꯍꯥꯛꯀꯤ ꯅꯃꯥꯡꯃꯛꯇꯗ ꯅꯅꯥꯏ ꯑꯩꯅ ꯀꯠꯆꯔꯕꯅꯤ꯫ ꯌꯦꯠꯀꯤ ꯂꯝꯗꯥꯡ ꯑꯣꯏꯔꯤꯕ ꯄꯥꯔꯤ ꯑꯗꯨꯒꯤ ꯃꯄꯥ ꯑꯣꯏꯔꯤꯕ ꯀꯣꯂꯣꯏ ꯃꯤꯡꯂꯦꯟ ꯒꯥꯡꯇꯦ ꯀꯧꯔꯤꯕꯁꯤ ꯃꯍꯥꯛꯀꯤ ꯃꯄꯨꯟꯁꯤ ꯊꯋꯥꯏ ꯃꯤꯔꯦꯜ ꯑꯁꯤ ꯀꯠꯊꯣꯛꯆꯔꯒ ꯃꯆꯥꯒꯤ ꯄꯨꯟꯁꯤ ꯑꯗꯨ ꯍꯟꯖꯤꯜꯍꯟꯕꯤꯌꯨ ꯍꯥꯏꯗꯨꯅ ꯈꯣꯌꯨꯝ ꯂꯥꯏ ꯄꯨꯀꯩꯕꯨ ꯉꯥꯛꯂꯤꯕ ꯅꯉꯣꯟꯗ ꯀꯠꯆꯔꯤꯌꯦ꯫ ꯃꯁꯤꯕꯨ ꯂꯠꯅꯗꯅ ꯂꯧꯁꯤꯟꯕꯤꯌꯨꯗꯣ꯫" ꯑꯁꯤ ꯍꯥꯏꯔꯒ ꯃꯍꯥꯛꯅ ꯂꯥꯏꯁꯣꯟ ꯀꯌꯥꯁꯨ ꯁꯣꯜꯂꯤ꯫ ꯉꯥꯏꯍꯥꯛꯇꯪꯒꯤ ꯃꯇꯨꯡꯗ ꯄꯨꯀꯩꯕꯨ ꯀꯣꯜꯂꯤꯕ ꯈꯣꯌꯨꯝ ꯂꯥꯏ ꯑꯗꯣ ꯃꯈꯣꯡ ꯈꯣꯡꯖꯥꯎꯗꯨ ꯗꯝ ꯗꯝ ꯊꯥꯡꯂꯒ ꯄꯨꯀꯩ ꯃꯄꯥꯜ ꯑꯗꯣꯝꯗ ꯊꯣꯔꯛꯂꯝꯃꯤ꯫ ꯑꯃꯥꯏꯕ ꯀꯥꯔꯣꯡꯗꯤ ꯃꯌꯥ ꯈꯥꯎ ꯌꯦꯡꯕꯅꯤ꯫ ꯀꯌꯥꯒꯤ ꯃꯇꯤꯛ ꯆꯥꯎ ꯁꯥꯡꯈ꯭ꯔꯕ, ꯄꯨꯈꯥꯏ ꯑꯗꯨꯒꯤ ꯃꯅꯨꯡꯗꯒꯤ ꯄꯥꯛꯊꯔꯒ ꯊꯣꯔꯛꯂꯤꯕꯗꯣ ꯃꯃꯤꯠ ꯅꯥ ꯑꯃꯈꯛꯇ ꯄꯥꯜꯂꯤ, ꯃꯈꯣꯡ ꯈꯣꯡꯖꯥꯎ ꯑꯃꯁꯨ ꯅꯥꯝꯃ ꯄꯥꯜꯂꯤ꯫ ꯑꯗꯨꯕꯨ ꯊꯣꯔꯛꯂꯤꯕ ꯈꯣꯌꯨꯝ ꯂꯥꯏ ꯑꯁꯤ ꯎꯕꯗ ꯀꯥꯔꯣꯡ ꯑꯁꯤꯗꯤ ꯃꯁꯥ ꯑꯁꯤꯗ ꯑꯁꯥꯎ ꯈꯥꯃꯤ ꯃꯩꯍꯧꯒꯨꯝꯅ ꯀꯣꯛꯇꯒꯤ ꯇꯣꯟ ꯐꯥꯎꯕ ꯇꯨꯔ ꯆꯣꯡꯈꯤꯕ ꯈꯪꯍꯧꯗꯦ꯫ ꯊꯪꯅꯕ ꯃꯤꯀꯨꯞꯇ ꯃꯁꯥ ꯐꯥꯊꯕ ꯉꯝꯗꯅ ꯃꯥꯒꯤ ꯉꯥꯡꯁꯪ ꯉꯥꯡꯕꯒ ꯑꯉꯧꯕꯒ ꯃꯔꯥꯡ ꯇꯨꯔꯥꯡ ꯂꯥꯡꯂꯕ ꯀꯕꯣꯀꯩꯒꯤ ꯂꯥꯡꯂꯣꯜ ꯑꯗꯨ ꯂꯧꯔꯛꯂꯤ꯫ ꯑꯗꯨꯒ ꯊꯣꯔꯛꯂꯤꯕ ꯈꯣꯌꯨꯝ ꯂꯥꯏ ꯈꯣꯡꯖꯥꯎ ꯄꯥꯟꯕ ꯃꯃꯤꯠ ꯑꯃꯈꯛ ꯄꯥꯟꯕꯗꯨꯒꯤ ꯃꯥꯏꯀꯩ ꯇꯝꯅ ꯐꯠ ꯂꯥꯎꯅ ꯆꯣꯡꯁꯤꯜꯂꯛꯄꯅꯤ ꯀꯕꯣꯀꯩ ꯑꯣꯜꯂꯕ ꯀꯥꯔꯣꯡꯅ꯫ ꯑꯗꯨꯒ ꯈꯣꯌꯨꯝ ꯂꯥꯏ ꯑꯗꯨꯒꯤ ꯃꯍꯥꯛꯀꯤ ꯃꯔꯦꯡ ꯕꯥꯜꯗꯨꯗ ꯀꯟꯅ ꯁꯤꯛꯑꯒ ꯍꯥꯏꯕꯅꯤ꯫ ꯐꯅꯌꯥꯝ ꯆꯥꯎꯏ ꯊꯣꯔꯛꯂꯤꯕ ꯄꯨꯀꯩ ꯀꯣꯟꯕ ꯈꯣꯌꯨꯝ ꯂꯥꯏ ꯑꯗꯨꯁꯨ꯫ ꯀꯥꯔꯣꯡꯅ ꯑꯣꯜꯂꯕ ꯀꯕꯣꯀꯩ ꯑꯗꯨ ꯃꯁꯥ ꯑꯁꯤ ꯍꯧꯖꯤꯛ ꯃꯤꯀꯨꯞ ꯑꯁꯤꯃꯛꯇꯗ ꯇꯥꯏꯕꯪ ꯃꯤꯑꯣꯏꯕꯒꯤ ꯋꯥꯈꯜ ꯑꯗꯨꯗ ꯇꯥꯗ꯭ꯔꯤ꯫ ꯇꯣꯉꯥꯟꯕ ꯃꯍꯥꯛ ꯑꯁꯤ ꯂꯝꯂꯛꯇ ꯂꯩꯕ ꯁꯥ ꯉꯥꯒꯤ ꯂꯝꯆꯠꯅꯤ꯫ ꯍꯧꯖꯤꯛ ꯀꯥꯔꯣꯡꯅ ꯆꯠꯂꯤꯕꯁꯤ ꯆꯣꯡꯁꯤꯜꯂꯒ ꯃꯍꯥꯛꯅ ꯇꯥꯏꯒꯦ ꯈꯜꯂꯤꯕ ꯈꯣꯌꯨꯝ ꯂꯥꯏ ꯑꯗꯨꯒꯤ ꯃꯔꯦꯡ ꯕꯥꯜꯗꯨ ꯆꯤꯛꯂꯨꯔꯕꯅꯤꯅ ꯈꯣꯌꯨꯝ ꯂꯥꯏ ꯑꯗꯨꯁꯨ ꯁꯥꯎꯔꯛꯂꯤ꯫ ꯃꯁꯥ ꯃꯎ ꯑꯗꯨ ꯍꯦꯟꯅ ꯍꯦꯟꯅ ꯆꯥꯎꯊꯣꯔꯛꯂꯝꯃꯤ꯫ ꯑꯗꯨꯒ ꯀꯥꯔꯣꯡꯅ ꯑꯣꯜꯂꯕ ꯀꯕꯣꯀꯩ ꯑꯁꯤꯕꯨ ꯇꯥꯟꯅ ꯇꯥꯟꯅꯗꯨꯅ ꯊꯣꯝꯒꯗꯕꯒꯤ, ꯐꯨꯒꯗꯕꯒꯤ ꯍꯣꯠꯅꯔꯛꯂꯝꯃꯤ꯫ ꯑꯉꯛꯄꯅꯤ, ꯑꯉꯥꯡꯕꯒ ꯑꯉꯧꯕꯒ ꯂꯥꯡꯂꯕ ꯀꯕꯣꯀꯩ ꯑꯗꯨꯁꯨ ꯂꯤꯠꯂ ꯂꯤꯠꯂꯒ ꯆꯦꯜꯂꯤ꯫ ꯃꯍꯥꯛꯅ ꯂꯥꯝꯃ ꯂꯥꯝꯃꯒ ꯆꯥꯎꯔꯕ ꯃꯈꯣꯡ ꯅꯥꯝꯃꯈꯛ ꯄꯥꯟꯕ ꯈꯣꯌꯨꯝ ꯂꯥꯏ ꯑꯁꯤꯒꯤ ꯃꯁꯥ ꯑꯁꯤꯗꯤ ꯌꯥꯈꯣꯟ ꯇꯥꯅ ꯀꯟꯅ ꯀꯟꯅ ꯆꯤꯛꯄꯅꯤ꯫ ꯑꯣꯟꯊꯣꯛꯄꯅꯤ, ꯀꯥꯔꯣꯡꯅ ꯍꯟꯗꯛ ꯑꯣꯜꯂꯤꯕ ꯑꯉꯥꯡꯕꯒ ꯑꯉꯧꯕꯒ ꯂꯥꯡꯂꯕ ꯀꯕꯣꯀꯩꯒꯤ ꯂꯥꯡꯑꯣꯜ ꯑꯁꯤꯗꯤ ꯈꯣꯌꯨꯝ ꯂꯥꯏ ꯑꯃꯒ ꯂꯝꯕꯥꯅꯕꯗ ꯄꯨꯡꯅꯣꯞ ꯅꯣꯞꯇꯦ꯫ ꯑꯁꯨꯝꯅ ꯄꯨꯀꯩꯕꯨ ꯀꯣꯜꯂꯤꯕ ꯈꯣꯌꯨꯝ ꯂꯥꯏ ꯑꯗꯨ ꯌꯥꯝꯅ ꯁꯥꯎꯅ ꯃꯃꯥꯏ ꯑꯗꯨ ꯅꯣꯡꯃꯩ ꯑꯇꯤꯌꯥ ꯊꯛ ꯑꯣꯟꯈꯠꯂꯒ ꯂꯥꯎꯔꯛꯂꯝꯃꯤ꯫ ꯑꯁꯨꯝ ꯅꯍꯥꯛꯅ ꯌꯥꯛꯅ ꯂꯥꯎꯕꯗꯒꯤ ꯅꯨꯡꯁꯥꯅ ꯌꯥꯛꯅ ꯁꯥꯔꯝꯕꯗꯨ ꯃꯝꯁꯤꯟꯈ꯭ꯔꯦ꯫ ꯑꯃꯨꯕ ꯅꯣꯡ ꯄꯨꯕ ꯂꯩꯆꯤꯜ ꯀꯌꯥ ꯑꯃꯅ ꯇꯝꯌꯥꯊꯦꯜ ꯈꯨꯜ ꯑꯁꯤ ꯀꯨꯞꯁꯤꯟꯈ꯭ꯔꯝꯃꯤ꯫ ꯊꯪꯅꯕ ꯃꯤꯀꯨꯞ ꯀꯥꯔꯣꯡ ꯑꯣꯜꯂꯕ ꯀꯕꯣꯀꯩꯗꯨ ꯁꯤꯠ ꯁꯤꯠ ꯂꯤꯠꯂꯒ ꯆꯦꯜꯂꯝꯕꯗꯨ ꯃꯃꯩ ꯑꯗꯨ ꯄꯥꯏꯔꯒ ꯂꯩꯃꯥꯏꯊꯛꯇ ꯗꯝ ꯂꯥꯎꯅ ꯍꯥꯏꯊꯕꯅꯤ꯫ ꯀꯥꯔꯣꯡ ꯑꯗꯣ ꯃꯁꯥ ꯄꯨꯝꯕꯗꯨꯗꯤ ꯍꯦꯛ ꯄꯨꯡꯂꯣꯏ ꯂꯣꯏꯔꯦ꯫ ꯑꯗꯨꯝꯅ ꯀꯟꯅ ꯂꯩꯃꯥꯏꯊꯛꯇ ꯍꯥꯏꯊꯕꯗꯨꯗ ꯂꯩꯃꯥꯏꯒ ꯄꯨꯡꯀꯥꯏ ꯀꯥꯏ ꯃꯩ ꯆꯠꯅ ꯐꯅ ꯁꯥꯡꯅ ꯂꯩꯔꯣꯜ ꯅꯨꯡ ꯑꯗꯨ ꯆꯪꯁꯤꯜꯂꯤ꯫ ꯃꯃꯩ ꯑꯗꯨ ꯆꯤꯡꯂꯒ ꯑꯃꯨꯛ ꯃꯥꯂꯦꯝ ꯂꯩꯃꯥꯏꯗ ꯄꯨꯈꯠꯂꯛꯂꯝꯃꯤ꯫ ꯑꯗꯨꯒ ꯈꯣꯌꯨꯝ ꯂꯥꯏꯒꯤ ꯈꯣꯡꯖꯥꯎ ꯑꯗꯨꯅ ꯀꯕꯣꯀꯩꯒꯤ ꯃꯊꯕꯥꯛ ꯃꯄꯥꯗꯨꯗ ꯅꯦꯠꯂꯒ ꯍꯧꯅ ꯍꯧꯅ ꯂꯥꯎ ꯈꯣꯡꯂꯤ ꯁꯥꯎꯔꯕ ꯄꯨꯀꯩꯕꯨ ꯀꯣꯜꯂꯤꯕ ꯈꯣꯌꯨꯝ ꯂꯥꯏ ꯑꯁꯤ꯫ ꯑꯁꯨꯝꯅ ꯇꯧꯔꯤꯉꯩ ꯁꯦꯔꯛꯀꯅꯤ ꯅꯣꯡꯁꯥꯕ ꯁꯤꯡꯂꯥꯏ ꯑꯗꯣ ꯍꯧꯖꯤꯛꯇꯤ ꯇꯝꯌꯥꯊꯦꯜ ꯈꯨꯜ ꯌꯧꯁꯤꯜꯂꯛꯂꯤ꯫ ꯑꯃꯥꯏꯕ ꯇꯣꯂꯦꯟꯅ, "ꯌꯥꯕꯨꯡ ꯑꯃꯅꯤ, ꯉꯥꯏꯈꯣ꯫ ꯑꯁ, ꯇꯝꯌꯥꯊꯦꯜ ꯈꯨꯜ ꯑꯁꯤ ꯍꯧꯖꯤꯛ ꯇꯧꯔꯤꯕꯁꯤ ꯀꯔꯤꯅꯣ? ꯑꯃꯨꯕ ꯅꯣꯡ ꯄꯨꯕ ꯂꯩꯆꯤꯜ ꯀꯌꯥ ꯑꯃꯅ ꯈꯨꯜ ꯑꯁꯤꯒꯤ ꯑꯀꯣꯏꯕ ꯄꯨꯡꯀꯨꯞ ꯀꯨꯞꯁꯟꯈ꯭ꯔꯦ꯫ ꯑꯇꯩ ꯃꯐꯝꯁꯤꯡ ꯑꯁꯤꯅ ꯅꯨꯡꯁꯥꯅ ꯌꯥꯛꯅ ꯁꯥꯔꯤ꯫ ꯌꯥꯏꯁꯥ ꯑꯗꯨ ꯃꯐꯝ ꯑꯁꯤꯗ ꯆꯪꯂꯝꯂꯒꯅꯤ꯫ ꯌꯥꯏꯁꯥ ꯑꯗꯨꯅ ꯃꯈꯣꯏꯒꯤ ꯈꯨꯜ ꯑꯁꯤꯕꯨ ꯂꯥꯟꯗꯥꯔꯛꯂꯝꯒꯅꯤ꯫ ꯈꯨꯟꯖꯤꯜ ꯑꯁꯣꯝꯗ ꯈꯥꯝꯂꯔꯣꯏꯁꯤ꯫ ꯃꯈꯣꯏꯒꯤ ꯈꯨꯜ ꯃꯅꯨꯡ ꯑꯗꯨꯗ ꯍꯦꯛꯇꯃꯛ ꯆꯪꯁꯤꯜꯂꯁꯤ꯫ ꯑꯗꯨꯒ ꯈꯨꯗꯨꯝ ꯆꯜꯂꯨꯔꯁꯤ꯫ ꯇꯁꯦꯡꯅꯃꯛ ꯍꯥꯏꯔꯕꯗꯤ ꯌꯥꯏꯁꯥ ꯑꯗꯨꯗꯤ ꯇꯝꯌꯥꯊꯦꯜ ꯈꯨꯜ ꯑꯁꯤ ꯌꯧꯔꯛꯇ꯭ꯔꯤꯕꯅꯤ꯫ ꯇꯝꯌꯥꯊꯦꯜ ꯈꯨꯜ ꯃꯥꯏꯀꯩ ꯄꯥꯡꯅ ꯂꯥꯛꯄꯗ ꯂꯃꯈꯥꯡꯗ ꯌꯧꯕꯗ ꯉꯥꯏꯔꯤꯕꯅꯤ꯫ ꯑꯗꯨꯕꯨ ꯑꯃꯥꯏꯕ ꯇꯣꯂꯦꯟꯅ ꯍꯥꯟꯅ ꯇꯝꯌꯥꯊꯦꯜ ꯈꯨꯜ ꯌꯧꯔꯦ꯫ ꯅꯣꯡꯁꯥꯕ ꯆꯤꯡꯂꯥꯏꯒꯤ ꯃꯇꯤꯛ ꯃꯌꯥꯏꯅ ꯅꯨꯡꯁꯤꯠꯀꯤ ꯃꯃꯥꯡ ꯊꯥꯅ ꯄꯥꯏꯔꯒ ꯂꯥꯛꯄꯅꯤꯅ ꯍꯧꯖꯤꯛ ꯃꯈꯣꯏꯅ ꯅꯣꯡꯁꯥꯕ ꯆꯤꯡꯂꯥꯏ ꯑꯗꯨ ꯇꯣꯡꯂꯒ ꯇꯝꯌꯥꯊꯦꯜ ꯈꯨꯜ ꯑꯗꯣꯝꯗ ꯄꯥꯏꯁꯤꯜꯂꯛꯂꯕ ꯀꯥꯟꯗ ꯎꯔꯦ ꯑꯃꯥꯏꯕ ꯇꯣꯂꯦꯟ, ꯈꯣꯌꯨꯝ ꯂꯥꯏꯒꯤ ꯂꯥꯏꯃꯤꯠ ꯊꯧꯔꯕ ꯑꯃꯥꯏꯕ ꯇꯣꯂꯦꯟꯅ ꯈꯨꯜꯂꯥꯛꯄꯒꯤ ꯄꯨꯀꯩ ꯂꯩꯔꯤꯕ ꯁꯣꯝꯗ ꯀꯕꯣꯀꯩ ꯑꯃꯒ ꯆꯥꯎꯔꯕ ꯃꯈꯣꯡ ꯅꯥꯝꯃꯇꯪ ꯄꯥꯟꯕ ꯈꯣꯌꯨꯝ ꯂꯥꯏꯔ ꯇꯥꯏꯕꯪ ꯃꯤꯔ ꯈꯪꯗꯕ ꯑꯃꯒ ꯂꯝꯕꯥꯅꯔꯤꯕꯗꯣ꯫ ꯀꯕꯣꯀꯩ ꯑꯗꯨꯗ ꯄꯨꯡꯂꯣꯏ ꯂꯣꯏꯔꯦ꯫ ꯃꯃꯩ ꯑꯗꯨ ꯄꯥꯏꯔꯒ ꯅꯥꯀꯜ ꯑꯗꯣꯝꯗ ꯍꯥꯏꯗꯠ ꯍꯥꯏꯗꯠꯇꯅ ꯍꯦꯛꯇꯃꯛ ꯐꯨꯔꯕꯅꯤ꯫ ꯃꯁꯥ ꯑꯗꯨ ꯄꯨꯡꯂꯣꯏ ꯂꯣꯏꯔꯕꯅꯤ꯫ ꯗꯤꯍꯦ ꯄꯨꯝꯅꯃꯛ ꯄꯨꯡꯇꯦꯛ ꯇꯦꯛꯂꯝꯅꯤ ꯀꯥꯔꯣꯡ ꯑꯗꯣ꯫ ꯀꯕꯣꯀꯩ ꯑꯣꯜꯂꯨꯕꯒꯤ ꯃꯇꯥꯡ ꯃꯇꯝ ꯆꯥꯗꯅ ꯂꯩꯔꯨꯡ ꯂꯥ ꯑꯃꯗꯤ ꯒꯥꯡꯇꯤ ꯑꯗꯣ ꯃꯃꯤꯠ ꯎꯏꯁꯤꯜꯂꯝꯃꯒ ꯑꯗꯨ ꯄꯥꯡꯊꯣꯛꯂꯒ ꯈꯠꯅ ꯆꯩꯅꯔꯤꯕꯗꯨ ꯌꯦꯡꯕ ꯃꯇꯝꯗ ꯃꯑꯣꯡ ꯃꯇꯧ ꯑꯗꯨ ꯎꯕꯗ ꯃꯈꯣꯏ ꯑꯅꯤꯃꯛꯇꯤ ꯆꯞ ꯃꯥꯟꯅꯅ ꯂꯩꯃꯥꯏ ꯊꯛꯇ ꯂꯦꯛꯊꯔꯒ ꯂꯣꯡꯈ꯭ꯔꯥꯛ ꯂꯣꯡꯅ ꯇꯥꯔꯒ ꯂꯩꯔꯦ꯫ ꯑꯃꯥꯏꯕ ꯇꯣꯂꯦꯟꯅ ꯈꯪꯂꯦ꯫ ꯃꯁꯤꯗꯤ ꯏꯇꯥꯎ ꯀꯥꯔꯣꯡꯅ ꯑꯣꯜꯂꯕ ꯀꯕꯣꯀꯩꯅꯤ꯫ ꯑꯗꯨꯒ ꯄꯨꯀꯩꯁꯤꯕꯨ ꯉꯥꯛꯂꯤꯕ ꯈꯣꯌꯨꯝ ꯂꯥꯏ ꯑꯣꯏꯕ ꯇꯥꯏ꯫ ꯁꯣꯏꯗꯅ ꯁꯤꯕ ꯇꯥꯔꯦ ꯏꯇꯥꯎ ꯀꯥꯔꯣꯡꯁꯤ꯫ ꯑꯩ ꯆꯪꯁꯤꯜꯂꯒ ꯀꯟꯗꯕ ꯌꯥꯗꯕꯅꯤ꯫ ꯑꯃꯥꯏꯕ ꯇꯣꯂꯦꯟ ꯑꯗꯣ ꯐꯠ ꯂꯥꯎꯅ ꯆꯤꯡꯂꯥꯏꯗꯒꯤ ꯆꯣꯡꯊꯔꯦ꯫ ꯑꯗꯨꯒ ꯂꯩꯃꯥꯏꯊꯛꯇ ꯇꯥꯕꯅꯤ꯫ ꯃꯈꯣꯡꯅ ꯂꯩꯃꯥꯏꯗ ꯊꯥꯕꯗ ꯃꯥꯂꯦꯝ ꯂꯩꯃꯥꯏꯗ ꯊꯛ ꯊꯛ ꯅꯤꯛꯄꯅꯤ꯫ ꯑꯃꯥꯏꯕ ꯇꯣꯂꯦꯟ ꯂꯩꯃꯥꯏꯊꯛꯇ ꯍꯦꯛ ꯇꯥꯔꯛꯄꯒ ꯀꯥꯔꯣꯡꯅ ꯑꯣꯜꯂꯕ ꯀꯕꯣꯀꯩꯒꯤ ꯃꯃꯩ ꯄꯥꯏꯗꯨꯅ ꯂꯩꯃꯥꯏꯊꯛꯇ ꯍꯥꯏꯠ ꯍꯥꯏꯠꯇꯅ ꯂꯩꯔꯝꯕ ꯆꯥꯎꯔꯕ ꯈꯣꯌꯨꯝ ꯂꯥꯏ ꯑꯗꯨ ꯀꯥꯔꯣꯡꯒꯤ ꯃꯁꯥꯗꯨ ꯅꯥꯀꯜ ꯑꯁꯣꯝꯗ ꯂꯥꯛꯇꯅ ꯂꯪꯊꯣꯛꯈ꯭ꯔꯦ꯫ ꯑꯗꯨꯒ ꯑꯃꯥꯏꯕ ꯇꯣꯂꯦꯟꯒꯤ ꯃꯅꯥꯛ ꯇꯝꯅ ꯗꯝ ꯗꯝ ꯊꯥꯅ ꯈꯣꯡꯊꯥꯡꯗꯨ ꯁꯥꯎꯅ ꯆꯪꯉꯛꯂꯝꯕꯅꯤ꯫ ꯉꯔꯪ ꯉꯔꯪ ꯉꯪꯂꯒ ꯑꯃꯥꯏꯕ ꯇꯣꯂꯦꯟ ꯅꯣꯡꯃꯗꯣ ꯑꯇꯤꯌꯥ ꯊꯛꯇ ꯌꯦꯡꯈꯠꯂꯤ꯫ ꯅꯣꯡꯁꯥꯕ ꯆꯤꯡꯂꯥꯏ ꯊꯛꯇ ꯃꯅꯤ ꯑꯗꯨ ꯇꯣꯡꯂꯒ ꯀꯣꯏꯅ ꯄꯥꯏꯔꯒ ꯂꯩꯔꯤꯕꯗꯨ ꯎꯔꯦ꯫ ꯑꯃꯥꯏꯕ ꯇꯣꯂꯦꯟ ꯋꯥꯈꯜ ꯑꯃꯈꯛ ꯈꯪꯂꯥꯛ ꯂꯥꯛꯏ꯫ ꯃꯁꯤ ꯈꯣꯌꯨꯝ ꯂꯥꯏ ꯑꯣꯏꯔꯕ? ꯃꯁꯤꯕꯨ ꯑꯩꯅ ꯀꯔꯝꯅ ꯁꯥꯃꯨ ꯃꯌꯨꯡ ꯌꯥꯕ ꯉꯝꯒꯗꯕꯅꯣ? ꯑꯩꯗꯤ ꯏꯁꯥꯁꯤ ꯇꯣꯉꯥꯟꯕ ꯁꯛꯂꯣꯟ ꯑꯃꯗ ꯂꯥꯡꯕꯁꯨ ꯉꯝꯕ ꯅꯠꯇꯦꯗꯣ꯫ ꯍꯦꯛꯇꯃꯛ ꯆꯥꯡ ꯌꯦꯡꯂꯒꯦ꯫ ꯈꯣꯌꯨꯝ ꯃꯄꯨ ꯃꯍꯥꯛꯅ ꯆꯥꯟꯕꯤꯔꯕꯗꯤ ꯑꯩꯅ ꯃꯥꯏꯊꯤꯕ ꯄꯤꯕ ꯉꯝꯕꯁꯨ ꯑꯣꯏꯖꯒꯦ꯫ ꯑꯃꯥꯏꯕ ꯇꯣꯂꯦꯟꯁꯨ ꯄꯟꯊꯔꯨꯕ ꯇꯧꯗꯦ꯫ ꯅꯨꯄꯥ ꯊꯣꯛꯅ ꯃꯍꯥꯛ ꯑꯗꯨ ꯃꯁꯥ ꯃꯎ ꯑꯗꯨ ꯐꯨꯗꯣꯛꯂꯒ ꯃꯄꯥꯡꯒꯜ ꯑꯔꯩꯕ ꯃꯈꯩ ꯄꯨꯊꯣꯛꯂꯒ ꯆꯥꯎꯔꯕ ꯈꯣꯌꯨꯝ ꯂꯥꯏ ꯈꯣꯡꯖꯥꯎ ꯄꯥꯟꯕꯗꯨꯒꯤ ꯃꯅꯥꯛ ꯇꯝꯅ ꯆꯪꯁꯤꯜꯂꯛꯂꯝꯃꯤ꯫ ꯃꯍꯥꯛꯅ ꯍꯦꯛ ꯆꯪꯁꯤꯜꯂꯛꯄꯒ ꯈꯣꯡꯖꯥꯎ ꯅꯥꯝꯃ ꯄꯥꯟꯕꯗꯨꯅ ꯃꯈꯨꯠ ꯑꯅꯤꯃꯛꯇꯨꯅ ꯑꯃꯥꯏꯕ ꯇꯣꯂꯦꯟ ꯑꯁꯤꯕꯨ ꯆꯞꯁꯤꯜꯂꯒ ꯍꯥꯠꯂꯒꯦ ꯍꯥꯏꯕꯒꯤ ꯃꯇꯥꯒꯨꯝ ꯁꯥꯐꯨ ꯀꯟꯅ ꯊꯥꯖꯤꯜꯂꯛꯂꯝꯃꯤ꯫ ꯑꯃꯥꯏꯕ ꯇꯣꯂꯦꯟꯒꯤ ꯃꯈꯨꯠ ꯅꯥꯝꯃ ꯅꯥꯝꯃꯗꯨꯅ ꯊꯥꯖꯤꯜꯂꯛꯂꯤꯕ ꯈꯨꯠꯆꯥꯎꯗꯨ ꯉꯥꯛꯏ꯫ ꯑꯉꯛꯄꯅꯤ, ꯑꯃꯥꯏꯕ ꯇꯣꯂꯦꯟꯒꯤ ꯃꯇꯤꯛ ꯃꯌꯥꯏ ꯑꯗꯨ ꯈꯣꯌꯨꯝ ꯂꯥꯏꯒꯤ ꯀꯜꯂꯕ ꯃꯄꯥꯡꯒꯜꯅ ꯊꯥꯖꯤꯜꯂꯛꯂꯤꯕ ꯈꯨꯠꯆꯥꯎ ꯑꯗꯨ ꯃꯍꯥꯛꯀꯤ ꯃꯈꯨꯠ ꯅꯥꯝꯃ ꯅꯥꯝꯃꯗꯨꯅ ꯇꯔꯥꯏꯅꯕꯨ ꯉꯥꯛꯄ ꯉꯝꯃꯤ꯫ ꯐꯠ ꯂꯥꯎꯅ ꯆꯣꯡꯈꯠꯂꯛꯏ꯫ ꯑꯗꯨꯒ ꯃꯃꯤꯠ ꯅꯥꯝꯃ ꯄꯥꯜꯂꯤꯕꯗꯨꯗ ꯑꯃꯥꯏꯕ ꯇꯨꯂꯦꯟꯒꯤ ꯌꯦꯠ ꯊꯪꯕ ꯃꯈꯣꯡ ꯑꯗꯨꯅ ꯙꯨꯞ ꯂꯥꯎꯅ ꯀꯥꯎꯈꯤꯕꯅꯤ꯫ ꯃꯃꯤꯠ ꯑꯗꯨꯗ ꯀꯥꯎꯁꯤꯟꯕꯗꯨꯗ ꯆꯥꯎꯔꯕ ꯈꯣꯏꯔꯨꯝ ꯂꯥꯏ ꯑꯗꯨ ꯐ꯭ꯔꯤꯡ ꯐ꯭ꯔꯤꯡ ꯆꯣꯡꯅ ꯃꯅꯤꯡ ꯑꯗꯣꯝꯗ ꯍꯟꯇꯣꯛꯂꯒ ꯂꯣꯡꯅ ꯇꯥꯏ꯫ ꯑꯃꯥꯏꯕ ꯇꯨꯂꯦꯟ ꯊꯪꯅꯕ ꯃꯤꯀꯨꯞꯇ ꯁꯅꯥꯒꯤ ꯄꯨꯀꯥꯏ ꯑꯁꯣꯝꯗꯒꯤ ꯀꯅꯥꯒꯨꯝꯕ ꯑꯃꯅ "ꯏ ꯏ" ꯍꯥꯏꯗꯨꯅ ꯅꯥꯍꯤꯔꯤꯕꯒꯤ ꯃꯈꯣꯜ ꯑꯗꯨ ꯇꯥꯔꯛꯂꯦ꯫ ꯄꯟꯊꯔꯨꯕ ꯇꯧꯗꯦ꯫ ꯁꯅꯥꯒꯤ ꯄꯨꯀꯥꯏ ꯑꯗꯣꯝꯗ ꯆꯪꯉꯛꯏ꯫ ꯎꯔꯦ, ꯂꯥꯜꯉꯝ ꯑꯗꯨꯅ ꯁꯅꯥ ꯃꯔꯛ ꯑꯗꯨꯗ ꯊꯔꯣ ꯃꯔꯣ ꯑꯣꯟꯗꯨꯅ ꯃꯁꯥ ꯑꯗꯨ ꯀꯔꯤꯒꯨꯝꯕ ꯃꯆꯤꯡ ꯃꯁꯧ ꯉꯥꯏꯅ ꯂꯩꯔꯝꯂꯤꯕꯗꯨ꯫ ꯑꯃꯥꯏꯕ ꯇꯣꯂꯦꯟꯅ ꯂꯥꯜꯉꯝꯒꯤ ꯃꯁꯥ ꯑꯗꯨ ꯊꯥꯡꯂꯒ ꯃꯄꯥꯜ ꯑꯗꯣꯝꯗ ꯄꯨꯊꯣꯔꯛꯂꯝꯃꯤ꯫ ꯑꯗꯨꯒ ꯂꯩꯃꯥꯏꯊꯛꯇ ꯍꯤꯞꯄꯜꯂꯤ꯫ ꯃꯥꯒꯤ ꯂꯋꯥꯏ ꯀꯣꯏꯔꯦꯜ ꯊꯛ ꯑꯗꯨꯗ ꯂꯥꯏꯁꯣꯜ ꯑꯃꯈꯛ ꯍꯦꯛ ꯁꯣꯟꯕꯒ ꯂꯥꯜꯉꯝ ꯑꯗꯨ ꯇꯨꯃꯤꯟꯅ ꯂꯩꯈ꯭ꯔꯦ, ꯇꯨꯃꯤꯟꯅ ꯇꯨꯝꯊꯈ꯭ꯔꯦ꯫ ꯊꯪꯅꯕ ꯃꯤꯀꯨꯞꯇ ꯑꯀꯣꯏꯕꯗꯨꯗ ꯌꯦꯡꯂꯛꯄ ꯀꯥꯟꯗ ꯉꯁꯥꯏꯒꯤ ꯈꯣꯏꯔꯨꯝ ꯂꯥꯏ ꯑꯗꯨ ꯂꯩꯃꯥꯏꯊꯛꯇ ꯊꯔꯣ ꯃꯔꯣ ꯑꯣꯜꯂꯒ ꯇꯥꯍꯧꯕꯗꯨ ꯍꯧꯖꯤꯛ ꯂꯩꯔꯝꯗ꯭ꯔꯦ꯫ ꯇꯁꯦꯡꯅ ꯃꯍꯥꯛ ꯑꯗꯨ ꯁꯥꯠꯇꯣꯛꯈ꯭ꯔꯦ꯫ ꯑꯃꯥꯏꯕ ꯇꯨꯂꯦꯟꯒꯤ ꯃꯇꯤꯛ ꯃꯌꯥꯏꯗꯨ ꯈꯪꯕꯅꯤꯅ ꯂꯝꯕꯥ ꯑꯃ ꯉꯝꯂꯣꯏ ꯍꯥꯏꯕꯗꯨ ꯈꯪꯂꯛꯄꯗꯒꯤ ꯁꯥꯠꯇꯣꯛꯈ꯭ꯔꯕꯅꯤ꯫ ꯑꯣꯟꯊꯣꯛꯄꯅꯤꯗꯀꯣ꯫ ꯏꯇꯥꯎ ꯀꯥꯔꯣꯡꯁꯤꯗꯤ ꯇꯥꯏꯕꯪ ꯃꯤꯑꯣꯏꯕꯒꯤ ꯁꯛꯇꯝ ꯑꯁꯤꯗ ꯑꯃꯨꯛ ꯂꯥꯡꯂꯒ ꯆꯥꯎꯔꯕ ꯎꯖꯥꯎ ꯑꯁꯤꯒꯤ ꯃꯈꯣꯡ ꯑꯗꯨ ꯁꯣꯏꯁꯤꯜꯂꯒ ꯇꯥꯁꯤꯜꯂꯒ ꯂꯩꯔꯦꯗꯅ꯫ ꯀꯔꯝ ꯇꯧꯒꯅꯤ ꯁꯤꯗꯤ? ꯑꯣ, ꯏꯇꯥꯎ, ꯏꯇꯥꯎ, ꯑꯃꯥꯏꯕ ꯀꯥꯔꯣꯡꯒꯤ ꯃꯅꯥꯛ ꯆꯪꯁꯤꯜꯂꯤ꯫ ꯑꯗꯨꯒ ꯇꯣꯂꯦꯟꯅ, "ꯃꯁꯤꯗꯤ ꯋꯥꯈꯜ ꯃꯄꯨꯡ ꯐꯥꯅ ꯃꯥꯡꯉꯦꯗꯅ꯫ ꯑꯩꯅ ꯁꯤꯗ ꯌꯥꯏꯁꯅ ꯈꯨꯗꯨꯝ ꯆꯟꯁꯤꯜꯂꯝꯂꯒꯅꯤ ꯍꯥꯏꯗꯨꯅ ꯂꯥꯛꯂꯤꯕꯁꯤꯗꯤ ꯌꯥꯏꯁꯥ ꯑꯗꯨꯗꯤ ꯇꯝꯌꯥꯊꯦꯜ ꯈꯨꯜ ꯑꯁꯤꯗ ꯌꯧꯔꯝꯗ꯭ꯔꯤꯕ ꯑꯣꯏꯔꯦꯀꯣ꯫ ꯑꯩꯁꯨ ꯑꯣꯟꯊꯣꯛꯄꯅꯤ꯫ ꯑꯩ ꯃꯐꯝ ꯑꯁꯤꯗ ꯀꯨꯏꯅ ꯂꯩꯊꯕ ꯌꯥꯔꯣꯏ꯫ ꯌꯥꯏꯁꯥ ꯑꯁꯤꯕꯨ ꯃꯥꯏꯊꯤꯕ ꯄꯤꯔꯕ ꯃꯇꯨꯡꯗ ꯅꯣꯡꯌꯥꯏ ꯑꯗꯨ ꯍꯥꯟꯅ ꯑꯩꯅ ꯈꯨꯗꯨꯝ ꯆꯜꯂꯨꯒꯗꯕꯅꯤ꯫" ꯑꯁꯨꯝ ꯇꯧꯅ ꯑꯃꯥꯏꯕ ꯇꯣꯂꯦꯟꯅ ꯀꯥꯔꯣꯡꯒꯤ ꯋꯥꯈꯜ ꯇꯥꯗ꯭ꯔꯕ ꯍꯛꯆꯥꯡ ꯑꯗꯨ ꯃꯌꯨꯝ ꯇꯝꯅ ꯄꯨꯁꯤꯟꯕꯤꯔꯝꯃꯤ꯫ ꯃꯤꯌꯥꯝ ꯑꯗꯨꯁꯨ ꯑꯃꯥꯏꯕ ꯇꯣꯂꯦꯟ ꯂꯥꯛꯄꯗ ꯃꯌꯥꯗꯨ ꯀꯥꯈ ꯌꯦꯡꯂꯦ꯫ ꯐꯖꯔꯕ ꯁꯛꯇꯝ ꯁꯕꯥꯜ ꯃꯇ꯭ꯔꯪ ꯃꯇ꯭ꯔꯪ ꯀꯥꯔꯕ ꯃꯁꯥ ꯅꯨꯄꯥ ꯑꯃ ꯑꯣꯏꯕꯒꯤ ꯁꯨꯡ ꯐꯤꯔꯥꯟ ꯆꯥꯔꯕ ꯑꯃꯥꯏꯕ ꯇꯣꯂꯦꯟꯅꯤ꯫ ꯂꯩꯔꯤꯕ ꯃꯤꯌꯥꯝ ꯑꯗꯨꯒꯤ ꯃꯔꯛꯇ ꯑꯍꯜ ꯂꯃꯟ ꯈꯔ ꯑꯃꯅꯗꯤ ꯑꯃꯥꯏꯕ ꯇꯣꯂꯦꯟꯅꯤ ꯍꯥꯏꯕꯗꯨ ꯈꯪꯂꯤ꯫ ꯑꯁꯨꯝ ꯇꯧꯅ ꯃꯤꯌꯥꯝ ꯑꯗꯨꯗ ꯇꯥꯛꯂꯝꯂꯒ ꯂꯥꯡꯉꯝꯁꯨ ꯐꯪꯂꯦ꯫ ꯂꯥꯡꯉꯝꯒꯤ ꯃꯃꯥ ꯃꯄꯥ ꯒꯥꯡꯇꯤ ꯑꯃꯗꯤ ꯂꯩꯔꯨꯡꯂꯥꯅ ꯋꯥꯈꯜ ꯇꯥꯗꯅ ꯇꯥꯔꯤꯕꯗꯨ ꯃꯤꯌꯥꯝ ꯑꯗꯨꯗ ꯁꯤꯟꯅꯔꯝꯂꯒ ꯃꯍꯥꯛꯁꯨ ꯄꯟꯊꯕ ꯇꯧꯗꯦ ꯅꯣꯡꯁꯥꯕ ꯁꯤꯡꯂꯥꯏꯒꯤ ꯃꯅꯝꯗ ꯇꯣꯡꯂꯒ ꯌꯥꯏꯁꯥ ꯑꯗꯨꯅ ꯀꯗꯥꯏꯋꯥꯏꯗ ꯌꯧꯔꯛꯂꯤꯕꯅꯣ ꯍꯥꯏꯕꯗꯨ ꯃꯗꯨꯒꯤ ꯈꯣꯡꯒꯨꯜ ꯂꯤꯔꯛꯂꯝꯃꯤ꯫ ꯑꯃꯥꯏꯕ ꯇꯣꯂꯦꯟ ꯑꯃꯗꯤ ꯃꯅꯤ ꯍꯧꯖꯤꯛ ꯇꯝꯌꯥꯊꯦꯜ ꯈꯨꯜꯗꯒꯤ ꯐꯅ ꯌꯥꯝꯅ ꯊꯥꯞꯇꯣꯔꯛꯂꯤ꯫ ꯃꯐꯝ ꯆꯥꯕ ꯑꯃꯗ ꯑꯃꯥꯏꯕ ꯇꯣꯂꯦꯟꯅ ꯆꯤꯡꯅꯕ ꯃꯐꯝ ꯑꯃꯗ ꯅꯣꯡꯁꯥꯕ ꯆꯤꯡꯂꯥꯏ ꯊꯛꯇꯒꯤ ꯀꯨꯝꯊꯔꯒ ꯃꯈꯣꯏ ꯑꯅꯤꯃꯛꯇꯨ ꯎꯖꯥꯎ ꯑꯃꯒꯤ ꯃꯔꯨꯝꯗ ꯂꯨꯝꯃꯒ ꯂꯩꯔꯤ꯫ ꯃꯅꯤꯅ ꯑꯃꯥꯏꯕ ꯇꯣꯂꯦꯟꯗ, "ꯑꯣꯖꯥ ꯑꯃꯥꯏꯕ, ꯑꯣꯖꯥꯅ ꯃꯇꯧ ꯀꯔꯝꯅ ꯈꯪꯂꯤꯕꯅꯣ ꯌꯥꯏꯁꯥ ꯑꯗꯨꯅ ꯃꯥꯏꯀꯩ ꯑꯁꯣꯝꯗ ꯂꯥꯛꯀꯅꯤ ꯍꯥꯏꯕꯗꯤ? ꯑꯗꯨꯕꯨ ꯑꯣꯖꯥ, ꯅꯣꯡꯁꯥꯕ ꯆꯤꯡꯂꯥꯏ ꯑꯁꯤꯕꯨ ꯑꯩꯈꯣꯏꯒ ꯀꯌꯥꯝ ꯀꯨꯏꯅ ꯂꯣꯏꯅꯈꯤꯒꯗꯕꯅꯣ?" ꯑꯃꯥꯏꯕ ꯇꯣꯂꯦꯟꯅ, "ꯏꯕꯨꯡꯉꯣ ꯃꯅꯤ, ꯌꯥꯏꯁꯥ ꯑꯗꯣ ꯃꯍꯥꯛ ꯂꯥꯛꯄꯒꯤ ꯁꯃꯤꯠ ꯃꯥꯡꯖꯧꯅꯅ ꯑꯩꯉꯣꯟꯗ ꯐꯪꯕ ꯉꯝꯕꯅꯤ꯫ ꯈꯣꯌꯨꯝ ꯂꯥꯏꯒꯤ ꯈꯨꯅꯦ ꯁꯥꯅꯤ ꯏꯆꯝ ꯆꯝꯕ ꯅꯠꯇꯦ ꯑꯩꯈꯣꯏꯒ ꯂꯣꯏꯅꯔꯤꯕ ꯅꯣꯡꯁꯥꯕ ꯆꯤꯡꯂꯥꯏ ꯍꯥꯏꯕꯁꯤ꯫ ꯃꯍꯥꯛꯀ ꯑꯩꯒ ꯂꯣꯏꯅꯈꯤꯕ ꯃꯤꯀꯨꯞꯇꯨꯗꯒꯤ ꯈꯣꯌꯨꯝ ꯂꯥꯏꯒꯤ ꯁꯥꯃꯤꯜ ꯑꯃꯗꯤ ꯈꯣꯌꯨꯝ ꯂꯥꯏꯒ ꯃꯔꯤ ꯂꯩꯅꯕ ꯍꯤꯔꯝ ꯈꯨꯗꯤꯡꯃꯛꯀꯤ ꯁꯥꯃꯤꯜ ꯑꯩꯉꯣꯟꯗ ꯐꯪꯕ ꯉꯝꯈꯤꯕꯅꯤ꯫ ꯑꯩꯈꯣꯏꯅ ꯌꯥꯏꯁꯥ ꯑꯁꯤ ꯃꯥꯡꯍꯟꯕ ꯐꯥꯎꯕꯗꯤ ꯅꯣꯡꯁꯥꯕ ꯆꯤꯡꯂꯥꯏ ꯑꯁꯤꯒ ꯂꯣꯏꯅꯕ ꯌꯥꯈꯤꯒꯅꯤ꯫ ꯌꯥꯏꯁꯥ ꯑꯁꯤꯕꯨ ꯍꯦꯛ ꯃꯥꯡꯍꯟꯕ ꯂꯣꯏꯔꯕꯗꯤ ꯑꯇꯩ ꯌꯥꯏ ꯃꯥꯡꯍꯟꯕꯗꯤ ꯅꯣꯡꯁꯥꯕ ꯆꯤꯡꯂꯥꯏꯒꯤ ꯃꯇꯦꯡ ꯂꯧꯕ ꯌꯥꯗꯦ꯫ ꯌꯥꯏꯁꯥ ꯍꯥꯏꯕꯁꯤ ꯌꯥꯏ ꯈꯨꯔꯦꯝꯕ ꯍꯥꯏꯔꯤꯕ ꯅꯤꯄꯥ ꯑꯗꯨꯒꯤ ꯃꯗꯨꯒꯤ ꯂꯥꯡꯑꯣꯜ ꯑꯃꯅꯤ꯫ ꯇꯁꯦꯡꯅꯃꯛꯇꯤ ꯌꯥꯏ ꯇꯔꯦꯠꯀꯤ ꯃꯅꯨꯡ ꯆꯜꯂꯤꯕꯁꯤ ꯌꯥꯏ ꯈꯨꯔꯦꯝꯕꯅꯤ꯫ ꯑꯗꯨꯕꯨ ꯌꯥꯏꯁꯥ ꯑꯁꯤꯁꯨ ꯌꯥꯏ ꯈꯨꯔꯦꯝꯕ ꯃꯍꯥꯛꯀ ꯃꯔꯤ ꯂꯩꯅꯕ ꯑꯃ ꯑꯣꯏꯕꯅꯤꯅ ꯃꯁꯤꯃꯁꯨ ꯃꯥꯡꯍꯟꯒꯦ ꯍꯥꯏꯗꯨꯅ ꯑꯩꯅ ꯈꯟꯈꯤꯕꯅꯤ꯫ ꯌꯥꯏ ꯇꯔꯦꯠꯀꯤ ꯃꯅꯨꯡꯗ ꯌꯥꯏꯁꯥ ꯍꯥꯏꯕꯁꯤꯗꯤ ꯆꯟꯕ ꯅꯠꯇꯦ꯫ ꯁꯨꯞꯅꯇꯪꯒꯤ ꯌꯥꯏ ꯈꯨꯔꯦꯝꯕ ꯍꯥꯏꯔꯤꯕꯗꯨꯒ ꯃꯁꯤꯒ ꯃꯔꯤ ꯂꯩꯅꯕꯒꯤꯗꯃꯛꯇꯅꯤ ꯑꯩꯅ ꯃꯍꯥꯛꯄꯨ ꯃꯥꯏꯊꯤꯕ ꯄꯤꯒꯗꯧꯔꯤꯕꯁꯤ꯫ ꯃꯔꯝ ꯑꯗꯨꯅ ꯅꯣꯡꯁꯥꯕ ꯆꯤꯡꯂꯥꯏ ꯑꯁꯤꯕꯨ ꯑꯩꯅ ꯁꯤꯖꯤꯟꯅꯕ ꯌꯥꯔꯤꯕꯅꯤ ꯌꯥꯏꯁꯥꯕꯨ ꯃꯥꯏꯊꯤꯕ ꯄꯤꯕꯗ꯫ ꯑꯁꯨꯝ ꯃꯈꯣꯏꯗꯨ ꯋꯥꯔꯤ ꯋꯥꯇꯥꯏ ꯇꯧꯔꯒ ꯂꯩꯔꯤꯉꯩ ꯑꯃꯥꯏꯕ ꯇꯣꯂꯦꯟꯒꯤ ꯃꯁꯥꯗ ꯁꯥꯃꯤꯜ ꯑꯃꯈꯛ ꯐꯪꯂꯛꯂꯝꯃꯤ꯫ ꯑꯃꯥꯏꯕ ꯇꯣꯂꯦꯟ ꯁꯣꯔ ꯁꯥꯡꯅ ꯍꯣꯟꯊꯖꯩ꯫ ꯑꯗꯨꯒ ꯃꯅꯤꯗ ꯌꯦꯡꯅ ꯑꯁꯨꯝꯅ, "ꯏꯕꯨꯡꯉꯣ ꯃꯅꯤ, ꯄꯥꯈꯠꯂꯨꯔꯒꯅꯨ꯫ ꯌꯥꯏꯁꯥ ꯍꯥꯏꯔꯤꯕ ꯈꯣꯌꯨꯝ ꯂꯥꯏꯒꯤ ꯁꯥ ꯑꯗꯣ ꯃꯍꯥꯛ ꯃꯐꯝ ꯑꯁꯤꯗ ꯂꯥꯛꯂꯔꯣꯏ꯫ ꯇꯝꯌꯥꯊꯦꯜ ꯈꯨꯜꯒꯤ ꯃꯥꯏꯀꯩ ꯄꯥꯡꯅ ꯂꯥꯛꯂꯝꯂꯒ ꯅꯥꯀꯜ ꯑꯁꯣꯝꯗꯒꯤ ꯊꯩꯔꯒ ꯑꯇꯣꯞꯄ ꯈꯨꯜꯂꯦꯟ ꯈꯨꯜ ꯑꯃꯗ ꯃꯍꯥꯛ ꯑꯗꯣ ꯊꯩꯔꯒ ꯆꯠꯈ꯭ꯔꯦ꯫ ꯀꯔꯝꯕ ꯈꯨꯜ ꯑꯃꯗ ꯑꯃꯨꯛ ꯂꯥꯟꯗꯥꯔꯝꯒꯗꯕꯅꯣ ꯍꯥꯏꯕꯗꯨꯗꯤ ꯈꯪꯗ꯭ꯔꯤ꯫ ꯃꯈꯥ ꯇꯥꯅ ꯑꯩꯈꯣꯏ ꯑꯅꯤꯅ ꯀꯨꯞꯅ ꯌꯦꯡꯁꯤꯟꯕ ꯇꯥꯕꯅꯤ꯫ ꯂꯥꯛꯂꯣ, ꯅꯣꯡꯁꯥꯕ ꯆꯤꯡꯂꯥꯏꯒꯤ ꯃꯅꯝꯗ ꯇꯣꯡꯂꯒ ꯃꯍꯥꯛꯀꯤ ꯈꯣꯡꯒꯨꯜ ꯂꯤꯔꯨꯔꯁꯤ꯫" ꯑꯁꯨꯝꯅ ꯑꯃꯥꯏꯕ ꯇꯣꯂꯦꯟ ꯑꯃꯗꯤ ꯃꯅꯤ ꯑꯗꯨ ꯅꯣꯡꯁꯥꯕ ꯆꯤꯡꯂꯥꯏꯗꯨꯗ ꯇꯣꯡꯂꯒ ꯌꯥꯏꯁꯥꯒꯤ ꯈꯣꯡꯒꯨꯜ ꯂꯤꯕ ꯍꯧꯈ꯭ꯔꯦ꯫ ꯅꯥꯀꯜ ꯑꯃꯔꯣꯝꯗꯅ ꯀꯝꯗꯧꯔꯤ? ꯅꯨꯡꯊꯤꯜ ꯅꯨꯃꯤꯗꯥꯡ ꯋꯥꯏꯔꯝ ꯄꯨꯡ 4ꯒ ꯇꯥꯁꯤꯜꯂꯛꯂꯕ ꯃꯇꯝꯅꯤ꯫ ꯆꯤꯡꯅꯨꯡ ꯈꯨꯜꯗꯅꯤ꯫ ꯃꯤꯉꯝꯕꯒꯤ ꯍꯦꯛ ꯌꯨꯝ ꯊꯪꯅꯔꯤꯕꯗꯨꯗ ꯁꯨꯃꯥꯡ ꯃꯇꯣꯜ ꯑꯗꯨꯗ ꯏꯈꯦꯡ ꯀꯌꯥ ꯇꯥꯔꯒ ꯐꯤ ꯐꯧꯕꯤ ꯅꯨꯄꯤ ꯑꯗꯨꯁꯨ ꯃꯥꯡꯈ꯭ꯔꯦ ꯍꯥꯏꯗꯨꯅ ꯉꯥꯏꯍꯥꯛꯇꯪ ꯋꯥ ꯋꯥ ꯂꯥꯎꯅꯔꯛꯂꯝꯃꯤ꯫ ꯄꯨꯝꯅꯃꯛ ꯑꯁꯤ ꯄꯥꯎꯃꯩꯅ ꯂꯩꯔꯤꯕ ꯏꯃꯨꯡ ꯑꯃꯗꯤ ꯄꯥꯎꯃꯩ ꯑꯗꯨꯅ ꯆꯤꯡꯅꯔꯕꯅꯤ꯫ ꯃꯈꯣꯏꯒꯤ ꯌꯨꯝ ꯊꯪꯅꯔꯤꯕ ꯃꯤꯉꯝꯕꯗꯨꯅ ꯁꯣꯏꯗꯅꯃꯛꯀꯤ ꯄꯨꯝꯅꯃꯛꯁꯤ ꯇꯧꯕ ꯑꯣꯏꯒꯅꯤ ꯍꯥꯏꯗꯨꯅ꯫ ꯑꯗꯨ ꯃꯈꯣꯏ ꯋꯥ ꯀꯝꯊꯣꯛꯇꯦ꯫ ꯌꯨꯝ ꯑꯗꯨꯗ ꯂꯩꯔꯤꯕ ꯑꯍꯜꯒꯤ ꯃꯇꯝ ꯑꯣꯏꯔꯕ ꯅꯤꯄꯥ ꯅꯨꯄꯤ ꯑꯗꯨꯅ ꯄꯥꯎꯃꯩꯗꯁꯨ ꯑꯁꯨꯝꯅ ꯃꯦꯜꯂꯝꯃꯤ, "ꯏꯕꯨꯡꯉꯣ, ꯅꯍꯥꯛ ꯍꯥꯏꯗꯣꯛꯄ ꯌꯥꯗꯦꯀꯣ꯫ ꯃꯁꯤ ꯍꯦꯛ ꯑꯩꯈꯣꯏꯅ ꯍꯥꯏꯗꯣꯛꯂꯨꯕ ꯇꯥꯔꯕꯗꯤ ꯈꯨꯟꯖꯥ ꯃꯤꯌꯥꯝ ꯑꯁꯤꯅ ꯑꯩꯈꯣꯏꯗ ꯑꯣꯏꯅ ꯃꯨꯁꯤꯜꯂꯛꯀꯗꯧꯔꯤꯕꯅꯤ꯫ ꯃꯈꯣꯏꯅ ꯀꯩꯗꯧꯅꯨꯡꯗ ꯑꯃꯥꯏꯕ ꯃꯤꯉꯝꯕꯅ ꯑꯗꯨꯒꯨꯝꯕ ꯊꯕꯛ ꯇꯧꯒꯅꯤ ꯍꯥꯏꯕꯁꯤ ꯊꯥꯖꯒꯗꯕ ꯅꯠꯇꯦ꯫ ꯑꯩꯈꯣꯏꯗ ꯑꯣꯏꯅ ꯑꯣꯟꯁꯤꯜꯂꯒ ꯁꯤꯡꯅꯔꯛꯀꯅꯤ꯫ ꯑꯗꯨꯒꯤ ꯁꯔꯨꯛ ꯌꯦꯡꯕꯗ ꯀꯜꯂꯨ, ꯀꯔꯤ ꯀꯔꯤ ꯇꯧꯔꯛꯀꯦ ꯍꯥꯏꯕꯗꯣ꯫ ꯈꯨꯟꯖꯥ ꯑꯃ ꯃꯥꯡꯈꯤꯕꯁꯤ ꯃꯁꯤ ꯃꯈꯣꯏ ꯇꯨꯃꯤꯟꯅꯗꯤ ꯂꯩꯁꯤꯟꯒꯗꯕ ꯅꯠꯇꯦ꯫ ꯈꯨꯟꯖꯥ ꯃꯤꯌꯥꯝ ꯑꯁꯤ ꯍꯧꯔꯒ ꯆꯥꯎꯔꯕ ꯏꯍꯧ ꯑꯃꯗꯤ ꯇꯧꯔꯛꯀꯗꯧꯔꯤꯕꯅꯤ꯫ ꯄꯨꯝꯅꯃꯛ ꯑꯁꯤ ꯈꯨꯜ ꯑꯁꯤꯒꯤ ꯈ꯭ꯋꯥꯏꯗꯒꯤ ꯃꯀꯣꯛꯅꯤ ꯍꯥꯏꯗꯨꯅ ꯈꯟꯅꯔꯤꯕ ꯃꯤꯉꯝꯕ ꯍꯣꯏꯒꯤ ꯏꯃꯨꯡ ꯃꯅꯨꯡ ꯑꯁꯤꯗ ꯋꯥꯀꯠꯀꯗꯧꯔꯤꯕꯅꯤ꯫ ꯃꯈꯣꯏꯅ ꯇꯧꯒꯗꯧꯔꯤꯕ ꯀꯨꯝꯍꯩ ꯑꯁꯤꯗ ꯌꯦꯡꯉꯨ꯫ ꯃꯃꯩ ꯊꯪꯗꯗꯤ ꯑꯆꯨꯝ ꯑꯔꯥꯟ ꯂꯣꯏꯅꯃꯛ ꯈꯪꯅꯔꯛꯀꯗꯕ ꯉꯥꯛꯇꯅꯤ꯫ ꯑꯁꯨꯝꯅ ꯄꯥꯎꯃꯩ ꯑꯗꯨꯁꯨ ꯆꯤꯟ ꯅꯝꯂꯒ ꯀꯔꯤꯃꯇ ꯃꯍꯥꯛꯅ ꯆꯤꯡꯅꯔꯤꯕꯗꯨ ꯍꯥꯏꯗꯣꯛꯂꯝꯗꯦ꯫ ꯅꯥꯀꯜ ꯑꯃꯔꯣꯝꯗꯅ ꯄꯥꯎꯃꯩꯒꯤ ꯃꯌꯨꯝꯗꯅ ꯃꯤ ꯊꯣꯡꯂꯤꯕꯗꯨ ꯃꯈꯣꯏꯒꯤ ꯈꯥꯡꯖꯥꯎꯗꯨꯗ ꯃꯇꯨꯞ ꯃꯇꯨꯞ ꯀꯛꯂꯒ ꯐꯖꯅ ꯆꯥꯔꯦ꯫ ꯑꯗꯨꯕꯨ ꯅꯨꯄꯤ ꯑꯗꯨꯒꯤ ꯃꯀꯣꯛꯀꯤ ꯁꯔꯨꯛ ꯑꯣꯏꯕꯗꯨꯗꯤ ꯆꯥꯗ꯭ꯔꯦ꯫ ꯃꯈꯣꯏ ꯑꯗꯨ ꯇꯣꯉꯥꯟꯅ ꯃꯈꯣꯏꯒꯤ ꯆꯥꯛꯈꯨꯝꯒꯤ ꯀꯥꯆꯤꯜ ꯑꯗꯨꯗ ꯅꯝꯁꯤꯜꯂꯒ ꯊꯝꯃꯤ꯫ ꯀꯌꯥꯗ ꯍꯥꯎꯅ ꯆꯥꯔꯤꯕꯅꯣ! ꯃꯤ ꯇꯪꯈꯥꯏ ꯑꯁꯤꯕ ꯇꯪꯈꯥꯏ ꯑꯣꯏꯔꯤꯕ ꯃꯃꯥ ꯃꯆꯥ ꯑꯗꯨꯅ ꯈꯥꯡꯖꯥꯎꯗꯨꯗꯒꯤ ꯀꯣꯠꯊ ꯀꯣꯠꯊꯗꯅ ꯃꯌꯥꯗꯨ ꯂꯥꯎꯅ ꯂꯥꯎꯅ ꯀꯥꯊꯣꯛꯑꯒ ꯆꯥꯔꯤ꯫ ꯃꯤꯉꯝ ꯑꯗꯨ ꯃꯃꯥꯗ ꯌꯦꯡꯉꯛꯏ꯫ ꯃꯃꯥꯒꯤ ꯍꯛꯆꯥꯡ ꯑꯗꯨ ꯈꯔ ꯈꯔ ꯍꯥꯟꯅꯒꯤ ꯐꯤꯕꯝꯗ ꯍꯟꯖꯤꯜꯂꯛꯄꯒꯨꯝ ꯎꯔꯦ꯫ ꯍꯟꯅ ꯃꯔꯦꯡ ꯃꯔꯦꯡ ꯆꯠꯂꯝꯕꯗꯨ ꯈꯔ ꯃꯈꯩ ꯐꯔꯦ ꯍꯥꯏꯕꯗꯨ ꯃꯍꯥꯛꯁꯨ ꯈꯪꯉꯝꯃꯤ꯫ ꯑꯁꯨꯝꯅ ꯂꯩꯔꯤꯉꯩ ꯆꯩꯔꯛ ꯑꯗꯅꯤ ꯊꯣꯡꯒꯥꯜ ꯑꯗꯣꯝꯗꯒꯤ ꯃꯈꯣꯏ ꯌꯨꯝ ꯊꯪꯅꯔꯤꯕꯗꯣ ꯃꯗꯨꯒꯤ ꯃꯃꯥ ꯃꯄꯥꯗꯨ ꯀꯞ ꯂꯥꯎ ꯂꯥꯎꯔꯒ ꯃꯤꯉꯝꯕꯒꯤ ꯃꯌꯨꯝꯗ ꯆꯪꯁꯤꯜꯂꯛꯂꯝꯃꯤ꯫ ꯃꯈꯣꯏꯒꯤ ꯃꯇꯨꯡꯗꯅ ꯈꯨꯟꯖꯥ ꯈꯔ ꯑꯃꯁꯨ ꯏꯟꯅꯔꯛꯂꯝꯃꯤ꯫ ꯑꯗꯨꯒ "ꯃꯤꯉꯝꯕ, ꯑꯃꯥꯏꯕ ꯃꯤꯉꯝꯕ, ꯑꯩꯈꯣꯏꯕꯨ ꯑꯃꯨꯛꯇ ꯀꯟꯕꯤꯌꯨ" ꯍꯥꯏꯗꯨꯅ ꯂꯥꯎ ꯂꯥꯎꯗꯨꯅ ꯀꯞꯂꯤ꯫ ꯑꯃꯥꯏꯕ ꯃꯤꯉꯝꯕꯅ, "ꯏꯃꯥ, ꯂꯥꯛꯂꯤꯕꯁꯤ ꯑꯩꯈꯣꯏꯒꯤ ꯍꯦꯛ ꯌꯨꯝ ꯊꯪꯅꯅ ꯂꯩꯔꯤꯕ ꯏꯃꯨꯡ ꯃꯅꯨꯡ ꯑꯗꯨ ꯑꯣꯏꯒꯅꯤ꯫ ꯃꯆꯥꯅꯨꯄꯤ ꯑꯗꯨ ꯑꯩꯅ ꯍꯥꯠꯂꯒꯅꯤ ꯄꯨꯔꯛꯂꯤꯕꯁꯤ꯫ ꯏꯈꯦꯡ ꯏꯁꯤꯡ ꯑꯣꯔꯣ ꯑꯣꯔꯣ ꯇꯥꯕꯗꯨ ꯎꯗꯅꯕꯅꯤ ꯍꯥꯏꯗꯨꯅ ꯑꯩꯅ ꯏꯁꯤꯡꯅ ꯐꯖꯅ ꯆꯥꯝꯊꯣꯛꯂꯝꯕꯅꯤ꯫ ꯃꯈꯣꯏꯒꯤ ꯁꯨꯃꯥꯡ ꯑꯗꯨ ꯈꯛꯇꯅꯤ ꯏꯈꯦꯡ ꯇꯥꯍꯧꯔꯤꯕꯗꯣ꯫ ꯑꯩꯅ ꯑꯁꯤꯕ ꯍꯛꯆꯥꯡꯁꯤ ꯄꯨꯔꯛꯂꯕ ꯀꯥꯟꯗ ꯏꯈꯦꯡ ꯑꯗꯨ ꯈꯪꯗꯅꯕꯅꯤ" ꯍꯥꯏꯗꯨꯅ ꯃꯃꯥ ꯃꯆꯥꯗꯣ ꯑꯁꯨꯝꯅ ꯋꯥꯔꯤ ꯁꯥꯟꯅꯔꯤꯉꯩ ꯃꯄꯥꯜ ꯑꯗꯣꯝꯗꯒꯤ ꯀꯧꯁꯤꯜꯂꯛꯄ ꯉꯥꯡꯁꯤꯜꯂꯛꯄꯗꯨ ꯍꯦꯜꯂꯛꯂꯝꯃꯤ꯫ ꯃꯤꯉꯝꯕꯗꯣ ꯃꯣꯡ ꯍꯥ ꯃꯆꯤꯟ ꯃꯥꯟꯅ ꯇꯩꯔꯤꯕ ꯃꯤ ꯑꯌꯥꯏꯕ ꯑꯊꯣꯡꯕ ꯆꯥꯔꯨꯕꯒꯤ ꯄꯨꯡꯇꯩ ꯇꯩꯕꯗꯨ ꯇꯩꯊꯣꯛꯂꯒ ꯄꯔꯞ ꯄꯔꯞ ꯃꯄꯥꯜ ꯂꯝꯗ ꯊꯣꯔꯛꯂꯝꯃꯤ꯫ ꯇꯁꯦꯡꯅꯃꯛ ꯍꯥꯏꯔꯕꯗ ꯃꯍꯥꯛ ꯃꯔꯥꯜ ꯂꯩꯖꯗꯕ ꯑꯃꯅꯤ ꯁꯥꯔꯒ ꯊꯣꯔꯛꯂꯤꯕꯁꯤ꯫ ꯈꯨꯟꯖꯥ ꯃꯌꯥꯝ, ꯀꯔꯤ ꯍꯤꯔꯝꯒꯤꯗꯃꯛꯅꯣ ꯃꯌꯥꯝꯅ ꯋꯥ ꯋꯥ ꯂꯥꯎꯅꯔꯤꯕꯁꯤ? ꯑꯩꯗꯤ ꯑꯁꯣꯝꯗ ꯉꯥꯏꯍꯥꯛ ꯅꯨꯡꯊꯤꯜ ꯑꯁꯤ ꯍꯤꯞꯊꯔꯨꯔꯦ, ꯇꯥꯖꯍꯧꯗ꯭ꯔꯦꯗꯣ꯫ ꯏꯃꯥꯁꯨ ꯑꯁꯣꯝꯗ ꯄꯥꯝꯗ ꯊꯕꯛ ꯁꯨꯕ ꯆꯠꯈꯤ꯫ ꯍꯥꯏꯕꯤꯌꯨ ꯃꯌꯥꯝ, ꯀꯔꯤ ꯂꯩꯔꯒꯦꯅꯦ? ꯑꯩ ꯂꯩꯔꯤꯕꯁꯤꯗꯤ ꯃꯌꯥꯝꯒꯤ ꯃꯊꯥ ꯁꯥꯕ ꯀꯔꯝꯕ ꯑꯔꯨꯕ ꯊꯕꯛ ꯑꯃ ꯂꯩꯔꯕꯒꯦ ꯃꯌꯥꯝꯅ ꯑꯣ ꯈꯣꯡꯅ ꯀꯞꯄꯤꯕꯗꯤ? ꯅꯨꯄꯤ ꯑꯗꯨ ꯆꯦꯟꯁꯤꯜꯂꯛꯂꯒ, "ꯏꯕꯨꯡꯉꯣ ꯃꯤꯉꯝꯕ, ꯑꯩꯒꯤ ꯏꯆꯥꯅꯨꯄꯤ ꯑꯃꯈꯛ ꯅꯥꯏꯇꯣꯝ ꯁꯥꯖꯕꯤꯗꯣ, ꯃꯗꯨ ꯉꯁꯥꯏ ꯂꯩꯔꯝꯗ꯭ꯔꯦ꯫ ꯃꯍꯥꯛꯀꯤ ꯏꯈꯦꯡ ꯑꯣꯏꯒꯅꯤ꯫ ꯑꯩꯈꯣꯏꯒꯤ ꯁꯨꯃꯥꯡ ꯐꯤ ꯐꯧꯐꯝ ꯄꯣꯂꯥꯡꯈꯣꯡ ꯃꯈꯣꯡ ꯑꯗꯨꯗ ꯇꯥꯔꯒ ꯂꯩꯔꯝꯃꯤ꯫ ꯑꯇꯩ ꯏꯈꯦꯡꯗꯤ ꯑꯃꯠꯇ ꯇꯥꯕ ꯎꯗꯦ꯫ ꯃꯥꯒꯤ ꯍꯛꯆꯥꯡ ꯑꯗꯨꯐꯥꯎ ꯂꯩꯔꯝꯗꯦ꯫ ꯑꯩꯅ ꯈꯟꯕꯗ ꯏꯆꯥꯅꯨꯄꯤ ꯑꯗꯨ ꯁꯤꯔꯝꯒꯗꯕ ꯃꯥꯜꯂꯤꯅꯤ꯫ ꯃꯁꯤꯕꯨ ꯀꯔꯝꯅ ꯇꯧꯔꯤꯕꯅꯣ? ꯅꯍꯥꯛꯅ ꯈꯨꯜ ꯑꯁꯤꯒꯤꯗꯤ ꯑꯃꯥꯏꯕ ꯍꯥꯏꯕꯗꯨ ꯑꯣꯏꯔꯤꯕꯅꯤ꯫ ꯏꯆꯥꯒꯤ ꯃꯔꯝꯗ ꯑꯃꯨꯛꯇ ꯅꯍꯥꯛꯅ ꯀꯨꯞꯅ ꯊꯤꯖꯤꯟꯕꯤꯌꯨꯗꯣ꯫ ꯑꯃꯨꯛꯇ ꯇꯞꯊꯕꯤꯌꯨ ꯏꯅꯦ꯫ ꯊꯪꯅꯕꯗꯁꯨ ꯂꯩꯔꯤ꯫ ꯄꯥꯎ ꯑꯁꯤ ꯇꯥꯗꯕ ꯑꯩ ꯂꯥꯏꯕꯛ ꯊꯤꯕꯅꯤ꯫ ꯑꯩꯁꯨ ꯈꯪꯖꯍꯧꯗ꯭ꯔꯦꯗꯣ ꯇꯨꯝꯂꯤꯉꯩꯗ꯫ ꯑꯩ ꯌꯦꯡꯖꯒꯦ꯫ ꯃꯌꯥꯝ ꯂꯦꯞꯄꯒ ꯂꯩꯕꯤꯒꯗꯕ ꯁꯔꯨꯛꯄꯨꯗꯤ ꯑꯩꯈꯣꯏꯒꯤ ꯅꯥꯀꯜ ꯅꯥꯀꯜꯗ ꯐꯝꯐꯝ ꯁꯥꯅ ꯂꯩꯔꯤꯕꯁꯤꯗ ꯐꯝꯕꯤꯌꯨ꯫ ꯑꯩꯈꯣꯏ ꯁꯨꯃꯥꯡ ꯅꯥꯀꯜ ꯑꯁꯤꯗ ꯐꯝꯕꯤꯌꯨ꯫ ꯑꯩ ꯀꯨꯞꯅ ꯌꯦꯡꯖꯒꯦ꯫ ꯃꯆꯤꯜ ꯑꯗꯨꯗ ꯃꯤꯑꯣꯏꯕꯒꯤ ꯁꯥꯗꯣꯡ ꯁꯥꯏꯔꯤꯕꯗꯨꯗꯤ ꯂꯣꯏꯕ ꯅꯠꯇꯦ, ꯁꯥꯏꯔ ꯁꯥꯏꯔꯒꯗꯤ ꯃꯍꯥꯛꯅ ꯉꯥꯡꯉꯤꯕꯗꯣ꯫ ꯃꯌꯥꯝ ꯑꯗꯣ ꯇꯉꯛ ꯇꯉꯛ ꯌꯦꯡꯅꯩ꯫ ꯃꯤꯉꯝꯕꯒꯤ ꯃꯑꯣꯡ ꯃꯇꯧ ꯑꯗꯨꯗ ꯆꯤꯡꯅꯕꯗꯤ ꯑꯃꯠꯇ ꯄꯣꯛꯄ ꯅꯠꯇꯦ꯫ ꯃꯤꯉꯝꯕꯗꯣ ꯇꯧꯁꯤꯟꯅꯔꯒ ꯃꯥꯒꯤ ꯂꯥꯏꯒꯤ ꯑꯣꯏꯕ ꯄꯣꯠꯆꯩ ꯈꯔ ꯏꯃꯨꯡ ꯑꯗꯣꯝꯗꯒꯤ ꯄꯨꯊꯣꯔꯛꯂꯒ ꯃꯃꯤꯠꯁꯦ ꯎꯏꯁꯟ ꯃꯍꯥꯛꯅ ꯇꯧꯁꯤꯟꯅꯕ ꯁꯥꯁꯤꯟꯅꯕ ꯁꯥꯔꯒ ꯀꯌꯥꯝꯅ ꯈꯪꯕꯒꯤ ꯃꯑꯣꯡꯗ ꯑꯁꯨꯝꯅ ꯍꯥꯏꯔꯛꯂꯝꯃꯤ꯫ ꯏꯅꯦ, ꯇꯤꯟꯕꯤꯔꯤꯕ ꯃꯌꯥꯝ, ꯅꯨꯄꯤ ꯃꯆꯥꯗꯣ, ꯃꯍꯥꯛ ꯁꯣꯏꯗꯅ ꯂꯝꯂꯛꯇ ꯂꯩꯕ ꯁꯥ ꯀꯩꯅꯒ ꯆꯦꯜꯂꯒ ꯄꯨꯔꯝꯕ ꯇꯥꯏ꯫ ꯁꯥ ꯀꯩꯅ ꯆꯦꯟꯕꯅꯤ, ꯑꯩꯅ ꯁꯨꯝ ꯐꯪꯕꯗ ꯈꯣꯏꯌꯨꯝ ꯂꯥꯏꯅ ꯆꯦꯟꯕꯗꯤ ꯅꯠꯇꯦ, ꯁꯥ ꯀꯩꯅ ꯆꯦꯟꯕ ꯑꯣꯏꯔꯝꯒꯅꯤ꯫ ꯃꯍꯧꯁꯥꯗꯒꯤ ꯍꯧꯔꯒ ꯑꯩꯈꯣꯏ ꯈꯨꯜꯂꯛ ꯂꯩꯔꯛ ꯑꯁꯤꯗꯤ ꯂꯝꯗ ꯂꯩꯕ ꯂꯝꯒꯤ ꯁꯥꯁꯤꯡꯁꯨ ꯑꯗꯨꯃꯛ ꯆꯥꯛꯇꯥꯕ ꯆꯪꯉꯛꯏꯗꯣ꯫ ꯑꯗꯨꯅ ꯃꯤ ꯐꯣꯡ ꯂꯩꯇ꯭ꯔꯤꯉꯩꯗ ꯇꯟꯖꯥ ꯌꯦꯡꯂꯒ ꯃꯍꯥꯛꯀꯤ ꯍꯛꯆꯥꯡ ꯑꯗꯨ ꯆꯤꯛꯂꯒ ꯄꯨꯔꯒ ꯆꯠꯈ꯭ꯔꯦꯗꯅ꯫ ꯌꯥꯝꯅ ꯁꯤꯡꯈ꯭ꯔꯕ ꯁꯥꯅꯤ꯫ ꯆꯥꯎꯔꯕ ꯀꯩꯁꯥꯒꯨꯝꯅ ꯑꯣꯏꯔꯝꯃꯅꯤ ꯑꯉꯥꯡ ꯑꯗꯨ ꯄꯨꯔꯒ ꯆꯠꯈ꯭ꯔꯤꯕꯗꯣ ꯏꯅꯦ꯫ ꯀꯔꯤ ꯑꯃꯠꯇ ꯄꯥꯈꯠꯄꯤꯔꯨꯒꯅꯨ꯫ ꯃꯁꯤꯗꯤ ꯃꯍꯧꯁꯥꯗꯒꯤ ꯑꯗꯨꯃꯛ ꯊꯣꯛꯂꯕ ꯉꯥꯛꯇꯅꯤ꯫ ꯉꯔꯥꯡ ꯅꯍꯥꯟꯗꯁꯨ ꯃꯉꯥꯏꯔꯦ ꯑꯩꯈꯣꯏꯒꯤ ꯁꯨꯃꯥꯡ ꯑꯁꯤꯗ ꯉꯥ ꯐꯧꯕꯗ ꯂꯝ ꯍꯧꯗꯣꯡ ꯆꯪꯉꯒ ꯉꯥ ꯆꯥꯏ ꯍꯥꯏꯗꯅ ꯏꯃꯥꯅ ꯄꯣꯞ ꯂꯥꯎꯅ ꯊꯥꯔꯒ ꯂꯝ ꯍꯧꯗꯣꯡꯗ ꯊꯣꯡꯂꯒ ꯆꯥꯊꯣꯛꯏꯗꯅ꯫ ꯀꯔꯤꯃꯠꯇ ꯊꯣꯏꯅ ꯈꯟꯕꯤꯔꯨꯒꯅꯨ꯫ ꯃꯁꯤꯗꯤ ꯃꯍꯧꯁꯥꯗꯒꯤ ꯑꯗꯨꯃꯛ ꯇꯠꯇꯅ ꯊꯣꯛꯂꯕ ꯉꯥꯛꯇꯅꯤ꯫ ꯆꯠꯈ꯭ꯔꯕ ꯃꯍꯥꯛꯀꯤꯗꯤ ꯊꯣꯏꯅ ꯋꯥꯅꯤꯡꯉꯥꯏ ꯂꯩꯇꯦꯗ꯫ ꯂꯩꯍꯧꯔꯤꯕ ꯑꯩꯈꯣꯏ ꯆꯦꯛꯁꯤꯟ ꯊꯧꯔꯥꯡ ꯂꯧꯈꯠꯄ ꯇꯥꯏ꯫ ꯑꯁꯨꯝꯅ ꯇꯔꯥꯏ ꯇꯔꯥꯏ ꯍꯦꯛꯇꯃꯛ ꯃꯤꯉꯝꯕꯅ ꯀꯔꯤꯁꯨ ꯂꯩꯇꯅ ꯍꯥꯏꯔꯛꯄꯁꯤꯗ ꯃꯃꯥ ꯃꯄꯥ ꯑꯣꯏꯔꯤꯕ ꯑꯅꯤꯗꯨꯗ ꯄꯦꯜꯂꯝꯗꯦ꯫ ꯊꯃꯣꯏ ꯑꯗꯨ ꯄ꯭ꯔꯣꯛ ꯄ꯭ꯔꯣꯛ ꯆꯥꯛꯏ꯫ ꯀꯔꯝꯅꯗꯤ ꯃꯆꯥꯕꯨ ꯁꯥꯅ ꯆꯦꯜꯂꯒ ꯄꯨꯈ꯭ꯔꯦ ꯍꯦꯟꯅ ꯈꯜꯂꯨꯔꯒ ꯍꯤꯡꯍꯧꯔꯤꯕ ꯑꯩꯈꯣꯏꯒꯤꯗꯃꯛ ꯈꯟꯊꯍꯧꯔꯒ ꯂꯣꯏꯔꯦ, ꯀꯣꯟꯅ ꯆꯦꯛꯁꯤꯜꯍꯧꯔꯒ ꯂꯣꯏꯔꯦ ꯍꯥꯏꯕ ꯋꯥꯍꯩ ꯑꯗꯨ ꯍꯥꯏꯔꯛꯄꯗ ꯀꯔꯝꯅꯗꯤ ꯃꯈꯣꯏ ꯈꯥꯡꯕ ꯉꯝꯒꯅꯤ? ꯃꯄꯤ ꯆꯗꯨꯝ ꯆꯗꯨꯝ ꯇꯥꯅ ꯃꯄꯥ ꯑꯣꯏꯔꯤꯕꯗꯨꯅ ꯑꯁꯨꯝꯅ ꯃꯤꯉꯝꯕꯗ ꯍꯥꯏꯔꯛꯂꯝꯃꯤ꯫ ꯑꯃꯥꯏꯕ ꯃꯤꯉꯝꯕ, ꯑꯩꯈꯣꯏꯗꯤ ꯄꯦꯟꯗꯦ꯫ ꯏꯆꯥꯒꯤꯗꯃꯛ ꯑꯩꯅ ꯁꯣꯏꯗꯅ ꯃꯤꯈꯣꯜ ꯊꯤꯔꯒ ꯂꯃꯟ ꯈꯨꯝꯒꯅꯤ꯫ ꯀꯩ ꯑꯣꯏꯔꯕꯁꯨ, ꯀꯩꯁꯥꯜ ꯑꯣꯏꯔꯕꯁꯨ, ꯑꯩꯅ ꯁꯣꯏꯗꯅ ꯃꯤꯈꯣꯜ ꯊꯤꯒꯅꯤ꯫ ꯑꯗꯨꯕꯨ ꯃꯥꯕꯨ ꯆꯦꯟꯗꯨꯅ ꯄꯨꯈ꯭ꯔꯤꯕ ꯀꯩꯁꯥꯜꯒꯤ ꯈꯣꯡꯒꯨꯜ ꯑꯗꯨ ꯃꯥꯏꯀꯩ ꯑꯗꯣꯝꯗ ꯇꯥꯅ ꯆꯦꯟꯈꯤꯕꯅꯣ ꯍꯥꯏꯕꯗꯨ ꯇꯝꯕꯤꯌꯨ꯫ ꯀꯩꯁꯥꯜ ꯑꯗꯨꯅ ꯂꯩꯕ ꯆꯤꯡꯅꯨꯡꯃꯛ ꯑꯣꯏꯔꯕꯁꯨ ꯑꯩꯅ ꯁꯣꯏꯗꯅꯃꯛꯀꯤ ꯃꯍꯥꯛꯄꯨ ꯃꯥꯏꯊꯤꯕ ꯄꯤꯒꯅꯤ꯫ ꯏꯈꯨꯠꯃꯛꯅ ꯊꯥꯡꯁꯥꯡ ꯄꯥꯏꯔꯒ ꯀꯩꯁꯥꯜ ꯑꯗꯨꯒꯤ ꯃꯉꯛ ꯁꯝꯗ ꯇꯨꯕꯠ ꯀꯛꯂꯒ ꯏꯆꯥꯒꯤ ꯂꯃꯟ ꯈꯨꯝꯖꯩ꯫" ꯑꯁꯨꯝꯅ ꯃꯄꯥ ꯑꯣꯏꯔꯤꯕꯗꯨꯅ ꯍꯥꯏꯔꯛꯄꯗ ꯃꯤꯉꯝ ꯑꯗꯨ ꯋꯥꯈꯜ ꯑꯃꯈꯛ ꯈꯪꯂꯥꯛꯂꯛꯏ꯫ "ꯑꯣ, ꯃꯄꯥꯁꯤꯃꯁꯨ ꯍꯌꯦꯡꯒꯤ ꯆꯔꯥ ꯅꯣꯡꯗꯝꯕ ꯇꯥꯔꯦꯗꯅ ꯑꯩꯒꯤ ꯏꯃꯥꯒꯤ ꯃꯁꯥꯁꯤ ꯅꯣꯡꯃ ꯅꯣꯡꯃꯒꯤ ꯐꯒꯠꯂꯛꯄꯗ ꯃꯇꯦꯡ ꯄꯥꯡꯅꯕ ꯑꯣꯏꯔꯒꯅꯤ꯫ ꯑꯗꯨ ꯑꯣꯏꯕ ꯇꯥꯔꯕꯗꯤ ꯑꯩꯅ ꯀꯩꯁꯥꯜꯁꯨ ꯂꯩꯇꯕ ꯃꯐꯝ ꯑꯃꯗ ꯃꯍꯥꯛ ꯑꯁꯤ ꯊꯥꯔꯒꯦ꯫ ꯑꯗꯨꯒ ꯂꯣꯟꯅ ꯇꯨꯃꯤꯟ ꯅꯥꯔꯣꯟꯗꯒꯤ ꯑꯩꯅ ꯃꯍꯥꯛ ꯑꯁꯤ ꯈꯨꯗꯨꯝ ꯆꯜꯂꯒ ꯍꯥꯠꯇꯣꯛꯂꯕ꯫ ꯌꯥꯝꯅ ꯐꯔꯦ꯫ ꯃꯥꯃ, ꯀꯔꯤꯁꯨ ꯈꯟꯕꯤꯒꯅꯨ꯫ ꯑꯩ ꯍꯥꯏꯖꯒꯦ, ꯑꯩꯈꯣꯏꯒꯤ ꯈꯨꯜ ꯑꯁꯤ ꯂꯣꯛꯆꯞ ꯂꯩꯕꯁꯤ ꯃꯁꯤꯒꯤ ꯃꯅꯨꯡ ꯑꯗꯨꯃꯛ ꯍꯟꯖꯤꯜꯂꯒ ꯆꯥꯎꯅ ꯂꯩꯄꯜ ꯑꯃꯈꯛ ꯃꯃꯥꯡꯉꯩ ꯃꯇꯝꯗꯒꯤ ꯈꯥꯔꯒ ꯂꯩꯔꯤꯕꯁꯤ, ꯂꯩꯄꯜ ꯑꯗꯨ ꯈꯥꯔꯤꯕꯗꯨꯒꯤ ꯍꯦꯛ ꯃꯈꯣꯡꯃꯛꯇꯗ ꯀꯔꯤꯅꯣ ꯃꯣꯡꯁꯣꯡ ꯈꯔ ꯂꯩꯕꯅꯤ꯫ ꯃꯣꯡꯁꯣꯡ ꯑꯗꯨꯗ ꯁꯣꯏꯗꯅ ꯃꯥꯃꯒꯤ ꯏꯆꯥꯅꯨꯄꯤ ꯑꯗꯨ ꯆꯦꯜꯂꯒ ꯄꯨꯁꯤꯜꯂꯝꯂꯒꯅꯤ꯫ ꯃꯗꯨꯗ ꯆꯠꯄꯤꯌꯨ꯫ ꯑꯗꯨ ꯑꯣꯏꯕ ꯇꯥꯔꯕꯗꯤ ꯑꯁꯤꯕ ꯍꯛꯆꯥꯡ ꯑꯗꯨ ꯐꯥꯎꯕ ꯐꯪꯕ ꯌꯥꯏ꯫ ꯑꯁꯤꯕ ꯍꯛꯆꯥꯡ ꯑꯗꯨ ꯐꯪꯗ꯭ꯔꯃꯛꯁꯨ ꯏꯆꯥꯅꯨꯄꯤ ꯆꯦꯜꯂꯒ ꯄꯨꯈ꯭ꯔꯤꯕ ꯀꯩꯁꯥꯜ ꯑꯗꯨꯗꯤ ꯇꯔꯥꯏꯅ ꯐꯪꯕ ꯉꯝꯒꯅꯤꯗꯣ꯫ ꯐꯔꯦ ꯏꯕꯨꯡꯉꯣ, ꯅꯍꯥꯛꯅ ꯍꯥꯏꯔꯕꯅꯤꯅ ꯍꯧꯖꯤꯛꯃꯛ ꯄꯟꯊꯕ ꯇꯧꯗꯨꯅ ꯏꯆꯥꯅꯨꯄꯤꯒꯤ ꯈꯣꯡꯒꯨꯜ ꯂꯤꯔꯨꯔꯒꯦ, ꯏꯆꯥꯅꯨꯄꯤꯒꯤ ꯂꯃꯟ ꯈꯨꯝꯂꯨꯔꯒꯦ꯫ ꯃꯃꯥ, ꯆꯠꯂꯁꯤ ꯂꯥꯛꯑꯣ꯫ ꯌꯨꯝꯗ ꯂꯦꯡꯗꯅ ꯂꯩꯔꯝꯃꯣ꯫ ꯃꯉꯛꯁꯝ ꯑꯗꯨ ꯊꯕꯠ ꯀꯛꯂꯒ ꯂꯦꯡꯕꯥꯜ ꯑꯁꯤꯗ ꯂꯦꯡꯊꯣꯛꯅꯔꯒ ꯑꯩꯅ ꯄꯨꯔꯛꯄ ꯉꯝꯗ꯭ꯔꯕ ꯑꯩ ꯏꯆꯥꯒꯤ ꯃꯄꯥ ꯅꯠꯇꯦꯗꯅ꯫ ꯑꯁꯨꯝꯅ ꯍꯥꯏꯔꯒ ꯁꯥꯎꯔꯥꯡꯅ ꯆꯠꯈ꯭ꯔꯦ꯫ ꯈꯨꯟꯖꯥ ꯃꯤꯌꯥꯝ ꯑꯗꯨꯅ "ꯆꯠꯀꯅꯨ, ꯆꯠꯀꯅꯨ" ꯍꯥꯏꯗꯨꯅ ꯃꯄꯥ ꯑꯗꯨꯗ ꯈꯥꯝꯖꯕꯅꯤ꯫ ꯑꯗꯨꯕꯨ ꯑꯄꯪ ꯐꯠꯇ ꯑꯣꯏꯈ꯭ꯔꯦ꯫ ꯁꯤꯔꯤꯕ ꯑꯉꯥꯡ ꯑꯗꯨꯒꯤ ꯃꯄꯥ ꯑꯗꯨ ꯃꯈꯨꯠꯇ ꯊꯥꯡꯁꯥꯡ ꯑꯃ ꯄꯥꯏꯔꯒ ꯍꯥꯏꯔꯤꯕ ꯂꯣꯛꯆꯞ ꯑꯁꯤꯒꯤ ꯃꯅꯨꯡ ꯑꯗꯨꯃꯛ ꯆꯪꯁꯤꯜꯂꯕ ꯀꯥꯟꯗ ꯃꯃꯥꯡꯉꯩꯒꯤ ꯃꯇꯝꯗꯒꯤ ꯆꯥꯎꯔꯕ ꯂꯩꯄꯜꯅ ꯈꯥꯔꯒ ꯊꯝꯂꯤꯕꯗꯨ ꯏꯁꯤꯡ ꯊꯠꯄꯒꯤ ꯃꯗꯨꯒꯤ ꯃꯈꯣꯡ ꯑꯗꯨꯗ ꯃꯣꯡꯁꯣꯡ ꯂꯩꯔꯝꯒꯅꯤ꯫ ꯃꯗꯨꯗ ꯁꯣꯏꯗꯅꯃꯛꯀꯤ ꯀꯩꯁꯥꯜ ꯑꯗꯨ ꯂꯩꯔꯝꯒꯅꯤ ꯍꯥꯏꯔꯤꯕ ꯋꯥꯈꯜ ꯑꯗꯨ ꯈꯜꯂꯒ ꯃꯄꯥ ꯑꯣꯏꯕꯗ ꯃꯈꯥ ꯁꯤꯛꯑꯒ ꯃꯥꯏꯀꯩ ꯑꯗꯨ ꯇꯝꯅ ꯃꯊꯟꯇ ꯆꯠꯈꯤꯔꯝꯃꯤ꯫ ꯑꯣꯟꯊꯣꯛꯅ ꯍꯔꯥꯎꯖꯈ꯭ꯔꯦꯗ꯫ ꯉꯁꯤꯒꯤ ꯅꯨꯃꯤꯠꯇ ꯃꯤꯉꯝꯕꯗꯣ ꯃꯤ ꯑꯃꯁꯨ ꯍꯌꯦꯡꯒꯤ ꯅꯨꯃꯤꯠꯇ ꯆꯥꯕ ꯐꯪꯂꯒꯅꯤ ꯍꯥꯏꯗꯅ ꯈꯟꯖꯔꯗꯨꯅ ꯃꯃꯥ ꯃꯆꯥꯗꯣ ꯏꯃꯨꯡ ꯑꯗꯣꯝꯗ ꯋꯥ ꯉꯥꯡꯅꯔꯤ꯫ ꯃꯤꯉꯝꯕꯅ, "ꯄꯔꯦꯝ ꯏꯃꯥ ꯄꯣꯛꯄꯤ, ꯍꯌꯦꯡꯒꯤ ꯅꯨꯃꯤꯠꯇ ꯏꯃꯥꯒꯤ ꯆꯔꯥ ꯇꯝꯅꯕ ꯉꯁꯤ ꯅꯆꯥ ꯑꯣꯏꯕ ꯑꯩꯅ ꯇꯥꯏꯕꯪ ꯃꯤꯑꯣꯏꯕ ꯑꯃ ꯂꯧꯊꯕ ꯆꯠꯂꯨꯔꯒꯅꯤ꯫ ꯏꯃꯥ ꯅꯣꯡꯃ ꯀꯥꯡꯗꯅ ꯑꯩ ꯇꯥꯏꯕꯪ ꯃꯤꯑꯣꯏꯕ ꯑꯃꯃꯝ ꯑꯩꯈꯣꯏꯒꯤ ꯆꯤꯡꯅꯨꯡ ꯈꯨꯜ ꯑꯁꯤꯗꯒꯤ ꯏꯃꯥꯒꯤ ꯆꯥꯛꯊꯥꯛ ꯄꯤꯒꯗꯕꯅꯤ꯫ ꯀꯔꯤꯁꯨ ꯋꯥꯕꯤꯒꯅꯨ꯫ ꯅꯆꯥ ꯃꯤꯉꯝꯕ ꯂꯩꯔꯤꯕꯁꯤꯗꯤ꯫" ꯑꯁꯨꯝꯅ ꯍꯥꯏꯔꯒ ꯃꯃꯥ ꯃꯆꯥꯗꯨ ꯈꯥꯡꯅ ꯈꯥꯡꯅ ꯅꯣꯛꯑꯝꯃꯤ꯫ ꯅꯥꯀꯜ ꯑꯁꯣꯝꯗꯅ ꯀꯝꯗꯧꯔꯤ? ꯄꯥꯎꯃꯩ ꯑꯗꯣ ꯃꯍꯥꯛꯁꯨ ꯅꯤꯟꯕꯨ ꯅꯤꯟꯕꯨ ꯇꯥꯔꯦ꯫ ꯌꯨꯝ ꯑꯁꯤꯗ ꯂꯩꯔꯤꯕ ꯑꯍꯜ ꯑꯣꯏꯔꯕ ꯅꯤꯄꯥ ꯑꯗꯨꯁꯨ ꯂꯩꯀꯥꯏ ꯃꯤꯌꯥꯝꯅ ꯑꯁꯤꯕꯗꯨꯒꯤ ꯑꯋꯥ ꯑꯅꯥ ꯋꯥꯀꯠꯄ ꯑꯣꯏꯅ ꯃꯤꯉꯝꯕꯒꯤ ꯃꯌꯨꯝꯗ ꯆꯠꯂꯨꯕꯗꯣ ꯃꯍꯥꯛꯁꯨ ꯌꯥꯎꯔꯕꯅꯤ꯫ ꯃꯍꯥꯛ ꯍꯜꯂꯛꯂꯕ ꯀꯥꯟꯗ ꯄꯥꯎꯃꯩꯗꯁꯨ ꯇꯝꯃꯤ꯫ ꯄꯥꯎꯃꯩꯅꯗꯤ ꯇꯁꯦꯡꯅ ꯈꯪꯂꯦ, ꯄꯨꯝꯅꯃꯛ ꯃꯤꯉꯝꯕꯁꯤꯅ ꯁꯤꯟꯕ ꯑꯣꯏꯔꯒꯅꯤ꯫ ꯆꯠꯈ꯭ꯔꯤꯕ ꯃꯄꯥ ꯑꯗꯨꯁꯨ ꯃꯤꯉꯝꯕꯒꯤ ꯈ꯭ꯌꯥꯇ ꯇꯥꯈ꯭ꯔꯒꯅꯤ꯫ ꯇꯥꯏꯕꯪ ꯃꯤꯑꯣꯏꯕꯕꯨ ꯁꯦꯠꯂ ꯁꯦꯠꯂꯒ ꯆꯥꯕ ꯉꯝꯕ ꯑꯗꯨꯒꯨꯝꯂꯕ ꯃꯤꯑꯣꯏꯅꯤ ꯃꯤꯉꯝꯕꯁꯦ ꯍꯥꯏꯕꯗꯤ ꯃꯍꯥꯛꯅ ꯉꯔꯥꯡ ꯅꯨꯃꯤꯗꯥꯡ ꯃꯤꯉꯝꯕꯅ ꯉꯥꯡꯂꯤꯕ ꯋꯥꯗꯨꯗꯒꯤ ꯂꯣꯏꯅꯃꯛ ꯈꯪꯂꯕꯅꯤ꯫ ꯄꯥꯎꯃꯩꯅ, "ꯏꯄꯥ, ꯑꯩ ꯃꯗꯨꯒꯤ ꯈꯣꯡꯒꯨꯜ ꯂꯤꯖꯔꯨꯈꯤꯒꯦ꯫ ꯁꯣꯏꯗꯅ ꯆꯠꯈ꯭ꯔꯤꯕ ꯃꯄꯥ ꯑꯗꯨꯁꯨ ꯃꯤꯉꯝꯕ ꯍꯥꯏꯔꯤꯕ ꯐꯠꯇ꯭ꯔꯕꯁꯤꯅ ꯃꯍꯥꯛꯅ ꯈꯨꯗꯨꯝ ꯆꯜꯂꯒ ꯑꯁꯤꯕꯒꯤ ꯈ꯭ꯌꯥꯇ ꯇꯥꯈ꯭ꯔꯒꯅꯤ, ꯃꯆꯥꯒꯤ ꯃꯇꯨꯡ ꯏꯟꯈ꯭ꯔꯒꯅꯤ꯫ ꯃꯆꯥꯒꯤ ꯑꯁꯤꯕ ꯍꯛꯆꯥꯡ ꯑꯗꯨꯁꯨ ꯁꯣꯏꯗꯅꯃꯛꯀꯤ ꯃꯤꯉꯝꯕꯒꯤ ꯏꯃꯨꯡ ꯑꯗꯨꯗ ꯃꯆꯦꯠ ꯃꯆꯦꯠ ꯇꯥꯅ ꯈꯥꯏꯔꯒ ꯂꯩꯔꯝꯒꯗꯕꯅꯤ꯫ ꯑꯗꯨꯒ ꯃꯃꯥ ꯃꯆꯥꯗꯨꯅ ꯆꯔꯥ ꯅꯣꯡꯗꯝꯂꯒ ꯂꯩꯔꯝꯒꯗꯕꯅꯤ꯫ ꯍꯌꯦꯡꯒꯤ ꯅꯨꯃꯤꯠꯇ ꯃꯄꯥ ꯑꯗꯨꯅ ꯑꯃꯨꯛ ꯃꯈꯣꯏꯒꯤ ꯆꯥꯛꯊꯥꯛ ꯑꯣꯏꯈ꯭ꯔꯒꯅꯤ꯫ ꯑꯩ ꯆꯠꯆꯔꯨꯈꯤꯒꯦ ꯏꯄꯥ, ꯃꯄꯥ ꯑꯗꯨꯒꯤ ꯈꯣꯡꯒꯨꯜ ꯂꯤꯔꯨꯈꯤꯒꯦ꯫" ꯑꯍꯜ ꯑꯣꯏꯔꯤꯕ ꯅꯤꯄꯥ ꯑꯗꯨꯅ ꯈꯥꯝꯃꯤ, "ꯏꯕꯨꯡꯉꯣ, ꯅꯍꯥꯛ ꯆꯠꯄ ꯌꯥꯔꯣꯏ꯫ ꯅꯍꯥꯛ ꯍꯦꯛ ꯆꯠꯂꯨꯕ ꯇꯥꯔꯕꯗ ꯅꯪꯅ ꯀꯔꯤꯒꯨꯝꯕ ꯈꯨꯖꯤꯜ ꯈꯨꯅꯥꯟꯊꯣꯛꯇꯒꯤ ꯑꯉꯥꯡ ꯑꯗꯨꯒꯤ ꯃꯄꯥ ꯑꯗꯨ ꯀꯟꯕ ꯉꯝꯍꯧꯗ꯭ꯔꯕꯗꯤ, ꯃꯄꯥ ꯑꯗꯨꯅ ꯁꯤꯔꯤꯕꯁꯤ ꯅꯉꯣꯟꯗꯅꯤ ꯍꯥꯏꯗꯨꯅ ꯈꯨꯟꯖꯥ ꯃꯤꯌꯥꯝ ꯑꯁꯤꯅ ꯁꯣꯏꯗꯅꯃꯛꯀꯤ ꯆꯤꯡꯅꯈ꯭ꯔꯒꯅꯤ꯫ ꯑꯗꯨ ꯈꯛꯇꯁꯨ ꯅꯠꯇꯅ, ꯃꯤꯉꯝꯕ ꯍꯥꯏꯔꯤꯕꯁꯤ ꯑꯩꯅ ꯁꯨꯝ ꯈꯟꯕꯗ ꯃꯍꯥꯛ ꯑꯁꯤ ꯇꯥꯏꯕꯪ ꯃꯤꯑꯣꯏꯕꯁꯨ ꯑꯣꯏꯔꯝꯒꯗꯕ ꯃꯥꯟꯗꯦ꯫ ꯃꯤ ꯆꯥꯕ ꯑꯗꯨꯒꯨꯝꯂꯕ ꯍꯤꯡꯁꯥ ꯇꯝꯕꯒꯤ ꯂꯤꯆꯠꯅꯤ ꯃꯍꯥꯛꯅ ꯆꯠꯂꯤꯕꯁꯤ꯫ ꯆꯠꯄ ꯌꯥꯔꯣꯏꯀꯣ ꯏꯕꯨꯡꯉꯣ꯫ ꯏꯄꯥꯅ ꯍꯥꯏꯖꯧ ꯍꯥꯏꯔꯕꯗꯤ ꯌꯦꯡꯕꯗ ꯀꯜꯂꯨ꯫ ꯅꯣꯡꯃ ꯅꯠꯇ꯭ꯔꯒ ꯅꯣꯡꯃꯗꯤ ꯈꯨꯟꯖꯥ ꯃꯤꯌꯥꯝ ꯑꯁꯤꯅ ꯃꯤꯉꯝꯕꯒꯤ ꯃꯃꯥ ꯃꯆꯥꯒꯤ ꯃꯊꯛꯇ ꯁꯣꯏꯗꯅ ꯆꯤꯡꯅꯔꯛꯀꯅꯤ꯫ ꯆꯤꯡꯅꯔꯛꯄ ꯃꯇꯝ ꯑꯗꯨꯗ ꯑꯩꯈꯣꯏꯅ ꯏꯄꯥꯡꯒꯜ ꯐꯨꯗꯣꯛꯂꯒ ꯃꯁꯤꯅ ꯃꯁꯤꯅꯤ ꯍꯥꯏꯕꯗꯨ ꯈꯨꯠ ꯊꯤꯜꯂꯒ ꯇꯥꯛꯀꯗꯕꯅꯤ꯫ ꯃꯗꯨ ꯐꯥꯎꯕꯗꯤ ꯏꯄꯥ ꯏꯆꯥ ꯈꯥꯡꯁꯤꯀꯣ꯫" ꯄꯥꯎꯃꯩ ꯑꯗꯣ ꯃꯈ꯭ꯌꯥ ꯆꯤꯛꯏ꯫ "ꯐꯠꯇ꯭ꯔꯕ ꯃꯤꯉꯝꯕ, ꯅꯪ ꯈꯨꯟꯖꯥ ꯃꯤꯌꯥꯝ ꯑꯁꯤꯕ ꯂꯧꯅꯝ ꯇꯧꯔꯨꯔ ꯅꯃꯥ ꯅꯆꯥꯒꯤ ꯅꯣꯡꯃ ꯅꯣꯡꯃꯒꯤ ꯆꯥꯛꯊꯥꯛ ꯇꯝꯒꯅꯤ ꯍꯥꯏꯗꯨꯅ ꯍꯣꯠꯅꯔꯛꯂꯕꯀꯣ꯫ ꯑꯣꯟꯊꯣꯛꯄꯅꯤꯗꯀꯣ꯫ ꯆꯤꯡꯅꯨꯡ ꯈꯨꯜ ꯑꯁꯤꯗ ꯃꯇꯝ ꯀꯨꯏꯅ ꯁꯥꯡꯅ ꯈꯨꯟꯗꯥꯗꯨꯅ ꯂꯩꯔꯛꯂꯕ ꯃꯤꯌꯥꯝꯁꯤꯡ ꯑꯁꯤ ꯃꯔꯥꯏꯕꯛ ꯑꯣꯟꯊꯣꯛꯅ ꯊꯤꯈ꯭ꯔꯦꯗꯀꯣ꯫" ꯄꯥꯎꯃꯩꯅ ꯑꯃꯨꯛ ꯃꯍꯥꯛꯀꯤ ꯋꯥꯈꯜꯗ ꯈꯪꯅꯤꯡ ꯅꯤꯡꯁꯤꯡꯂꯛꯇꯨꯅ ꯑꯁꯨꯝꯅ ꯍꯪꯂꯛꯂꯝꯃꯤ, "ꯏꯄꯥ, ꯏꯃꯥꯁꯨ ꯇꯥꯕꯤꯌꯨ, ꯑꯩ ꯀꯔꯤꯒꯨꯝꯕ ꯑꯃꯇ ꯍꯪꯖꯒꯦ꯫ ꯃꯃꯥꯡꯒꯤ ꯃꯇꯝꯗ ꯄꯥꯎꯃꯩꯒꯤ ꯃꯃꯥ ꯑꯁꯤ, ꯃꯁꯤꯒꯤ ꯀꯔꯤ ꯀꯔꯤ ꯋꯥꯊꯣꯛ ꯂꯥꯟꯊꯣꯛꯀꯗꯤ ꯇꯥꯈꯤꯕ ꯂꯩꯕꯒꯦ? ꯑꯩꯅ ꯁꯨꯝ ꯈꯟꯕꯗ ꯃꯈꯣꯏ ꯌꯨꯝꯗ ꯂꯩꯔꯤꯕ ꯃꯃꯥ ꯑꯁꯤ ꯑꯍꯤꯡꯕ ꯃꯤꯑꯣꯏꯕꯗꯤ ꯑꯣꯏꯔꯝꯒꯗꯕ ꯃꯥꯜꯂꯤ꯫ ꯈꯣꯌꯨꯝ ꯂꯥꯏ ꯐꯠꯇꯕꯅ ꯂꯥꯡꯑꯣꯜ ꯂꯧꯔꯒ ꯂꯩꯕ ꯑꯣꯏꯔꯝꯒꯗꯕ ꯃꯥꯜꯂꯤ꯫" ꯅꯤꯄꯥ ꯑꯗꯨꯅ ꯏꯕꯨꯡꯉꯣ, ꯃꯃꯥ ꯃꯆꯥꯁꯤ ꯃꯃꯥꯡꯒꯤ ꯃꯇꯝꯗ ꯃꯌꯨꯝꯗꯒꯤ ꯁꯨꯡꯍꯦꯟ ꯍꯦꯟꯗꯣꯛꯇꯕꯅꯤ꯫ ꯃꯃꯥꯁꯤ ꯅꯥꯔꯦ ꯍꯥꯏꯕꯒꯤ ꯄꯥꯎ ꯑꯃꯗꯤ ꯇꯥꯈꯤ, ꯀꯟꯅ ꯅꯥꯏ ꯍꯥꯏꯕꯒꯤ ꯄꯥꯎ, ꯑꯍꯜ ꯂꯥꯏꯅꯥꯅꯤ ꯍꯥꯏꯕꯒꯤ꯫ ꯃꯗꯨꯗꯒꯤ ꯅꯨꯃꯤꯠ ꯈꯔꯅꯤ ꯂꯩꯔꯒ ꯃꯃꯥꯁꯤ ꯏꯇꯦꯛ ꯇꯦꯛꯅ ꯃꯁꯥꯁꯤ ꯀꯔꯤꯁꯨ ꯇꯧꯗꯅ ꯊꯣꯡꯒꯥꯜ ꯑꯁꯣꯝꯗ ꯊꯣꯔꯛꯂꯒ ꯈꯨꯟꯖꯥ ꯃꯤꯌꯥꯝꯒ ꯋꯥꯔꯤ ꯋꯥꯇꯥꯏ ꯁꯥꯕꯗꯤ ꯃꯔꯛ ꯑꯃ ꯌꯥꯎꯈꯤꯅꯤ꯫ ꯉꯁꯤꯗꯒꯤ ꯆꯍꯤꯃꯨꯛꯀꯤ ꯃꯃꯥꯡ ꯊꯣꯛꯈ꯭ꯔꯤꯕ ꯊꯧꯗꯣꯛ ꯄꯨꯝꯅꯃꯛꯇꯣ꯫ ꯑꯗꯨꯗ ꯑꯩꯈꯣꯏꯅ ꯊꯣꯏꯅ ꯈꯟꯖꯤꯜꯂꯨꯗꯕꯅꯤ꯫ ꯃꯆꯥꯅꯤꯄꯥ ꯑꯃꯥꯏꯕ ꯑꯍꯩꯕ ꯑꯃ ꯂꯩꯔꯕꯅꯤꯅ ꯃꯃꯥꯅ ꯂꯥꯏꯑꯣꯡ ꯈꯪꯗꯅ ꯅꯥꯔꯕꯁꯨ ꯇꯔꯥꯏꯅ ꯑꯗꯨꯃꯛ ꯂꯥꯏꯀꯠꯅꯕ ꯉꯝꯒꯅꯤ ꯍꯥꯏꯕꯁꯤꯅꯤ ꯈꯨꯟꯖꯥ ꯃꯤꯌꯥꯝꯒꯤ ꯋꯥꯈꯜꯗꯁꯨ ꯆꯦꯟꯈ꯭ꯔꯤꯕꯁꯤ꯫ ꯑꯩꯍꯥꯛꯃꯛꯁꯨ ꯑꯗꯨ ꯆꯦꯟꯈꯤ꯫ ꯄꯥꯎꯃꯩꯅ, "ꯑꯣ, ꯆꯨꯝꯕ ꯇꯥꯏ꯫ ꯑꯩꯅ ꯁꯨꯝ ꯆꯤꯡꯅꯕꯗ ꯏꯄꯥ ꯏꯃꯥꯁꯨ ꯇꯥꯕꯤꯌꯨ꯫ ꯌꯨꯝ ꯑꯗꯨꯗ ꯂꯩꯔꯤꯕ ꯃꯃꯥ ꯑꯗꯣ ꯃꯃꯥꯡꯒꯤ ꯃꯇꯝꯗ ꯀꯟꯅ ꯑꯍꯜ ꯂꯥꯏꯅꯥ ꯅꯥꯗꯨꯅ ꯇꯧꯕꯗꯨꯗ ꯁꯣꯏꯗꯅꯃꯛꯀꯤ ꯁꯤꯔꯝꯂꯒꯅꯤ꯫ ꯃꯍꯥꯛꯃꯛꯅ ꯃꯃꯥꯒꯤ ꯊꯋꯥꯏ ꯃꯤꯔꯦꯜꯗꯨ ꯁꯥꯟꯅꯗꯨꯅ ꯐꯠꯇꯕ ꯂꯥꯏꯃꯨ ꯇꯤꯟꯃꯨ ꯑꯣꯏꯅ ꯍꯧꯖꯤꯛ ꯃꯃꯥ ꯑꯁꯤ ꯂꯥꯡꯑꯣꯜ ꯇꯧꯔꯒ ꯂꯩꯍꯟꯕ ꯁꯣꯏꯗꯅꯃꯛꯀꯤ ꯑꯣꯏꯒꯗꯕ ꯃꯥꯜꯂꯤ꯫ ꯏꯄꯥ, ꯑꯩꯅ ꯀꯔꯤꯒꯨꯝꯕ ꯈꯪꯖꯕ ꯑꯃ ꯂꯩ꯫ ꯃꯤꯉꯝꯕꯒꯤ ꯃꯃꯥ ꯑꯗꯣ ꯃꯍꯥꯛꯄꯨ ꯍꯦꯛ ꯎꯕ ꯃꯤꯀꯨꯞꯇ ꯑꯩꯈꯣꯏ ꯈꯣꯡ ꯑꯁꯤ ꯈꯔ ꯐꯥꯛꯂꯒ ꯀ꯭ꯔꯥꯡ ꯑꯗꯣꯝꯗ ꯀꯣꯛ ꯑꯁꯤ ꯂꯩꯊꯔꯒ ꯌꯦꯡꯕꯤꯕ ꯃꯇꯝꯗ ꯃꯃꯥ ꯑꯗꯣ ꯃꯤꯔ ꯂꯥꯏꯔ ꯍꯥꯏꯕꯗꯨ ꯁꯣꯏꯗꯅꯃꯛꯀꯤ ꯈꯪꯕ ꯉꯝꯂꯒꯅꯤ꯫ ꯑꯩ ꯃꯗꯨꯃꯗꯤ ꯁꯣꯏꯗꯅ ꯌꯦꯡꯖꯒꯦ ꯏꯄꯥ꯫ ꯏꯄꯥꯅ ꯑꯌꯥꯕ ꯄꯤꯕꯤꯌꯨ꯫ ꯅꯤꯄꯥꯗꯨꯁꯨ, ꯑꯣ, ꯑꯗꯨꯒꯨꯝꯂꯕ ꯈꯣꯌꯨꯝ ꯂꯥꯏꯒꯤ ꯋꯥꯌꯦꯜ ꯑꯃꯁꯨ ꯂꯩꯕ ꯑꯣꯏꯔꯦꯀꯣ꯫ ꯌꯦꯡꯒꯗꯕꯅꯤ꯫ ꯄꯨꯝꯅꯃꯛ ꯑꯔꯣꯠ ꯑꯊꯨꯞ ꯄꯨꯝꯕꯗꯣ ꯍꯧꯖꯤꯛꯇꯤ ꯑꯩꯈꯣꯏꯅ ꯊꯤꯖꯤꯟꯕꯒꯤ ꯃꯇꯝ ꯑꯣꯏꯔꯦ꯫ ꯅꯍꯥꯛꯅ ꯍꯦꯛ ꯃꯃꯥ ꯑꯗꯨ ꯎꯕꯒ ꯅꯍꯥꯛꯅ ꯍꯥꯏꯔꯤꯕꯗꯣ ꯃꯗꯨꯝ ꯇꯧꯅ ꯌꯦꯡꯉꯨ꯫ ꯁꯣꯏꯗꯅꯃꯛꯀꯤ ꯑꯁꯦꯡꯕꯗꯨ ꯈꯪꯕ ꯉꯝꯂꯒꯅꯤ꯫ ꯇꯁꯦꯡꯅꯃꯛꯇꯤ ꯃꯈꯣꯏꯅ ꯊꯥꯖꯕꯁꯤꯒꯤ ꯇꯣꯉꯥꯟꯕꯗꯅꯤ꯫ ꯃꯤꯉꯝꯕꯒꯤ ꯃꯃꯥ ꯑꯗꯨꯗꯤ ꯃꯃꯥꯡꯒꯤ ꯃꯇꯝꯗ ꯁꯤꯈ꯭ꯔꯕꯁꯨ ꯃꯃꯥꯒꯤ ꯑꯁꯤꯕ ꯍꯛꯆꯥꯡ ꯑꯗꯨ ꯀꯅꯥꯁꯨ ꯌꯥꯎꯍꯟꯗꯅ ꯃꯍꯥꯛꯅ ꯅꯣꯡꯐꯝ ꯂꯩꯔꯤꯕꯗꯨꯗ ꯐꯣꯡꯈꯤ꯫ ꯑꯗꯨꯒ ꯅꯨꯃꯤꯠ ꯑꯗꯨꯒꯤ ꯑꯍꯤꯡꯃꯛꯇꯗ ꯃꯍꯥꯛꯅ ꯀꯔꯤꯒꯨꯝꯕ ꯄꯥꯝꯕꯩ ꯑꯃ ꯇꯧꯔꯒ ꯆꯥꯡꯌꯦꯡ ꯇꯧꯒꯦ ꯍꯥꯏꯗꯨꯅ ꯃꯃꯥꯒꯤ ꯑꯁꯤꯕ ꯍꯛꯆꯥꯡꯗꯨ ꯃꯣꯡꯐꯝꯗꯒꯤ ꯑꯃꯨꯛ ꯀꯣꯊꯣꯛꯂꯒ ꯆꯥꯡꯌꯦꯡ ꯇꯧꯈꯤꯕꯅꯤ꯫ ꯃꯃꯥꯒꯤ ꯑꯁꯤꯕ ꯍꯛꯆꯥꯡꯗꯨꯗ ꯊꯋꯥꯏ ꯃꯤꯔꯦꯜ ꯍꯥꯞꯆꯤꯜꯂꯒ ꯍꯥꯟꯅꯒꯤ ꯃꯇꯧꯒꯨꯝꯅ ꯍꯤꯡꯍꯟꯗꯨꯅ ꯍꯧꯖꯤꯛ ꯂꯩꯍꯜꯂꯤꯕꯅꯤ꯫ ꯑꯗꯨꯒ ꯄꯥꯎꯃꯩ ꯈꯣꯏꯅ ꯊꯥꯖꯔꯤꯕꯁꯤꯅ ꯃꯤꯉꯝꯕꯒꯤ ꯃꯃꯥ ꯑꯁꯤ ꯃꯃꯥꯡꯒꯤ ꯃꯇꯝꯗ ꯁꯤꯈ꯭ꯔꯒ ꯇꯣꯉꯥꯟꯕ ꯂꯥꯏꯃꯨ ꯇꯤꯟꯃꯨ ꯃꯍꯥꯛꯅ ꯁꯥꯟꯅꯔꯒ ꯃꯃꯥꯒꯤ ꯁꯛꯇꯝ ꯂꯥꯡꯍꯟꯗꯨꯅ ꯂꯩꯍꯟꯕ ꯑꯣꯏ ꯃꯈꯣꯏꯅ ꯈꯜꯂꯤ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯃꯤꯗꯥꯡꯒꯤ ꯃꯇꯝꯗ ꯑꯣꯏꯁꯤꯜꯂꯛꯂꯝꯃꯤ꯫ ꯃꯤꯉꯝꯕ ꯈꯣꯏꯒꯤ ꯌꯨꯝꯊꯪꯅꯕꯗ ꯂꯩꯔꯤꯕ ꯅꯨꯄꯤ ꯑꯗꯨꯗꯤ ꯃꯆꯥꯅꯨꯄꯤ ꯑꯗꯨꯁꯨ ꯁꯤꯒꯨꯝ ꯇꯧ, ꯃꯄꯨꯔꯣꯏꯕꯗꯨꯁꯨ ꯃꯆꯥꯅꯨꯄꯤꯒꯤ ꯈꯣꯡꯒꯨꯜ ꯂꯤꯔꯨꯒꯅꯤ꯫ ꯀꯩꯁꯥꯜ ꯑꯗꯨꯕꯨ ꯂꯃꯟ ꯈꯨꯝꯂꯨꯒꯅꯤ ꯍꯥꯏꯗꯨꯅ ꯆꯠꯈꯤꯕꯗꯣ ꯅꯨꯃꯤꯗꯥꯡꯒꯤ ꯃꯇꯝ ꯌꯧꯁꯤꯜꯂꯛꯄ ꯐꯥꯎꯕ ꯍꯜꯂꯛꯇꯕꯁꯤꯗ ꯃꯍꯥꯛ ꯃꯊꯥ ꯁꯥꯕꯗ ꯂꯣꯏꯔꯤ꯫ ꯈꯨꯟꯖꯥ ꯃꯤꯑꯣꯏ ꯃꯉꯥ ꯇꯔꯨꯛ ꯑꯃꯗꯤ ꯃꯍꯥꯛꯀꯤ ꯃꯅꯥꯛꯇ ꯂꯩꯔꯤ꯫ ꯌꯨꯝ ꯑꯁꯤꯗ ꯍꯧꯖꯤꯛ ꯇꯁꯦꯡꯅ ꯂꯩꯒꯗꯧꯔꯤꯕꯁꯤ ꯃꯍꯥꯛ ꯃꯊꯟꯗꯅꯤ꯫ ꯃꯆꯥꯅꯨꯄꯤꯗꯨ ꯁꯤꯈ꯭ꯔꯦ꯫ ꯃꯄꯨꯔꯣꯏꯕꯗꯨꯁꯨ ꯂꯃꯟ ꯈꯨꯝꯒꯅꯤ ꯍꯥꯏꯗꯨꯅ ꯆꯠꯈꯤꯕꯗꯣ ꯍꯜꯂꯛꯄ ꯍꯜꯂꯛꯇꯕ ꯅꯣꯡꯗꯝ ꯅꯥꯏꯕ ꯅꯠꯇꯦ꯫ ꯃꯃꯥ ꯑꯣꯏꯕ ꯃꯍꯥꯛ ꯑꯗꯨ ꯃꯀꯣꯛ ꯑꯗꯨ ꯄꯥꯏꯔꯒ ꯑꯣ ꯈꯣꯡꯒꯩ ꯀꯞꯄꯤ꯫ ꯈꯨꯟꯖꯥ ꯃꯤꯑꯣꯏ ꯃꯉꯥ ꯇꯔꯨꯛ ꯑꯗꯨꯅ ꯊꯦꯝꯖꯤꯟꯕꯤꯔꯤ꯫ ꯃꯇꯝ ꯑꯁꯤꯃꯛꯇꯗ ꯃꯈꯣꯏ ꯌꯨꯝꯊꯪꯅꯕꯗ ꯂꯩꯔꯤꯕ ꯃꯤꯉꯝꯕꯗꯨ ꯀꯔꯤꯒꯨꯝꯕ ꯃꯍꯥꯛꯀꯤ ꯃꯔꯦꯡꯕꯥꯜ ꯑꯗꯨꯗ ꯎꯇꯨꯞꯀꯨꯝꯕ ꯅꯠꯇ꯭ꯔꯒꯅ ꯀꯔꯤꯅꯣ ꯈꯪꯗꯕ ꯑꯃ ꯃꯔꯦꯡꯕꯥꯜ ꯑꯗꯨꯗ ꯌꯥꯜꯂꯒ ꯏꯃꯨꯡ ꯑꯗꯣꯝꯗ ꯆꯪꯈꯤꯕꯗꯣ ꯃꯈꯣꯏ ꯃꯉꯥ ꯇꯔꯨꯛ ꯂꯩꯔꯤꯕꯗꯨꯒꯤ ꯃꯅꯨꯡꯗ ꯑꯃꯅ ꯎꯔꯝꯃꯤ꯫ ꯉꯥꯏꯈꯣꯅꯦ ꯏꯅꯦ, ꯇꯨ, ꯍꯧꯖꯤꯛꯇ ꯃꯤꯉꯝꯕꯗꯣ ꯆꯤꯡꯆꯦꯞ ꯆꯤꯡꯃꯥꯏ ꯑꯗꯣꯝꯗꯒꯤ ꯃꯈꯣꯏ ꯌꯨꯝ ꯅꯥꯀꯜ ꯑꯗꯣꯝꯗꯒꯤ ꯐꯥꯎꯖꯤꯜꯂꯛꯂꯒ ꯃꯈꯣꯏꯒꯤ ꯃꯃꯥꯡ ꯊꯣꯡ ꯑꯁꯤꯗ ꯀꯔꯤꯒꯨꯝꯕ ꯑꯃ ꯃꯔꯦꯡꯕꯥꯜꯗꯨꯗ ꯌꯥꯜꯂꯒ ꯄꯨꯁꯤꯟꯈꯤꯕꯅꯤ꯫ ꯑꯩ ꯍꯧꯖꯤꯛ ꯎꯍꯧꯏ꯫ ꯃꯤꯉꯝꯕ ꯑꯣꯏꯒꯅꯤ꯫ ꯊꯥꯕꯜꯒꯤ ꯃꯉꯥꯜꯁꯤꯗ ꯑꯩꯅ ꯈꯔ ꯈꯔ ꯎꯍꯧꯕꯅꯤ꯫ ꯃꯌꯦꯛ ꯁꯦꯡꯅꯃꯛ ꯎꯍꯧꯗ꯭ꯔꯕꯁꯨ ꯃꯈꯣꯏꯁꯤꯡ ꯑꯗꯨꯅ ꯊꯥꯖꯗꯦ꯫ ꯅꯪꯒꯤ ꯋꯥꯈꯜꯅ ꯑꯣꯏꯔꯝꯒꯅꯤꯍꯦ꯫ ꯁꯤꯡꯒ ꯄꯨꯁꯟꯕ ꯑꯣꯏꯔꯒꯅꯤ ꯃꯈꯣꯏꯒꯤ ꯁꯤꯡꯒꯩ ꯑꯁꯣꯝꯗꯒꯤ꯫ ꯑꯁꯨꯝꯅ ꯁꯤꯈ꯭ꯔꯕ ꯑꯉꯥꯡ ꯑꯗꯨꯒꯤ ꯃꯃꯥ ꯑꯗꯨꯒꯤ ꯃꯅꯥꯛꯇ ꯂꯩꯔꯤꯕ ꯃꯈꯣꯏ ꯃꯉꯥ ꯇꯔꯨꯛ ꯑꯗꯣ ꯈꯔ ꯆꯤꯡꯅꯕꯗꯤ ꯐꯥꯎꯔꯦ ꯉꯁꯤꯒꯤ ꯅꯨꯃꯤꯠ ꯑꯁꯤꯗ꯫ ꯃꯇꯝꯗꯤ ꯑꯗꯨꯝ ꯍꯧꯖꯤꯟꯈꯤ꯫ ꯑꯍꯤꯡ ꯄꯨꯡꯖꯥꯒꯤ ꯃꯇꯝ ꯌꯧꯁꯤꯜꯂꯛꯂꯁꯤ ꯐꯥꯎꯕ ꯂꯥꯛꯄ ꯀꯧꯕ ꯂꯩꯇ꯭ꯔꯤ꯫ ꯑꯉꯥꯡꯒꯤ ꯃꯄꯥ ꯀꯩꯁꯥꯜ ꯍꯥꯠꯂꯨꯒꯅꯤ ꯍꯥꯏꯗꯨꯅ ꯆꯠꯈꯤꯕꯗꯣ ꯁꯣꯏꯗꯅꯃꯛꯀꯤ ꯁꯤꯔꯝꯂꯒꯅꯤ ꯍꯥꯏꯗꯨꯅ ꯃꯃꯥ ꯑꯗꯨ ꯑꯣ ꯈꯣꯡꯉꯦ ꯀꯞꯄꯤ꯫ ꯅꯨꯃꯤꯗꯥꯡꯒꯤ ꯃꯇꯝꯅꯤꯅ ꯃꯈꯣꯏꯒꯤ ꯈꯨꯟꯖꯥ 5-10 ꯁꯨꯖꯜꯂꯛꯂꯦ ꯍꯧꯖꯤꯛꯇꯤ꯫ ꯃꯍꯥꯛꯀꯤ ꯃꯅꯥꯛꯇ ꯂꯩꯔꯤꯕꯗꯣ ꯎꯄꯥꯏ ꯂꯩꯖꯗꯦ꯫ ꯅꯣꯡꯉꯥꯟꯕ ꯉꯥꯏꯗꯨꯅ ꯃꯤꯉꯝ ꯑꯗꯨ ꯋꯥꯀꯠꯄ ꯇꯥꯔꯝꯃꯤ ꯃꯈꯣꯏ꯫ ꯅꯥꯀꯜ ꯑꯁꯣꯝꯗꯅ ꯀꯝꯗꯧꯔꯤ? ꯅꯨꯃꯤꯗꯥꯡ ꯊꯦꯡꯖꯤꯜꯂꯛꯂꯕ ꯃꯇꯝ ꯌꯧꯁꯤꯜꯂꯛꯂꯁꯤ ꯐꯥꯎꯕ ꯅꯣꯡꯁꯥꯕ ꯆꯤꯡꯂꯥꯏꯒꯤ ꯃꯊꯛꯇ ꯇꯣꯡꯂꯒ ꯑꯃꯥꯏꯕ ꯇꯣꯂꯦꯟ ꯑꯃꯗꯤ ꯃꯅꯤ ꯑꯗꯨ ꯌꯥꯏꯁꯥꯅ ꯆꯠꯂꯤꯕꯗꯨꯒꯤ ꯈꯣꯡꯒꯨꯜ ꯂꯤꯗꯨꯅ ꯂꯥꯛꯑꯝꯃꯤ꯫ ꯌꯥꯏꯁꯥꯗꯨ ꯐꯅ ꯁꯥꯡꯅ ꯆꯠꯈ꯭ꯔꯤ꯫ ꯀꯔꯝꯕ ꯇꯥꯏꯕꯪ ꯃꯤꯑꯣꯏꯕ ꯇꯥꯕ ꯈꯨꯟꯗꯅꯣ ꯃꯍꯥꯛꯅ ꯂꯥꯟꯗꯥꯒꯗꯧꯔꯤꯕ ꯍꯥꯏꯕꯁꯤ ꯑꯃꯥꯏꯕ ꯇꯣꯂꯦꯟꯅ ꯃꯈꯨꯠ ꯊꯤꯟ ꯊꯤꯟꯗꯨꯅ ꯅꯣꯡꯁꯥꯕ ꯆꯤꯡꯂꯥꯏꯗꯨ ꯄꯥꯏꯍꯟ ꯄꯥꯏꯍꯟꯗꯅ ꯑꯗꯨꯃꯛ ꯂꯥꯛꯄꯅꯤ꯫ ꯑꯗꯨꯕꯨ ꯆꯞ ꯆꯥꯕ ꯑꯃꯠꯇ ꯈꯪꯕ ꯉꯝꯗꯦ꯫ ꯑꯃꯥꯏꯕ ꯇꯣꯂꯦꯟꯁꯨ ꯉꯛꯏ꯫ ꯃꯍꯥꯛꯀꯤ ꯃꯆꯤꯜꯗ ꯑꯁꯨꯝꯅ ꯁꯣꯜꯂꯤ, "ꯃꯇꯧ ꯀꯔꯝꯅꯅꯣ ꯃꯁꯤꯒꯤ ꯌꯥꯏꯁꯥ ꯍꯥꯏꯔꯤꯕ ꯈꯣꯌꯨꯝ ꯂꯥꯏ ꯁꯥ ꯑꯣꯏꯕꯁꯤꯅ ꯇꯔꯥꯏꯅ ꯈꯨꯜ ꯑꯃꯕꯨ ꯃꯤꯠꯅ ꯀꯨꯞꯄꯗ ꯈꯨꯟꯇꯥꯛ ꯂꯥꯟꯁꯤꯍꯜꯂꯝꯂꯒ ꯈꯨꯜ ꯑꯃꯗ ꯍꯦꯛ ꯆꯣꯡꯂ ꯆꯣꯡꯂꯒ ꯆꯠꯈ꯭ꯔꯤꯕꯁꯤꯕꯨ ꯀꯃꯥꯏꯅ ꯇꯧꯕꯅꯣ? ꯑꯩꯈꯣꯏꯁꯤ ꯐꯅ ꯌꯥꯡꯅ ꯅꯣꯡꯁꯥꯕ ꯆꯤꯡꯂꯥꯏꯊꯛꯇ ꯇꯣꯡꯂꯒ ꯄꯥꯏꯔꯛꯄꯅꯤ꯫ ꯉꯁꯥꯏꯗꯒꯤ ꯃꯍꯥꯛꯅ ꯈꯨꯜ ꯑꯃꯗꯒꯤ ꯈꯨꯜ ꯑꯃꯗ ꯂꯥꯟꯗꯥ ꯂꯥꯟꯗꯥꯗꯨꯅ ꯆꯣꯡ ꯆꯣꯡꯗꯨꯅ ꯆꯠꯂꯤꯕꯁꯤ ꯈꯨꯜ ꯃꯔꯤ ꯃꯉꯥꯗꯤ ꯁꯨꯔꯛꯂꯤꯁꯤ꯫ ꯃꯍꯥꯛꯅ ꯍꯦꯛ ꯌꯧꯔꯨꯕ ꯈꯨꯜ ꯑꯁꯤꯃꯗꯤ ꯃꯤꯠꯅ ꯀꯨꯞꯄꯗ ꯈꯨꯟꯇꯥꯛ ꯂꯥꯟꯁꯤꯕ ꯇꯥꯔꯤ꯫ ꯃꯤꯑꯣꯏ ꯄꯨꯝꯅꯃꯛ ꯂꯣꯡꯅ ꯂꯣꯡꯅ ꯇꯥꯔꯒ ꯁꯤꯔꯒ ꯂꯩꯍꯧꯕꯅꯤ꯫ ꯑꯉꯛꯄꯅꯤꯀꯣ, ꯃꯁꯤ ꯌꯥꯏꯁꯥ ꯍꯥꯏꯔꯤꯕꯒꯤ ꯈꯣꯌꯨꯝ ꯂꯥꯏ ꯑꯁꯤ ꯃꯇꯤꯛ ꯃꯌꯦꯛ ꯑꯣꯟꯊꯣꯛꯅ ꯀꯟꯕ ꯖꯥꯠꯅꯤꯗꯅ꯫" ꯑꯃꯥꯏꯕ ꯇꯣꯂꯦꯟꯒꯤ ꯋꯥꯈꯜꯗ ꯑꯁꯨꯝꯅ ꯈꯜꯂꯤꯉꯩ ꯁꯔꯛꯇ ꯃꯅꯤꯅ, ꯃꯆꯥ ꯑꯃꯥꯏꯕ, ꯑꯣꯟꯊꯣꯛꯄꯅꯤꯗꯀꯣ꯫ ꯑꯣꯖꯥꯅꯁꯨ ꯍꯧꯖꯤꯛ ꯍꯥꯏꯕꯤꯔꯤ, ꯌꯥꯏ ꯇꯔꯦꯠꯀꯤ ꯃꯅꯨꯡꯗ ꯆꯟꯕ ꯌꯥꯏꯁꯤꯡ ꯑꯁꯤ ꯑꯣꯟꯊꯣꯛꯅ ꯃꯇꯤꯛ ꯃꯌꯥꯏ ꯀꯟꯕ ꯖꯥꯠꯅꯤꯗꯅ꯫ ꯌꯥꯏ ꯈꯨꯔꯦꯝꯕ ꯍꯥꯏꯔꯤꯕ ꯃꯤꯁꯛ ꯑꯗꯨꯅ ꯑꯣꯟꯕ ꯌꯥꯏꯁꯥꯅꯤ ꯍꯥꯏꯗꯨꯅ ꯑꯣꯖꯥꯅ ꯍꯥꯏꯕꯤꯕꯗꯒꯤ ꯑꯩꯁꯨ ꯈꯪꯂꯤ꯫ ꯑꯁ ꯑꯣꯖꯥ, ꯃꯁꯤꯕꯨ ꯑꯣꯖꯥꯃꯛꯅ ꯇꯁꯦꯡꯅ ꯁꯥꯃꯨ ꯃꯌꯣꯛ ꯌꯥꯕ ꯉꯝꯒꯗ꯭ꯔꯥ? ꯑꯩꯗꯤ ꯏꯁꯥꯗ ꯆꯤꯡꯅꯕ ꯑꯃ ꯐꯥꯎꯏꯗꯣ꯫ ꯑꯃꯥꯏꯕ ꯇꯣꯂꯦꯟꯅ, ꯑꯩꯅ ꯁꯣꯏꯗꯅꯃꯛꯀꯤ ꯁꯥꯃꯨ ꯃꯌꯣꯛ ꯌꯥꯕ ꯉꯝꯒꯅꯤ꯫ ꯅꯪꯅ ꯀꯔꯤꯒꯤ ꯆꯤꯡꯅꯔꯤꯕꯅꯣ? ꯌꯦꯡꯕꯗ ꯀꯜꯂꯨ꯫ ꯅꯪꯒꯤ ꯑꯣꯖꯥ ꯑꯃꯥꯏꯕ ꯇꯣꯂꯦꯟ ꯂꯩꯔꯤꯉꯩꯗ ꯌꯥꯏꯁꯥ ꯃꯍꯥꯛꯀꯨꯝꯕ ꯀꯔꯤꯁꯨ ꯂꯩꯇꯕ ꯈꯣꯌꯨꯝ ꯂꯥꯏꯒꯤ ꯁꯥ ꯑꯃꯅ ꯈꯨꯗꯨꯝ ꯆꯟꯕ ꯉꯝꯒꯗꯕ ꯅꯠꯇꯦ꯫ ꯏꯕꯨꯡꯉꯣ, ꯏꯕꯨꯡꯉꯣ ꯃꯅꯤ꯫ ꯃꯐꯝ ꯑꯁ꯭ꯋꯥꯏꯁꯤꯗ ꯉꯁꯤ ꯑꯍꯤꯡ ꯑꯁꯤ ꯌꯥꯔꯦꯛꯂꯁꯤ꯫ ꯑꯍꯤꯡ ꯆꯨꯞꯄꯁꯤꯃ ꯅꯣꯡꯉꯥꯟꯕ ꯐꯥꯎꯕ ꯅꯣꯡꯁꯥꯕ ꯆꯤꯡꯂꯥꯏ ꯑꯁꯤꯗ ꯄꯥꯏꯗꯨꯅ ꯂꯩꯔꯕꯗꯤ ꯃꯁꯥꯁꯤ ꯌꯥꯝꯅ ꯆꯣꯛꯊꯔꯒꯅꯤ꯫ ꯇꯨ, ꯇꯨ, ꯇꯨ꯫ ꯃꯁꯤꯗ ꯆꯥꯎꯔꯕ ꯈꯣꯡꯅꯥꯡ ꯑꯃ ꯂꯩꯔꯤꯕ ꯁꯅꯥ ꯈꯣꯡꯅꯥꯡ ꯑꯁꯤꯒꯤ ꯃꯈꯣꯡꯗ ꯑꯩꯈꯣꯏ ꯑꯅꯤꯁꯦ ꯅꯣꯡꯉꯥꯟꯕ ꯉꯥꯏꯅ ꯌꯥꯔꯦꯛꯂꯁꯤ꯫ ꯅꯣꯡꯁꯥꯕ ꯆꯤꯡꯂꯥꯏ ꯃꯍꯥꯛꯁꯨ ꯍꯥ ꯀꯥ ꯂꯥꯎꯔꯦ꯫ ꯑꯃꯥꯏꯕ ꯇꯣꯂꯦꯟꯅ ꯍꯧꯖꯤꯛꯇꯤ ꯅꯣꯡꯁꯥꯕ ꯆꯤꯡꯂꯥꯏꯗꯨ ꯂꯩꯃꯥꯏꯗ ꯊꯥꯔꯛꯂꯤ꯫ ꯑꯗꯨꯒ ꯈꯣꯡꯅꯥꯡ ꯃꯈꯣꯡ ꯑꯗꯨꯗ ꯆꯤꯡꯂꯥꯏꯗꯨ ꯄꯣꯊꯥꯍꯜꯂꯒ ꯃꯈꯣꯏ ꯑꯅꯤꯁꯨ ꯈꯣꯡꯅꯥꯡ ꯃꯈꯣꯡ ꯑꯗꯨꯗ ꯇꯨꯃꯤꯟꯅ ꯄꯣꯊꯥꯔꯝꯃꯤ꯫ ꯅꯥꯀꯜ ꯑꯁꯣꯝꯗꯅ ꯀꯝꯗꯧꯔꯤ? ꯑꯍꯤꯡꯒꯤ ꯃꯇꯝꯅ ꯑꯣꯏꯁꯤꯜꯂꯛꯂꯕꯗ ꯇꯥꯃꯤꯌꯥꯊꯦꯜ ꯈꯨꯜꯗꯅꯤ꯫ ꯀꯥꯔꯣꯡꯒꯤ ꯃꯌꯨꯝꯗꯅꯤ꯫ ꯀꯥꯔꯣꯡ ꯑꯗꯣ ꯃꯁꯥꯗꯨ ꯄꯨꯡꯄꯣꯞ ꯄꯣꯞꯂꯤ꯫ ꯇꯥꯏꯕꯪ ꯋꯥꯈꯜ ꯇꯥꯔꯕꯁꯨ ꯃꯍꯥꯛ ꯃꯁꯤ ꯂꯦꯡꯕ ꯉꯝꯗꯦ, ꯄꯨꯡꯂꯣꯏ ꯂꯣꯏꯔꯕꯅꯤ꯫ ꯍꯧꯖꯤꯛ ꯐꯥꯎꯕ ꯑꯍꯤꯡ ꯇꯨꯝꯗꯈꯩ ꯑꯌꯣꯟ ꯑꯍꯤ ꯆꯠꯂꯒ ꯂꯩꯔꯤ꯫ ꯁꯦꯝꯂꯥꯗꯨꯅ ꯃꯍꯥꯛꯀꯤ ꯃꯄꯨꯔꯣꯏꯕꯁꯤꯕꯨ ꯁꯦꯟꯅꯗꯨꯅ ꯂꯩꯔꯤꯕꯅꯤ꯫ ꯃꯁꯥ ꯑꯗꯨꯗ ꯏꯁꯤꯡ ꯑꯁꯥꯕꯅ ꯄꯣꯞ ꯄꯣꯞ ꯍꯤꯒꯥꯁꯨ ꯌꯩꯔꯕꯅꯤ꯫ ꯅꯥꯀꯜ ꯃꯁꯤ ꯃꯁꯤ ꯄꯣꯝꯂꯤ, ꯏ ꯑꯁꯤꯕꯨ ꯐꯅ ꯌꯥꯝ ꯆꯪꯉꯤ ꯀꯥꯔꯣꯡ ꯑꯗꯣ꯫ ꯑꯉꯥꯡ ꯃꯆꯥ ꯄꯤꯁꯅꯥ ꯐꯃꯥꯡ ꯑꯗꯨꯗ ꯐꯛ ꯊꯥꯔꯒ ꯃꯃꯥꯕꯨ ꯉꯥꯏꯕ ꯉꯝꯗꯕꯗꯒꯤ ꯇꯨꯝꯊꯈ꯭ꯔꯕꯅꯤ꯫ ꯃꯆꯥꯅꯨꯄꯤ ꯑꯗꯨꯗ ꯑꯃꯨꯛ ꯌꯦꯡ, ꯃꯄꯨꯔꯣꯏꯕꯗꯨꯗ ꯑꯃꯨꯛ ꯌꯦꯡ, ꯃꯃꯤꯠꯇ ꯄꯤꯔꯥꯡꯕꯨ ꯆꯦꯟꯊꯔꯤ ꯁꯤꯝꯂꯥ ꯑꯗꯣ꯫ ꯏꯃꯥꯒꯤ ꯏꯕꯦꯝꯃ, ꯅꯍꯥꯛꯇꯤ ꯅꯨꯡꯉꯥꯏꯅ ꯈꯣꯝꯂꯦꯟ ꯇꯨꯈꯨꯟ ꯇꯥꯜꯂꯔꯦꯀꯣ, ꯏꯃꯥꯕꯨ ꯉꯥꯏꯕ ꯉꯝꯗꯕꯗꯒꯤ꯫ ꯇꯥꯗ, ꯇꯥꯗ ꯀꯥꯔꯣꯡ, ꯅꯪꯕꯨ ꯅꯁꯥꯗꯨꯕꯨ ꯈꯔ ꯐꯠꯇ꯭ꯔꯤꯕꯔꯅꯤ? ꯏꯁꯤꯡ ꯑꯁꯥꯕ ꯇꯧꯗꯨꯅ ꯍꯤꯒꯥꯁꯨ ꯌꯩꯔꯕꯅꯤ꯫ ꯅꯈꯣꯡ ꯅꯈꯨꯠꯀꯥꯁꯤ ꯎꯇꯨꯞꯀꯨꯝꯅ ꯆꯥꯎꯅ ꯄꯣꯝꯂꯤꯕ ꯀꯔꯤ ꯃꯇꯧꯅꯣ? ꯌꯦꯡꯕꯗ ꯅꯍꯥꯛꯀꯤ ꯅꯁꯛ ꯑꯗꯨ ꯈꯪꯕ ꯉꯝꯗ꯭ꯔꯦ꯫ ꯀꯩꯗꯧꯕꯒꯤꯅꯣ ꯅꯍꯥꯛꯅ ꯑꯗꯨꯛ ꯃꯇꯤꯛ ꯃꯌꯥꯏ ꯀꯜꯂꯕ ꯈꯣꯌꯨꯝ ꯂꯥꯏ ꯑꯗꯨꯒ ꯂꯝꯕꯥꯅꯔꯨꯔꯤꯕꯗꯨꯕꯣ? ꯑꯩꯗꯤ ꯋꯥꯈꯜ ꯑꯁꯤ ꯂꯩꯇꯥꯐꯝ ꯈꯪꯗꯦꯗ꯫ ꯅꯪ ꯑꯁꯤꯕꯨ ꯑꯃꯨꯛ ꯍꯟꯅ ꯍꯥꯟꯅꯒꯤ ꯐꯤꯕꯝꯗ ꯍꯟꯖꯤꯜꯂꯛꯈꯤꯒꯗ꯭ꯔꯅꯤ? ꯀꯥꯔꯣꯡꯅ ꯑꯌꯣꯟ ꯑꯍꯦ ꯆꯟꯅ ꯆꯟꯅ ꯃꯍꯥꯛꯀꯤ ꯅꯨꯄꯤ ꯃꯄꯤ ꯇꯥꯔꯤꯕꯗꯣ ꯊꯦꯝꯖꯤꯟꯖꯔꯛꯂꯝꯃꯤ꯫ ꯁꯤꯝꯂꯥ, ꯀꯞꯂꯒꯅꯨ, ꯇꯣꯛꯂꯣ꯫ ꯅꯍꯥꯛꯅ ꯀꯞꯄꯗꯣ ꯑꯩ ꯌꯦꯡꯕ ꯉꯝꯗ꯭ꯔꯦ, ꯁꯤꯝꯂꯥ꯫ ꯀꯔꯤꯒꯤ ꯅꯍꯥꯛꯅ ꯑꯗꯨꯛ ꯄꯨꯛꯅꯤꯡ ꯁꯣꯟꯊꯔꯤꯕꯅꯣ? ꯑꯩ ꯁꯥꯅ ꯐꯥꯊꯖꯕ ꯉꯝꯍꯧꯗ꯭ꯔꯤ꯫ ꯀꯕꯣꯀꯩꯒꯤ ꯂꯥꯡꯑꯣꯜ ꯑꯗꯨ ꯂꯧꯔꯒ, ꯆꯥꯎꯔꯕ ꯃꯈꯣꯡ ꯈꯣꯡꯖꯥꯎ ꯄꯥꯟꯕ, ꯃꯃꯤꯠ ꯅꯥꯝꯃꯇ ꯄꯥꯟꯕ ꯈꯣꯌꯨꯝ ꯂꯥꯏ ꯑꯗꯨꯒꯤ ꯃꯥꯏꯀꯩ ꯇꯝꯅ ꯆꯣꯡꯁꯤꯟꯈꯤꯕꯅꯤ꯫ ꯑꯩ ꯋꯥꯈꯜ ꯇꯥꯍꯧꯕ ꯅꯠꯇꯦ꯫ ꯑꯩ ꯃꯁꯤ ꯄꯨꯝꯅꯃꯛ, ꯃꯁꯤ ꯄꯨꯝꯅꯃꯛ ꯑꯩꯅ ꯏꯁꯥ ꯐꯥꯊꯖꯕ ꯉꯝꯗꯕꯗꯒꯤ ꯊꯣꯛꯈꯤꯕ ꯉꯥꯛꯇꯅꯤ꯫ ꯑꯩ ꯌꯥꯝꯅ ꯋꯥꯔꯦ꯫ ꯃꯈꯥ ꯇꯥꯅ ꯑꯩꯕꯨ ꯋꯥ ꯉꯥꯡꯍꯜꯂꯛꯂꯒꯅꯨ꯫ ꯅꯍꯥꯛ ꯇꯨꯃꯤꯟꯅ ꯂꯩꯔꯣ, ꯁꯤꯝꯂꯥ꯫ ꯁꯤꯝꯂꯥ ꯑꯗꯨ ꯃꯃꯤꯠꯇ ꯃꯄꯤ ꯇꯥꯅ ꯀꯞꯆꯔꯤ꯫ ꯃꯄꯨꯔꯣꯏꯕꯒꯤ ꯐꯤꯕꯝ ꯑꯗꯨ ꯌꯦꯡꯅ ꯌꯦꯡꯅ ꯃꯇꯝꯗꯤ ꯑꯗꯨꯝ ꯍꯧꯖꯤꯟꯈꯤ꯫ ꯑꯍꯤꯡ ꯆꯕꯨꯛꯀꯤ ꯃꯇꯝ ꯑꯗꯨ ꯂꯣꯏꯁꯤꯜꯂꯛꯂꯦ꯫ ꯅꯣꯡ ꯉꯥꯟꯒꯗꯕ ꯄꯨꯡꯖꯥ ꯈꯔꯇ ꯉꯥꯏꯔꯕ ꯄꯨꯡ 2:30 ꯇꯥꯔꯛꯂꯕ ꯃꯇꯝꯅꯤ꯫ ꯅꯥꯀꯜ ꯑꯃꯔꯣꯝꯗꯅ ꯀꯝꯗꯧꯔꯤ? ꯈꯨꯜꯒꯤ ꯈꯨꯟꯖꯤꯟ ꯑꯗꯨꯗ ꯂꯩꯔꯤꯕ ꯂꯩꯔꯨꯡꯂꯥ ꯑꯃꯗꯤ ꯒꯥꯡꯇꯦꯒꯤ ꯃꯌꯨꯝꯗꯅꯤ꯫ ꯃꯃꯥ ꯃꯄꯥ ꯑꯃꯗꯤ ꯃꯆꯥꯅꯨꯄꯤꯗꯨ ꯈ꯭ꯔꯣꯛ ꯈ꯭ꯔꯣꯛ ꯅꯥꯀꯣꯛꯇꯨꯅ ꯇꯨꯝꯂꯤ꯫ ꯑꯗꯨꯕꯨ ꯂꯥꯡꯉꯝ ꯑꯗꯨꯗꯤ ꯇꯨꯝꯕ ꯌꯥꯗꯅ ꯐꯃꯥꯡ ꯑꯗꯨꯗ ꯐꯝꯂꯒ ꯋꯥꯈꯜ ꯃꯣꯟ ꯃꯣꯟ ꯈꯜꯂꯒ ꯂꯩꯔꯤ꯫ ꯃꯍꯥꯛꯀꯤ ꯋꯥꯈꯜ ꯈꯜꯂꯤꯕꯁꯤ ꯑꯇꯩ ꯅꯠꯇꯦ꯫ ꯃꯍꯥꯛꯅ ꯋꯥꯈꯜ ꯇꯥꯔꯛꯄ ꯃꯇꯝ ꯑꯁꯤꯗ ꯃꯍꯥꯛꯀꯤ ꯂꯣꯏꯅꯕꯤ ꯑꯣꯏꯔꯤꯕꯤ ꯃꯂꯤꯌꯥ ꯑꯗꯨꯕꯨ ꯃꯄꯨꯟꯁꯤ ꯆꯨꯞꯄꯒꯤ ꯑꯣꯏꯅ ꯋꯥꯈꯜ ꯇꯥꯗꯅ ꯉꯥꯎꯔꯒ ꯂꯩꯈ꯭ꯔꯒꯅꯤ ꯍꯥꯏꯕꯗꯨ ꯈꯪꯕꯗꯒꯤꯅꯤ ꯃꯍꯥꯛꯅ ꯃꯄꯤ ꯇꯥꯅ ꯐꯃꯥꯡ ꯑꯁꯤꯗ ꯐꯝꯃꯒ ꯂꯩꯔꯤꯕꯁꯤ꯫ ꯃꯆꯤꯜꯗꯁꯨ ꯑꯁꯨꯝꯅ ꯁꯣꯜꯂꯤ, "ꯑꯩꯒꯤ ꯂꯣꯏꯅꯕꯤ ꯑꯣꯏꯔꯤꯕꯤ ꯃꯍꯥꯛꯃꯛꯅ ꯋꯥꯈꯜ ꯇꯥꯗꯈꯩ ꯃꯇꯝ ꯄꯨꯝꯅꯃꯛꯀꯤ ꯂꯩꯈꯤꯕ ꯇꯥꯔꯕꯗꯤ ꯑꯩ ꯃꯍꯥꯛ ꯌꯥꯎꯗꯅ ꯍꯤꯡꯕꯗꯤ ꯉꯝꯂꯣꯏ꯫ ꯑꯩꯅ ꯇꯥꯏꯕꯪ ꯃꯤꯔꯝꯂꯦꯟ ꯑꯁꯤꯗ ꯂꯩꯔꯨꯕꯒꯤ ꯀꯔꯤ ꯀꯥꯟꯅꯔꯨꯒꯅꯤ? ꯊꯋꯥꯏꯅ ꯄꯣꯟꯊꯥ ꯄꯤꯈ꯭ꯔꯒꯅꯤ ꯑꯩꯁꯨ꯫ ꯅꯣꯡ ꯃꯄꯨꯡ ꯐꯥꯅ ꯉꯥꯟꯈꯤꯁꯅꯨ꯫ ꯑꯩ ꯃꯍꯥꯛ ꯑꯔꯣꯏꯕ ꯑꯣꯏꯅ ꯑꯃꯨꯛꯇꯪ ꯎꯅꯖꯔꯝꯈꯤꯒꯦ꯫ ꯑꯩ ꯎꯔꯒ ꯃꯍꯥꯛ ꯋꯥꯈꯜ ꯇꯥꯔꯛꯂꯕꯗꯤ, ꯍꯦ ꯃꯄꯨ ꯅꯣꯡꯗꯝꯕ, ꯅꯍꯥꯛꯅ ꯅꯣꯡꯗꯝꯕꯤꯗꯨꯅ ꯑꯩꯒ ꯃꯂꯤꯌꯥꯒ ꯍꯥꯟꯅꯒꯤ ꯄꯨꯟꯁꯤ ꯃꯔꯦꯜ ꯑꯗꯨꯗ ꯅꯨꯡꯁꯤ ꯆꯥꯟꯅꯅ ꯑꯃꯨꯛꯇ ꯂꯩꯍꯟꯕꯤꯌꯨꯕ꯫ ꯑꯩ ꯃꯍꯥꯛꯀꯤ ꯈꯟꯕꯗ ꯏꯁꯥꯁꯤ ꯂꯩꯇꯥꯐꯝ ꯈꯪꯗ꯭ꯔꯦ꯫ ꯀꯔꯤꯒꯤꯗꯃꯛꯅꯣ ꯑꯩꯒꯤ ꯑꯉꯥꯎ ꯑꯐꯩ ꯑꯃꯒꯨꯝ ꯂꯩꯔꯝꯕ ꯄꯨꯟꯁꯤ ꯑꯗꯨ ꯍꯥꯟꯅꯒꯤ ꯃꯑꯣꯡꯗ ꯋꯥꯈꯜ ꯇꯥꯍꯜꯂꯛꯇꯨꯅ ꯂꯩꯍꯟꯕꯤꯔꯤꯕ? ꯑꯩꯒꯤ ꯂꯣꯏꯅꯕꯤ ꯑꯣꯏꯔꯤꯕ ꯃꯍꯥꯛꯅ ꯋꯥꯈꯜ ꯇꯥꯗꯅ ꯂꯩꯈ꯭ꯔꯒ ꯑꯩꯅ ꯀꯔꯝꯅ ꯋꯥꯈꯜ ꯇꯥꯅ ꯂꯩꯒꯗꯕꯅꯣ? ꯑꯩ ꯍꯤꯡꯅꯤꯡꯗ꯭ꯔꯦ, ꯑꯩꯕꯨ ꯂꯧꯁꯤꯟꯕꯤꯌꯨ꯫" ꯑꯁꯨꯝꯅ ꯍꯥꯏꯔꯒ ꯂꯥꯡꯉꯝ ꯑꯗꯨ ꯑꯍꯤꯡꯒꯤ ꯃꯇꯝ ꯑꯁꯤꯗ ꯑꯣ ꯈꯣꯏ ꯀꯞꯂꯤ꯫ ꯏꯁꯥꯁꯤ, ꯑꯁꯥꯁꯤ ꯑꯣꯂꯥꯡ ꯑꯣꯟꯁꯥꯡꯅꯔꯤ, ꯋꯥꯈꯜ ꯑꯁꯤꯅ ꯐꯨꯝꯕꯪꯅꯗꯨꯅ ꯏꯁꯥꯁꯤ ꯄꯪ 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 ꯁꯥꯔꯤ꯫ ꯑꯩ ꯍꯧꯖꯤꯛ ꯃꯂꯤꯌꯥꯒꯤ ꯃꯌꯨꯝꯗ ꯆꯠꯀꯅꯤ, ꯑꯗꯨꯒ ꯃꯍꯥꯛ ꯀꯔꯝꯕ ꯐꯤꯕꯝꯗ ꯂꯩꯔꯝꯒꯗꯒꯦ ꯍꯥꯏꯕꯗꯨ ꯑꯩ ꯌꯦꯡꯂꯨꯈꯤꯒꯦ꯫ ꯇꯞꯅ ꯂꯥꯡꯉꯝ ꯑꯗꯣ ꯃꯈꯣꯏꯒꯤ ꯊꯣꯡꯒꯥꯜ ꯑꯗꯣꯝꯗ ꯊꯣꯔꯛꯂꯝꯃꯤ꯫ ꯍꯨꯏꯁꯨ ꯑꯗꯨꯃꯛ ꯀꯟꯅ ꯀꯟꯅ ꯈꯣꯡꯏ, ꯑꯃꯨꯛ ꯑꯃꯨꯛꯁꯨ ꯀꯞꯄ ꯇꯧꯔꯤ꯫ ꯃꯈꯣꯏꯒꯤ ꯈꯨꯜꯒꯤ ꯈꯨꯟꯖꯤꯜ ꯑꯗꯣꯝꯗ ꯉꯥꯏꯍꯥꯛ ꯂꯦꯞꯄꯝꯃꯤ꯫ ꯅꯨꯡꯁꯤꯠ ꯑꯏꯪꯕꯗꯣ ꯃꯁꯥꯗ ꯐꯨꯖꯤꯜꯍꯜꯂꯝꯃꯤ꯫ ꯑꯗꯨꯒ ꯊꯪꯅꯕ ꯃꯤꯀꯨꯞꯇ ꯃꯂꯤꯌꯥꯒꯤ ꯃꯌꯨꯝ ꯇꯝꯅ ꯃꯍꯥꯛ ꯑꯗꯨ ꯂꯥꯛꯑꯝꯃꯤ꯫ ꯊꯣꯡꯒꯥꯜ ꯋꯥꯡꯃ ꯂꯥꯟꯁꯤꯟꯈꯩ ꯏꯃꯨꯡ ꯑꯗꯣꯝꯗ ꯈ꯭ꯔꯣꯛ ꯈ꯭ꯔꯣꯛ ꯅꯥꯈꯣꯛꯂꯒ ꯇꯨꯝꯕꯒꯤ ꯃꯈꯣꯜ ꯈꯔꯗꯤ ꯇꯥꯔꯝꯃꯤ꯫ ꯂꯥꯡꯉꯝꯅ, "ꯃꯂꯤꯌꯥ ꯑꯗꯨꯕꯨ ꯀꯣꯝꯂꯦꯟ ꯇꯨꯀꯨꯟ ꯇꯥꯜꯂꯒ ꯂꯩꯔꯤꯕ ꯖꯥꯠꯂꯥ? ꯑꯗꯨꯒ ꯀꯅꯥ ꯀꯅꯥꯅꯣ ꯃꯤꯑꯣꯏ ꯐꯅꯌꯥꯝꯗꯤ ꯌꯥꯝꯃꯤ꯫ ꯃꯈꯣꯏꯒꯤ ꯏꯃꯨꯡ ꯑꯁꯣꯝꯗꯒꯤ ꯅꯥꯈꯣꯛꯄꯒꯤ ꯃꯈꯣꯜ ꯇꯥꯔꯛꯂꯤꯕꯁꯤ ꯑꯃ ꯑꯅꯤ ꯈꯛꯇꯒ ꯅꯠꯇꯦ꯫" ꯃꯂꯤꯌꯥꯕꯨ ꯁꯦꯟꯅꯅꯕꯒꯤꯗꯃꯛꯇ ꯈꯨꯟꯒꯤ ꯈꯨꯂꯥꯛꯄꯅ ꯃꯂꯤꯌꯥꯅ ꯍꯤꯡꯂꯤꯕ ꯃꯈꯩ ꯃꯈꯣꯏ ꯃꯉꯥ ꯇꯔꯨꯛ ꯑꯃ ꯅꯨꯡꯇꯤ ꯆꯥꯒꯤ ꯄꯥꯂꯤ ꯅꯥꯏꯅ ꯄꯨꯍꯜꯂꯤꯕꯗꯣ, ꯃꯈꯣꯏꯁꯤꯡꯒꯤ ꯅꯥꯈꯣꯛꯄꯒꯤ ꯃꯈꯣꯜꯁꯨ, ꯊꯥꯏꯃꯩꯒꯤ ꯅꯥꯈꯣꯛꯄꯒꯤ ꯃꯈꯣꯜꯁꯨ ꯄꯨꯂꯞꯅ ꯇꯥꯕꯗꯒꯤ ꯌꯥꯝ ꯌꯥꯝꯅ ꯂꯥꯡꯉꯝꯒꯤ ꯃꯅꯥꯀꯣꯡꯗ ꯇꯥꯔꯛꯂꯤꯕꯗꯣ꯫ ꯊꯪꯅꯕ ꯃꯤꯀꯨꯞꯇ ꯂꯥꯡꯉꯝ ꯑꯗꯣ ꯃꯍꯥꯛ ꯄꯨꯛꯅꯤꯡ ꯐꯥꯊꯖꯕ ꯉꯝꯗꯅ ꯗꯥꯔꯤ ꯃꯄꯥꯜ ꯑꯗꯨꯗ ꯂꯦꯞꯄꯒ "ꯃꯂꯤꯌꯥ, ꯃꯂꯤꯌꯥ" ꯍꯥꯏꯗꯨꯅ ꯅꯣꯡꯍꯤꯛꯅꯕ ꯈꯣꯟꯖꯦꯜꯅ ꯀꯧꯔꯛꯂꯝꯃꯤ꯫ "ꯃꯂꯤꯌꯥ, ꯃꯂꯤꯌꯥ, ꯅꯪꯕꯨ ꯇꯥꯕ꯭ꯔꯥ? ꯅꯪꯕꯨ ꯑꯃꯨꯛꯇ ꯊꯣꯛꯂꯛꯂꯣ꯫ ꯅꯪ ꯌꯥꯎꯗ꯭ꯔꯕꯗ ꯑꯩ ꯂꯩꯕ ꯉꯝꯗ꯭ꯔꯤ꯫ ꯃꯂꯤꯌꯥ, ꯃꯂꯤꯌꯥ!" ꯑꯁꯨꯝꯅ ꯂꯥꯛ ꯂꯥꯛꯇꯅ ꯀꯧꯔꯛꯄꯗꯒꯤ ꯃꯈꯣꯏ ꯃꯔꯤ ꯃꯉꯥ ꯃꯂꯤꯌꯥꯕꯨ ꯁꯪꯅꯕꯒꯤꯗꯃꯛꯇ ꯂꯩꯔꯤꯕꯗꯨ ꯇꯥꯔꯦ꯫ ꯃꯈꯣꯏ ꯃꯁꯦꯜ ꯍꯧꯅꯔꯒ ꯃꯄꯥꯟꯂꯣꯝꯗꯒꯤ ꯀꯧꯔꯛꯂꯤꯕꯁꯤꯕꯨ ꯀꯅꯥꯅꯣ ꯍꯥꯏꯗꯨꯅ ꯍꯥꯏꯅꯔꯝꯃꯤ꯫ ꯅꯨꯄꯤ ꯑꯃꯅ, "ꯏꯆꯦ, ꯀꯅꯥꯅꯣ ꯀꯧꯔꯛꯂꯤꯕꯁꯤꯕꯣ? ꯃꯍꯥꯛꯀꯤ ꯃꯈꯣꯜꯁꯤꯒ ꯍꯥꯏꯔꯨꯔꯕꯗꯤ ꯑꯩꯗꯤ ꯄꯥꯏꯇꯤꯕꯨ ꯃꯥꯜꯂꯤ꯫" ꯅꯨꯄꯤ ꯑꯃꯅ ꯑꯃꯨꯛ ꯍꯥꯏꯔꯛꯏ, "ꯍꯦꯛ, ꯀꯥꯏꯗꯒꯤ ꯄꯥꯏꯇꯤꯒꯤ ꯃꯈꯣꯜꯅꯣ? ꯄꯥꯏꯇꯤꯅꯕꯨ ꯑꯍꯤꯡ ꯑꯁꯤꯗ ꯀꯔꯝꯅ ꯂꯥꯛꯀꯗꯕꯅꯣ? ꯃꯍꯥꯛꯅꯕꯨ ꯃꯂꯤꯌꯥ ꯀꯔꯝꯅ ꯀꯧꯔꯛꯀꯗꯕꯅꯣ? ꯃꯍꯥꯛꯀꯤꯗꯤ ꯃꯆꯥꯔꯣꯜ ꯂꯩꯈ꯭ꯔꯕꯗꯨꯗꯤ꯫ ꯍꯧꯖꯤꯛ ꯀꯧꯔꯛꯂꯤꯕꯁꯤ ꯂꯥꯡꯉꯝ ꯃꯥꯟꯗ꯭ꯔꯣ ꯈꯣꯟꯖꯦꯜ ꯑꯁꯤꯕꯣ?" ꯅꯨꯄꯤ ꯑꯃꯅ ꯑꯃꯨꯛ ꯍꯥꯏꯔꯛꯂꯝꯃꯤ, "ꯅꯈꯣꯏꯅ ꯍꯥꯏꯔꯤꯕꯗꯨ ꯂꯣꯏꯅꯃꯛ ꯂꯥꯜꯂꯤ꯫ ꯑꯍꯤꯡꯒꯤ ꯃꯇꯝꯁꯤꯗꯕꯨ ꯀꯔꯝꯅ ꯂꯥꯡꯉꯝ ꯑꯗꯨ ꯂꯥꯛꯀꯗꯕꯅꯣ? ꯉꯁꯥꯏ ꯈꯛꯇ ꯉꯥꯏꯔꯤ ꯃꯍꯥꯛ ꯋꯥꯈꯜ ꯇꯥꯔꯛꯈꯤꯕ, ꯃꯁꯥ ꯆꯣꯛꯊꯗꯨꯅ ꯇꯨꯝꯂꯝꯒꯅꯤꯌꯦ꯫ ꯍꯧꯖꯤꯛ ꯂꯥꯛꯂꯤꯕꯁꯤ ꯈꯣꯌꯨꯝ ꯂꯥꯏꯅꯤ꯫ ꯅꯪꯁꯨ ꯈꯪꯂꯤꯕ ꯅꯠꯇ꯭ꯔꯥ? ꯉꯔꯥꯡ ꯅꯍꯥꯟꯇ ꯂꯩꯔꯨꯡꯂꯥꯒꯤ ꯊꯣꯡꯗ ꯗꯣꯡ ꯗꯣꯡ ꯍꯥꯏꯗꯨꯅ ꯃꯈꯣꯡ ꯅꯥꯝꯃꯇꯪ ꯄꯥꯟꯕ ꯑꯃꯅ ꯀꯥꯎꯊꯣꯛꯂꯝꯂꯒ ꯃꯆꯥ ꯅꯤꯄꯥ ꯆꯦꯜꯂꯒ ꯄꯨꯈꯤꯕꯗꯣ, ꯃꯗꯨꯁꯨ ꯄꯥꯏꯇꯤꯒꯤ ꯃꯈꯣꯜ ꯃꯥꯜꯂꯤ ꯍꯥꯏꯅꯈꯤꯕꯅꯤ꯫ ꯑꯩꯈꯣꯏ ꯊꯣꯡ ꯍꯥꯡꯕ ꯌꯥꯗꯦꯀꯣ꯫ ꯃꯄꯥꯟꯂꯣꯝꯗꯒꯤ ꯀꯧꯔꯛꯂꯤꯕ ꯄꯥꯏꯇꯤꯁꯨ ꯃꯥꯟꯕ ꯂꯥꯡꯉꯝꯁꯨ ꯃꯥꯟꯕ ꯈꯣꯟꯖꯦꯜ ꯑꯁꯤ, ꯃꯁꯤ ꯁꯣꯏꯗꯅ ꯃꯈꯣꯡ ꯅꯥꯝꯃꯇꯪ ꯄꯥꯟꯕ ꯈꯣꯌꯨꯝ ꯂꯥꯏ ꯑꯗꯨꯅ ꯑꯩꯈꯣꯏꯗ ꯂꯧꯉꯝ ꯂꯥꯡꯊꯥꯛꯄ ꯑꯣꯏꯔꯝꯒꯅꯤ꯫ ꯍꯦꯛ ꯍꯥꯡꯗꯣꯛꯂꯨꯕꯗ ꯑꯩꯈꯣꯏ ꯁꯤꯔꯦ, ꯄꯨꯡꯂꯣꯏ ꯂꯣꯏꯔꯦ꯫" ꯑꯁꯨꯝ ꯇꯧꯅ ꯅꯨꯄꯤ ꯃꯈꯣꯏ ꯃꯔꯤ ꯃꯉꯥ ꯑꯗꯣ ꯃꯄꯥꯟꯂꯣꯝꯗꯒꯤ ꯂꯥꯡꯉꯝꯅ ꯍꯟꯖꯤꯟ ꯍꯟꯖꯤꯟ ꯃꯂꯤꯌꯥꯕꯨ ꯀꯧꯔꯛꯂꯤꯕꯗꯨ ꯇꯥꯔꯕꯁꯨ ꯋꯥ ꯉꯥꯡꯅꯗꯦ꯫ ꯊꯥꯏꯃꯩ ꯑꯗꯨꯗꯤ ꯇꯨꯝꯕꯤ ꯐꯥꯕꯤꯅꯤꯅ ꯈ꯭ꯔꯣꯛ ꯈ꯭ꯔꯣꯛ ꯅꯥꯈꯣꯛꯈꯩ ꯇꯨꯝꯃꯤ꯫ ꯍꯟꯗꯛ ꯃꯔꯛ ꯑꯁꯤ ꯃꯍꯥꯛ ꯇꯨꯝꯕ ꯆꯥꯕ ꯐꯕꯗꯒꯤ ꯍꯥꯟꯅꯒꯨꯝꯅ ꯃꯁꯥ ꯑꯗꯨ ꯈꯔ ꯅꯣꯏꯈꯠꯂꯛꯂꯝꯃꯤ, ꯈꯔ ꯍꯟꯖꯤꯜꯂꯛꯂꯕꯅꯤ꯫ ꯃꯂꯤꯌꯥ ꯑꯗꯨꯁꯨ ꯃꯉꯥꯏꯔꯦ꯫ ꯉꯁꯥꯏ ꯃꯈꯩ ꯃꯍꯥꯛ ꯃꯆꯤꯜꯗ ꯆꯣꯔꯟ ꯐꯥꯔꯟ ꯂꯣꯟꯗꯨꯅ ꯂꯩꯔꯝꯕꯗꯣ ꯉꯥꯏꯍꯥꯛꯇꯪꯒꯤ ꯃꯃꯥꯡꯗꯒꯤ ꯃꯍꯥꯛ ꯈ꯭ꯔꯣꯛ ꯈ꯭ꯔꯣꯛ ꯅꯥꯈꯣꯛꯈꯩ ꯇꯨꯝꯈ꯭ꯔꯕꯅꯤ꯫ ꯑꯁꯨꯝ ꯇꯧꯅ ꯅꯣꯡꯉꯥꯟꯕ ꯐꯥꯎꯕ ꯂꯥꯡꯉꯝꯕꯗꯣ "ꯃꯂꯤꯌꯥ, ꯃꯂꯤꯌꯥ, ꯊꯣꯡ ꯍꯥꯡꯗꯣꯛꯂꯣ, ꯑꯩ ꯂꯥꯛꯂꯦ, ꯅꯍꯥꯛꯀꯤ ꯅꯄꯨꯔꯣꯏꯕꯅꯤ" ꯍꯥꯏꯗꯨꯅ ꯍꯟꯖꯤꯟ ꯍꯟꯖꯤꯟ ꯀꯧꯔꯕꯁꯨ ꯊꯣꯡ ꯍꯥꯡꯗꯣꯛꯄ ꯀꯧꯕ ꯂꯩꯔꯝꯗꯦ꯫ ꯅꯣꯡꯉꯥꯜꯂ ꯐꯥꯎꯕ ꯃꯍꯥꯛ ꯑꯗꯨ ꯖꯨꯔꯤ ꯃꯈꯥ ꯑꯗꯨꯗ ꯐꯝꯊꯔꯒ ꯃꯀꯣꯛ ꯑꯗꯨ ꯉꯥꯊꯔꯒ ꯑꯗꯨꯃꯛ ꯇꯨꯝꯊꯈ꯭ꯔꯦ, ꯃꯂꯤꯌꯥ ꯀꯧꯔꯝꯕꯗꯒꯤ꯫